ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯃꯣꯅꯤꯀꯥ ꯋꯥꯍꯦꯡꯕꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯃꯃꯥꯡꯉꯩ ꯃꯇꯝ ꯑꯃꯗ ꯆꯥꯎꯊꯣꯏ ꯀꯧꯕ ꯌꯥꯝꯅ ꯁꯨꯅꯤꯡꯗꯕ ꯑꯍꯥꯎꯕꯗ ꯆꯥꯕ ꯄꯥꯝꯕ ꯅꯨꯄꯥ ꯑꯃ ꯂꯩꯔꯝꯃꯤ ꯆꯥꯎꯊꯣꯏꯁꯤ ꯃꯥꯒꯤ ꯅꯨꯄꯤ ꯂꯦꯝꯕꯤꯅ ꯁꯨꯗꯨꯅ ꯊꯥꯛꯂꯝꯃꯤ ꯆꯥꯎꯊꯣꯏꯅ ꯋꯥꯔꯤꯗ ꯁꯩꯇ ꯀꯔꯤꯕꯨ ꯇꯧꯗꯣꯏꯅꯣ ꯈꯪꯗ꯭ꯔꯦ ꯁꯨꯝ ꯄꯣꯊꯥꯃꯜꯂꯁꯨ ꯋꯥꯁꯤꯜꯂꯛꯑꯦ ꯀꯥꯟꯅꯗꯦ ꯑꯩ ꯂꯝꯄꯥꯛ ꯃꯁꯤꯗ ꯐꯝꯗꯨꯅ ꯑꯉꯥꯡꯁꯤꯡ ꯁꯥꯟꯅꯕꯗꯣ ꯑꯃꯨꯛꯇ ꯌꯦꯡꯉꯨꯈꯤꯒꯦꯗ ꯂꯦꯝꯕꯤꯅ ꯀꯗꯥꯏꯗ ꯑꯃꯨꯛ ꯆꯠꯇꯧꯔꯒꯦ ꯆꯠꯄꯒ ꯆꯥꯕꯒ ꯐꯝꯕꯒꯗ ꯑꯗꯨꯝ ꯇꯧꯗꯨꯅ ꯂꯩꯔꯅꯨ ꯌꯨꯝꯁꯤꯗꯅꯦ ꯌꯦꯅꯈꯥ ꯂꯨꯈꯥ ꯁꯨꯃꯥꯡ ꯊꯦꯂꯣꯡ ꯆꯥꯔꯤꯕꯁꯤꯡꯁꯦ ꯈꯔꯁꯨ ꯂꯣꯏꯁꯤꯜꯂꯨ ꯃꯤ ꯆꯪꯉꯛꯄꯗꯅꯦ ꯏꯀꯥꯏꯔꯦ ꯅꯪꯅ ꯀꯣꯛ ꯂꯣꯏꯁꯤꯟꯕ ꯀꯩꯗꯧꯒꯦ ꯑꯗꯨꯕꯨ ꯑꯩꯉꯣꯟꯗ ꯑꯃꯨꯛ ꯍꯥꯏꯗ꯭ꯔꯁꯨ ꯅꯨꯄꯤ ꯊꯕꯛ ꯅꯨꯄꯥ ꯊꯕꯛ ꯍꯥꯏꯕ ꯑꯃꯁꯨ ꯂꯩꯕꯅꯤꯀꯣ ꯅꯥꯄꯤ ꯐꯣꯏꯕ ꯋꯥꯏ ꯁꯤꯠꯄꯗꯨꯗꯤ ꯃꯗꯨ ꯐꯥꯎꯗꯤ ꯅꯪꯅ ꯇꯧꯕ ꯌꯥꯏ ꯀꯩꯅꯣ ꯑꯗꯨꯁꯨ ꯑꯩꯅ ꯁꯨꯝ ꯇꯧ ꯍꯥꯏꯔꯣ ꯍꯣ ꯅꯪꯗꯤ ꯅꯨꯄꯥ ꯊꯕꯛꯁꯨ ꯇꯧ ꯌꯥꯗꯦ ꯅꯨꯄꯤ ꯊꯕꯛꯁꯨ ꯇꯧꯗꯦ ꯑꯃꯠꯇ ꯇꯧꯗꯦꯅꯤ ꯏꯕꯨꯡꯉꯣ ꯑꯩꯅ ꯅꯨꯃꯤꯠ ꯈꯨꯗꯤꯡꯒꯤ ꯍꯥꯏꯔꯤꯕ ꯋꯥꯁꯦ ꯅꯪꯅ ꯀꯔꯤ ꯇꯧꯕ ꯌꯥꯎꯒꯦꯕ ꯀꯔꯤꯕꯨ ꯇꯧꯕꯤꯈ꯭ꯔꯒꯦꯕ ꯇꯧꯗ꯭ꯔꯦ ꯈꯪꯗꯦ ꯍꯥꯏꯔꯝꯗꯨꯗꯅ ꯌꯥꯔꯦ ꯑꯗꯣ ꯅꯨꯃꯤꯗꯥꯡꯕꯨ ꯑꯩꯈꯣꯏꯒꯤ ꯏꯟꯁꯥꯡ ꯀꯩ ꯊꯣꯡꯒꯦ ꯈꯜꯂꯤꯒꯦ ꯑꯣ ꯀꯔꯤꯕꯨ ꯊꯣꯡꯉꯨꯅꯤ ꯍꯥꯏꯒꯦ ꯉꯥꯔꯤ ꯊꯥꯛꯇꯕ ꯁꯧꯒ꯭ꯔꯤ ꯀꯥꯡꯁꯣꯏꯁꯤ ꯅꯠꯇꯅ ꯇꯧꯔꯅꯤ ꯑꯃꯨꯛ ꯅꯪꯒꯤ ꯍꯧꯅꯕꯤꯗꯣ ꯆꯠꯂꯣ ꯀꯩꯊꯦꯜꯗꯒꯤꯔ ꯀꯩꯅꯣ ꯉꯥ ꯑꯃ ꯁꯣꯠꯂꯒ ꯊꯣꯡꯉꯝꯃꯣ ꯅꯨꯃꯤꯠ ꯈꯨꯗꯤꯡꯒꯤ ꯁꯧꯒ꯭ꯔꯤꯗ ꯆꯥꯕꯗꯅꯦ ꯏꯁꯥꯁꯤ ꯋꯥꯔꯦ ꯍꯣꯏꯗꯤ ꯉꯝꯖꯗ꯭ꯔꯦ ꯆꯥꯅꯤꯡꯂꯒꯅꯅꯦ ꯃꯈꯣꯏ ꯃꯄꯥꯟ ꯍꯦꯛ ꯁꯣꯠꯄꯤꯔꯨꯔꯣ ꯅꯍꯥꯟꯗꯁꯨ ꯅꯠꯇ꯭ꯔꯣ ꯏꯅꯦ ꯊꯔꯣꯗꯒꯤ ꯌꯦꯟ ꯁꯣꯠꯇꯨꯅ ꯆꯥꯔꯤꯕꯗꯣ ꯃꯗꯨꯒꯤ ꯁꯦꯜ ꯐꯥꯎ ꯄꯤꯗ꯭ꯔꯤ ꯑꯗꯨꯒ ꯅꯪꯒꯤ ꯍꯥꯎꯅꯕ ꯍꯣꯠꯅꯕꯗꯅꯦ ꯏꯃꯨꯡꯁꯦ ꯈꯨꯔꯨ ꯌꯧꯔꯕꯅꯤ ꯀꯨꯏꯔꯔꯣꯏ ꯈꯔ ꯂꯩꯔꯕꯗꯤ ꯁꯨꯝ ꯄꯨꯊꯕꯗꯅꯦ ꯉꯛꯁꯝꯁꯦ ꯁꯤ ꯌꯧꯗꯧꯔꯕꯅꯤ ꯁꯤ ꯌꯧꯗꯧꯔꯕ ꯉꯔꯥꯡꯗꯒꯤ ꯅꯠꯇ꯭ꯔꯣ ꯑꯩꯅ ꯃꯤꯒꯤ ꯁꯦꯜꯗꯣ ꯄꯤꯊꯣꯛꯈ꯭ꯔꯣꯅ ꯍꯥꯏꯔꯤꯕꯗꯨꯕꯣ ꯍꯧꯖꯤꯛꯐꯥꯎ ꯄꯤꯗ꯭ꯔꯤꯁꯤꯅ ꯀꯔꯤꯒꯤ ꯅꯨꯡꯉꯥꯏꯗꯀꯣ ꯅꯨꯄꯥ ꯅꯪꯅ ꯅꯨꯡꯉꯥꯏꯕꯁꯦ ꯅꯪꯕꯨ ꯑꯩꯉꯣꯟꯗ ꯌꯦꯟꯒꯤ ꯁꯦꯜ ꯄꯤꯔꯝꯕ꯭ꯔꯣ ꯑꯩꯗꯤ ꯀꯗꯥꯏꯗꯒꯤ ꯁꯦꯜ ꯂꯧꯔꯒ ꯄꯤꯔꯨꯗꯧꯔꯤꯒꯦ ꯆꯦꯡ ꯐꯥꯎꯕ ꯆꯥꯅꯤꯡꯉꯥꯏ ꯂꯩꯇ꯭ꯔꯀꯥꯟꯁꯤꯗ ꯀꯌꯥꯝ ꯌꯥꯝꯕ ꯁꯦꯜ ꯑꯗꯨ ꯈꯛꯇꯪ ꯐꯥꯎꯕꯕꯨ ꯀꯔꯤꯅꯣ ꯀꯣꯛ ꯄꯤꯊꯣꯛꯈ꯭ꯔꯒ ꯂꯣꯏꯔꯦ ꯁꯤꯗꯩꯁꯤꯗ ꯆꯒꯠ ꯀꯔꯤꯒꯤꯅꯣ ꯍꯥꯏꯕꯅꯤ ꯅꯍꯥꯟ ꯃꯈꯩ ꯅꯪꯅ ꯇꯥꯜꯂꯤꯕ ꯁꯦꯜꯁꯤꯡꯗꯣ ꯀꯥꯏ ꯊꯝꯒꯦ ꯀꯗꯥꯏꯗ ꯊꯝꯒꯦꯕ ꯅꯪꯕꯨ ꯍꯣ ꯅꯪꯅꯁꯨ ꯌꯨꯝꯁꯤꯗꯅꯦ ꯁꯦꯜꯗꯣꯈꯔ ꯄꯨꯁꯤꯟꯕꯤꯔꯛꯑꯗꯤ ꯑꯩꯅ ꯇꯥꯟꯕ ꯁꯦꯜꯁꯤꯡꯗꯣ ꯇꯨꯡꯁꯤꯟꯒꯗꯕ ꯑꯗꯨꯗꯤ ꯅꯠꯇꯦ ꯅꯪꯗꯤ ꯐꯝꯖꯥ ꯆꯥꯗꯨꯅ ꯑꯗꯨꯝ ꯂꯩꯔꯕꯅꯤꯅ ꯑꯩꯅ ꯇꯥꯜꯂꯛꯄ ꯁꯦꯜꯁꯤꯡꯗꯨꯅ ꯏꯃꯨꯡꯒꯤ ꯉꯥꯔꯤ ꯊꯨꯝ ꯃꯣꯔꯣꯛ ꯆꯦꯡ ꯋꯥꯠꯂꯤꯕꯅꯤ ꯍꯥꯏꯕꯁꯦ ꯍꯣ ꯈꯪꯕꯤꯗ꯭ꯔꯕ꯭ꯔꯣ ꯇꯥꯅꯤꯡꯗꯦꯗ ꯅꯨꯄꯤ ꯇꯥꯅꯤꯡꯈꯤꯗ꯭ꯔꯦ ꯀꯔꯤꯒꯤ ꯇꯥꯅꯤꯡꯗꯕ ꯈꯨꯔꯥ ꯑꯃꯨꯆꯧꯒꯤ ꯂꯧꯗꯨꯗ ꯃꯗꯨꯅ ꯎꯁꯦꯅ ꯍꯥꯏꯕꯗꯨꯁꯨ ꯅꯪꯅ ꯁꯤꯗ ꯍꯦꯛ ꯇꯠꯄ ꯃꯈꯩ ꯌꯥꯗꯦꯗꯅ ꯌꯥꯕ ꯀꯧꯕ ꯂꯩꯇꯦ ꯑꯗꯨ ꯎꯔꯕꯗꯤ ꯂꯧꯁꯥꯟ ꯄꯤꯈ꯭ꯔꯒꯅꯦ ꯂꯦꯝꯍꯧꯕꯗꯨꯅ ꯃꯇꯝ ꯈꯔꯗꯁꯨ ꯏꯪꯅ ꯆꯠꯅꯅꯤ ꯍꯥꯏꯕꯅꯤꯗ ꯅꯪꯅ ꯎꯅꯤꯡꯂꯒ ꯎ ꯀꯩꯅꯣ ꯈꯨꯔꯥ ꯑꯃꯨꯆꯧꯒꯤ ꯂꯧꯗꯣ ꯅꯪꯗꯤ ꯌꯥꯝ ꯎꯅꯤꯡꯉꯝꯅꯤ ꯑꯩꯗꯤ ꯃꯗꯨꯒꯤ ꯅꯨꯄꯥꯗꯣ ꯌꯥꯝ ꯍꯩꯅꯗꯦ ꯃꯤꯠꯌꯦꯡ ꯅꯥꯌꯦꯡꯗꯣ ꯑꯩꯒ ꯀꯔꯤꯅꯣ ꯈꯪꯗꯦ ꯏꯆꯥꯟ ꯆꯥꯟꯅꯗꯕꯒꯤ ꯃꯑꯣꯡ ꯑꯃ ꯇꯧꯋꯦꯕ ꯃꯃꯤꯠꯇꯨꯅ ꯅꯉꯣꯟꯗ ꯑꯗꯨꯝ ꯌꯦꯡꯉꯤꯗꯨꯕꯨ ꯅꯠꯇꯦ ꯀꯔꯤꯒꯤꯅꯣ ꯑꯩꯒ ꯋꯥꯔꯤ ꯁꯥꯔꯤꯗꯅ ꯃꯗꯨꯁꯨ ꯅꯉꯣꯟꯗ ꯑꯗꯨꯝ ꯌꯦꯡꯕ ꯍꯣ ꯑꯗꯨꯗꯤꯅꯦ ꯃꯤ ꯃꯃꯤꯠ ꯁꯦꯞꯆꯕꯒꯤꯅꯤ ꯀꯩꯅꯣ ꯁꯣꯅꯣꯁꯨꯕ ꯋꯥꯗꯣ ꯌꯥꯝ ꯉꯥꯡꯁꯤꯟꯕꯤꯔꯛꯀꯅꯨꯀꯣ ꯑꯩ ꯁꯨꯝ ꯁꯥꯎꯅꯤꯡꯉꯛꯀꯅꯤꯀꯣ ꯁꯦꯞꯄꯁꯤ ꯃꯥꯒꯤ ꯃꯃꯤꯠ ꯈꯨꯁꯦꯞꯇꯣ ꯆꯨꯝꯗꯦꯅꯦ ꯃꯤꯒꯤ ꯅꯨꯄꯤ ꯂꯩꯕ ꯃꯥꯏꯀꯩꯔꯣꯝꯗ ꯑꯣꯜꯂꯒ ꯁꯦꯞꯄꯦꯕ ꯅꯨꯄꯥ ꯍꯥꯏꯁꯨ ꯍꯥꯏꯕꯅꯤ ꯍꯟꯗꯛꯇꯤ ꯌꯥꯝꯅ ꯊꯦꯡꯂꯦ ꯃꯊꯪ ꯆꯍꯤꯗꯗꯤ ꯂꯧ ꯑꯃ ꯑꯅꯤꯗꯗꯤ ꯎꯁꯤꯕ ꯑꯇꯩ ꯆꯥꯕ ꯆꯥꯗꯕ ꯆꯥꯛꯁꯤꯗ ꯄꯨꯛ ꯊꯟꯅꯕ ꯆꯥꯁꯤ ꯀꯩꯗꯧꯕꯒꯦ ꯅꯨꯄꯤ ꯑꯩꯈꯣꯏꯕꯨ ꯅꯣꯡꯃꯗ ꯆꯔꯥ ꯍꯦꯟꯕ꯭ꯔꯅꯦ ꯀꯩꯅꯣ ꯅꯪꯅ ꯉꯥꯡꯂꯤ ꯋꯥ ꯃꯌꯥꯝꯗꯨꯕꯣ ꯍꯣ ꯆꯔꯥ ꯍꯦꯟꯗ꯭ꯔꯕꯁꯨꯅꯦ ꯏꯄꯥꯡꯒꯜ ꯇꯦꯛꯄ ꯃꯈꯩ ꯁꯨꯔꯨꯕꯒꯤ ꯁꯦꯜꯗꯨꯗꯤ ꯁꯤꯀꯤ ꯑꯃ ꯐꯥꯎꯕ ꯇꯨꯡꯁꯤꯟꯕ ꯉꯝꯗꯤꯌꯦ ꯅꯣꯡꯃꯒꯤ ꯆꯥꯛ ꯏꯟꯁꯥꯡ ꯋꯥꯠꯇꯅꯕ ꯍꯣꯠꯅꯕꯗ ꯃꯈꯣꯏ ꯃꯄꯥꯒꯤ ꯀꯣꯛꯁꯤꯁꯨ ꯆꯥꯎꯔꯤꯕ ꯋꯥꯈꯜꯅ ꯈꯟꯗ꯭ꯔꯤꯕ ꯑꯩꯅ ꯆꯥꯎꯔꯤꯕ ꯀꯣꯛꯁꯤ ꯇꯔꯥꯏ ꯆꯥꯎꯕ ꯅꯠꯇꯦꯅꯦ ꯅꯣꯡꯃꯗꯤ ꯑꯩꯁꯨ ꯁꯣꯏꯗꯅ ꯁꯦꯜ ꯄꯥꯏꯔꯛꯈꯤꯅꯤ ꯍꯥꯏꯕꯒꯤ ꯑꯁꯥꯗ ꯍꯤꯡꯂꯤꯕꯅꯤꯅꯦ ꯀꯣꯛ ꯌꯥꯝꯅ ꯆꯥꯎꯔꯤꯕꯁꯦ ꯁꯦꯜ ꯄꯥꯏꯔꯛꯈꯤꯅꯤ ꯍꯥꯏꯕꯒꯤ ꯈꯨꯗꯝꯅꯤꯅꯦ ꯁꯣꯏꯗ꯭ꯔꯦꯍꯦ ꯅꯕꯦꯝꯃꯩ ꯌꯨꯝꯁꯦ ꯊꯥꯗꯣꯛꯇꯨꯅ ꯍꯦꯛ ꯆꯠꯈꯤꯕ ꯅꯨꯃꯤꯠꯇ ꯅꯪ ꯈꯪꯉꯛꯀꯅꯤꯀꯣ ꯑꯁꯨꯛ ꯌꯥꯝꯅ ꯇꯟꯕ ꯅꯪꯕꯨ ꯑꯩꯒꯤ ꯂꯥꯏꯕꯛꯁꯤꯗ ꯀꯔꯝ ꯍꯥꯏꯅ ꯊꯦꯡꯅꯔꯨꯏꯅꯣ ꯍꯥꯏꯕꯅꯤꯗ ꯏꯕꯦꯝꯃ ꯅꯪꯅꯤꯅꯦ ꯑꯩꯉꯣꯟꯗ ꯂꯩꯕꯗꯒꯤ ꯅꯔꯥꯏꯕꯛ ꯐꯔꯤꯗꯤ ꯅꯣꯡꯃꯇ ꯑꯩꯅ ꯅꯪꯕꯨ ꯈꯨꯄꯥꯛꯅ ꯁꯦꯠ ꯐꯥꯎꯕ ꯊꯥꯕ ꯅꯨꯃꯤꯠ ꯌꯥꯎꯈ꯭ꯔꯕꯣ ꯅꯨꯄꯥ ꯑꯃ ꯑꯣꯏꯔꯗꯤꯅꯦ ꯅꯨꯄꯥ ꯊꯣꯛꯅ ꯅꯣꯡ ꯐꯥꯗꯣꯛꯁꯨ ꯗꯝ ꯐꯨꯕ
ꯃꯁꯥꯒꯤ ꯊꯧꯗꯥꯡ ꯃꯁꯛ ꯈꯪꯕ ꯏꯇꯨ ꯏꯆꯥꯒꯤ ꯁꯤ ꯇꯧꯅꯤ ꯁꯤ ꯄꯤꯅꯤ ꯈꯪꯕ ꯑꯗꯨꯒꯨꯝꯕ ꯅꯨꯄꯥꯗꯣ ꯑꯗꯨ ꯑꯣꯏꯅ ꯄꯥꯝꯖꯩꯌꯦ ꯑꯩꯈꯣꯏꯗꯤ ꯑꯗꯨꯒꯨꯝꯕ ꯅꯨꯄꯥꯗꯣ ꯄꯥꯝꯅꯤ ꯅꯪ ꯃꯅꯤꯡ ꯂꯩꯀꯥꯏꯒꯤ ꯇꯣꯝꯆꯥ ꯃꯇꯨ ꯃꯆꯥꯗ ꯁꯥ ꯁꯟ ꯐꯨꯕꯗꯧꯅ ꯇꯥꯟꯅꯕ ꯅꯨꯄꯥꯗꯣ ꯑꯗꯨꯒꯨꯝꯕꯗꯣ ꯑꯣꯏꯅ ꯄꯥꯝꯃꯝꯅꯤꯕ ꯅꯪꯗꯤ ꯑꯗꯨꯅꯅꯦ ꯌꯨ ꯉꯥꯎꯕ ꯃꯇꯨꯗ ꯑꯣꯠꯄ ꯀꯧꯏ ꯈꯪꯉꯕ ꯑꯩꯅ ꯍꯥꯏꯔꯤꯁꯤꯒꯤ ꯌꯥꯝ ꯊꯤꯅ ꯈꯦꯠꯅꯈ꯭ꯔꯦ ꯅꯪꯒꯤꯗꯨꯒꯤ ꯋꯥ ꯑꯃꯒ ꯀꯣꯛꯇꯨꯅꯤ ꯑꯩꯅ ꯅꯀꯣꯛꯇꯅ ꯆꯥꯎꯔꯤꯕꯅ ꯍꯥꯏꯔꯤꯗꯣ ꯑꯗꯨꯝ ꯍꯥꯏꯔꯤꯗꯣ ꯑꯗꯨꯒꯤ ꯀꯣꯛꯇꯥꯗꯨꯗꯕꯨ ꯍꯥꯏꯗ꯭ꯔꯗꯤ ꯀꯅꯥꯅ ꯍꯥꯏꯔꯨꯗꯧꯔꯤꯒꯦ ꯅꯪꯁꯨ ꯅꯆꯤꯟꯅꯤ ꯀꯜꯂꯦ 이ꯕꯦꯝꯃ ꯅꯆꯤꯟꯁꯨ ꯀꯜꯂꯕꯗꯤ ꯆꯥꯕꯁꯨ ꯑꯃꯨꯛ ꯇꯣꯏꯕ ꯅꯆꯤꯟꯗꯣ ꯈꯔ ꯀꯜꯂꯅꯨ ꯀꯩꯗꯧꯕꯒꯦ ꯑꯩ ꯅꯪ ꯊꯥꯛꯄ ꯉꯝꯖꯗ꯭ꯔꯤ ꯆꯤꯟꯊꯤꯕ ꯅꯪꯅ ꯑꯩ ꯊꯥꯛꯄ꯭ꯔꯣ ꯍꯥ ꯑꯩꯅ ꯅꯪ ꯊꯥꯛꯄ ꯅꯠꯇ꯭ꯔꯕ ꯏꯁ ꯑꯩꯕꯨ ꯊꯥꯛꯄ ꯉꯝꯗ꯭ꯔꯦ ꯀꯥꯏꯅꯒ ꯍꯥ ꯅꯣꯛꯇꯨꯝ ꯅꯣꯛꯆꯅꯤꯡꯉꯤ ꯅꯪ ꯃꯌꯨꯝꯁꯤꯗ ꯅꯨꯄꯥ ꯑꯃ ꯂꯩ ꯍꯥꯏꯗꯨꯅ ꯀꯩꯕꯨ ꯀꯥꯟꯅꯔꯤꯒꯦ ꯇꯥꯟꯖꯥꯗꯨꯗ ꯃꯈꯣꯏ ꯈꯨꯜꯒꯤ ꯁꯦꯟꯗꯣꯏ ꯆꯥꯕꯤ ꯇꯣꯝꯕꯤꯁꯨ ꯁꯦꯜ ꯊꯧꯕ ꯂꯥꯛꯂꯝꯃꯤ ꯂꯦꯝꯕꯤꯅ ꯇꯨ ꯂꯥꯛꯑꯦ ꯏꯆꯦ ꯇꯣꯝꯕꯤꯁꯤꯁꯨ ꯅꯪꯅ ꯃꯤꯉꯣꯟꯗꯒꯤ ꯁꯦꯜꯗꯣ ꯍꯨꯔꯥꯜꯂꯒ ꯄꯨꯔꯝꯃꯤ ꯑꯗꯨꯒ ꯂꯣꯏꯁꯤꯜꯂꯤ ꯊꯧꯕꯅ ꯑꯩꯉꯣꯟꯗ ꯑꯗꯨꯝ ꯊꯧꯕ ꯑꯁꯤꯃꯨꯛ ꯂꯥꯛꯑꯕ ꯈꯪꯗꯦ ꯅꯨꯄꯤ ꯑꯩꯗꯤ ꯆꯪꯉꯦꯍꯦ ꯍꯪꯉꯁꯨ ꯂꯩꯇꯦꯅ ꯈꯔ ꯍꯥꯏꯌꯨꯀꯣ ꯅꯪꯅ ꯐꯅꯕ ꯈꯔ ꯉꯥꯡꯅꯈ꯭ꯔꯣ ꯃꯁꯤꯒꯤ ꯆꯥꯎꯊꯣꯏ ꯍꯥꯏꯕ ꯃꯤꯒꯤ ꯁꯦꯜ ꯄꯨꯔꯒ ꯁꯤꯡꯅꯤ ꯈꯪꯗꯕꯁꯦ ꯑꯩ ꯑꯣꯏꯔꯒ ꯏꯃꯨꯡꯗ ꯆꯦꯟꯁꯤꯟꯒꯦꯒ ꯇꯧꯔꯤ ꯃꯥꯅ ꯈꯜꯂꯤꯁꯦ ꯂꯣꯠꯀꯦ ꯁꯤꯅꯤꯅꯦ ꯅꯨꯄꯥ ꯅꯪꯒꯤꯗꯨꯒꯨꯝꯕꯗꯨ ꯇꯧꯔꯛꯀꯅꯣ ꯅꯪꯅ ꯂꯧꯕꯅꯤ ꯅꯪꯅ ꯉꯥꯡꯅꯖꯔꯣ ꯂꯥꯎ ꯂꯣꯠꯈꯤꯅꯨꯀꯣ ꯑꯩꯗꯤꯅꯦ ꯏꯆꯦ ꯇꯣꯝꯕꯤꯁꯦ ꯍꯦꯛꯇ ꯊꯥꯖꯤꯜꯂꯛꯀꯗꯕꯅꯤꯀꯣ ꯑꯩꯗꯤ ꯍꯦꯛꯇ ꯊꯥꯖꯤꯜꯂꯛꯀꯅꯤ ꯍꯦ ꯂꯦꯝꯕꯤ ꯅꯪꯒꯤ ꯅꯨꯄꯥꯗꯤ ꯏꯆꯦ ꯃꯥꯗꯣ ꯉꯁꯥꯏꯗꯒꯤ ꯌꯨꯝꯗꯒ ꯑꯝꯇ ꯂꯩꯇꯦꯗ ꯀꯗꯥꯏ ꯆꯠꯈ꯭ꯔꯕꯅꯣ ꯈꯪꯗꯦ ꯀꯌꯥꯗ ꯃꯆꯤꯟꯁꯦ ꯊꯤꯔꯤꯕꯅꯤ ꯌꯦꯡꯉꯨꯅꯤ ꯃꯁꯦ ꯍꯧꯖꯤꯛꯇ ꯑꯩꯅ ꯆꯦꯟꯁꯤꯟꯈꯤꯕꯗꯣ ꯏꯃꯤꯠꯁꯤꯅ ꯎꯍꯧꯔꯤꯕ ꯀꯩ ꯍꯥꯏꯒꯗꯕ ꯂꯩꯒꯦ ꯏꯆꯦ ꯍꯣꯏ ꯏꯕꯦꯝꯃ ꯅꯪꯒꯤ ꯅꯨꯄꯥꯅ ꯍꯧꯖꯤꯛꯇ ꯏꯃꯨꯡꯁꯤꯗ ꯑꯩ ꯂꯥꯛꯄ ꯎꯕꯗ ꯆꯦꯟꯁꯤꯟꯈꯤꯕꯗꯣ ꯑꯩꯁꯨ ꯂꯣꯏꯅ ꯎꯕꯖꯥꯠꯅꯤ ꯌꯥꯝ ꯊꯨꯅ ꯀꯧꯊꯣꯔꯛꯑꯣ ꯅꯠꯇ꯭ꯔꯕꯗꯤꯅꯦ ꯃꯥ ꯉꯁꯤ ꯀꯌꯥꯅ ꯇꯩꯕꯤ ꯆꯥꯅꯔꯣꯏꯀꯣ ꯍꯩꯃ ꯎꯍꯧꯕ꯭ꯔꯣ ꯏꯆꯦ ꯑꯩꯁꯨ ꯎꯍꯧꯔꯝꯗꯣꯏ ꯃꯥꯜꯂꯦꯅ ꯍꯥꯏꯖꯤꯟꯕꯅꯤꯗ ꯑꯗꯣ ꯏꯆꯦ 마도 마콩 함닝에는 짱키브니 이세 락버기 롯번다때다 ngasa이 makai hamningdaba khongdo ai ubadagi hamning laiba ha ngasidine aina magi makhong hamu loiji phawba ngaiba taridana lembi imungda mapuruibabu kokthok sanglaklammi kadai ta sakremo kanga makhagi uful mirang maraksida lotana muk tawri nupa thoglo ha chakrabo kai hairamageba nupi nangsu kanga lukase kara kara singdokpudi yabani amona kai hundokpong khongwasi mangairi 이문기 아무것도 어때고 세가요 뽑는 먹고 강다 로이나 레이와니 오야래 아무 강도 레이라노 라오 토로마 반다 마두기 마싱가 미누비도 짝크라고 아이나 마우르가 롤리시디 어때기 나테다 마기 마싱고 간두다 이 미기는 비 푸르라디 다사타니 더보니다 낭나 마 푸브라 나트라가 마는 나나시 베이타라니 투레 란비브라 마디냐 소이자보니 칸 이데마 낭 자치보 Kani tawrisibo nupi kaino nang tawrisibo nupa nang na khong hamat sangkibado ise na uhore na ngairamini nang tholakpa chawthoi ai sel loba laklibani ngasidi ne ai sel pujabadi halwai kayamdi kuira nang na lawkhriba matamdo pini haidana namthak tamuk tawba numita tharaga sukpini pidaba itema atai haibana haibani aikhoi halwaidudi haiganuda atabana taraga kashu phana khanaroi Karino masini pas ni ngali sibo Tombina hey sauthoi wathi ore ngang du na ne adum leirado sel do sasat piro puthora o mako se thuri mirang mayam sika lembia nakhoi ya mang sang du su sangna da kuire bra kanino nangi nu pa gi mako ka se mirang ang ta ngai re he kshi da bana kanga da sanga lo luri bo oiram ga ni ba se lembina hoi che handakti amang sang ka se kaya sisinadreda sada thaktabani hemandana amang sangi kaya mathau tadraba chawthoina itema silgamta leiteda saksa ningai singphomta leitre ado itema lai ngai sida silaga yauradi khar pibiramo kona nanau pulap singjaragi kari haiba sil thawba lakle begonda sil piramo kaina haye chawthoi nangna khazai tuda khupasni thajlaura ha itema nupi khaktana izat lei mami na teda nupai khoisu izat ne aduna itei mane gon hek tharaba isu itei madagi aigi izat mama lawgadamni he lembia nawasi ngawra malene khara phazilunya aduga ne
ꯑꯩꯒꯤ ꯉꯁꯤ ꯅꯣꯡꯃ ꯅꯤꯅꯤꯁꯤꯗꯅꯦ ꯑꯩꯒꯤ ꯁꯦꯜꯗꯣ ꯄꯤꯔꯛꯇ꯭ꯔꯕ ꯑꯩꯅ ꯅꯈꯣꯏꯗꯅꯦ ꯀꯩꯗꯧꯔꯛꯀꯦ ꯌꯦꯡꯉꯣ ꯅꯣꯡꯃꯁꯨ ꯆꯥꯎꯊꯣꯏꯗꯨ ꯀꯅꯥꯗꯒꯤꯅꯣ ꯉꯥ ꯑꯆꯧꯕ ꯑꯃ ꯄꯨꯗꯨꯅ ꯑꯃꯨꯛ ꯂꯥꯛꯂꯝꯃꯤ ꯅꯨꯄꯤ ꯁꯦ ꯉꯥꯁꯦ ꯈꯔ ꯁꯦꯝꯗꯣꯛ ꯑꯗꯨꯒ ꯍꯥꯎꯅ ꯊꯣꯡꯉꯨꯀꯣ ꯑꯩ ꯐꯃꯨꯡꯗ ꯉꯥꯛꯇ ꯍꯤꯞꯄꯒ ꯆꯥꯛ ꯉꯥꯏꯔꯨꯈꯤꯒꯦ ꯑꯦ ꯁꯤꯅꯃꯨꯛ ꯀꯗꯥꯏꯗꯒꯤ ꯉꯥ ꯅꯨꯄꯥ ꯉꯥꯁꯤꯕꯨ ꯀꯅꯥꯗꯒꯤ ꯑꯃꯨꯛ ꯁꯣꯜꯂꯛꯂꯤꯕꯅꯣ ꯍꯥ ꯑꯁꯨꯛ ꯌꯥꯝꯅ ꯑꯍꯥꯎꯕ ꯆꯥꯕ ꯄꯥꯝꯕ ꯅꯨꯄꯥꯁꯤꯕꯨ ꯀꯔꯤ ꯅꯨꯄꯥꯅꯣ ꯍꯥꯏꯕꯅꯤ ꯑꯩꯕꯨ ꯑꯍꯥꯎꯕ ꯆꯥꯕ ꯄꯥꯝꯃꯤꯅꯦ ꯍꯥꯏꯔꯤ ꯍꯣꯔꯦꯟ ꯆꯥꯕꯗꯤ ꯅꯪꯅ ꯍꯦꯟꯅꯤꯅꯦ ꯍꯥ ꯃꯀꯣꯛꯀ ꯃꯃꯩꯒꯅꯤ ꯅꯪꯅ ꯑꯩꯉꯣꯟꯗ ꯍꯥꯄꯛꯇꯣꯏꯁꯦ ꯃꯌꯥꯏꯒꯩꯅ ꯅꯪꯒꯤ ꯂꯣꯏꯅ ꯑꯣꯏꯈꯤꯅꯤ ꯍꯣ ꯑꯩꯅ ꯃꯀꯣꯛ ꯍꯥꯞꯄꯤꯗꯨꯗꯤꯅꯦ ꯅꯪꯒꯤ ꯅꯀꯣꯛ ꯈꯛ ꯆꯥꯎꯔꯒ ꯅꯀꯣꯛꯇꯤ ꯑꯝꯇ ꯌꯥꯎꯗꯕꯗꯨꯗ ꯈꯔ ꯌꯥꯎꯖꯅꯕ ꯍꯥꯏꯗꯅ ꯍꯥꯞꯄꯤꯕ ꯈꯪꯉꯕ ꯑꯗꯨꯒ ꯑꯩꯅ ꯈꯔ ꯁꯤꯡꯕꯅꯤꯅ ꯃꯌꯥꯏꯗꯣ ꯆꯥꯕꯤꯕꯩ ꯋꯥꯅꯤ ꯑꯗꯨ ꯑꯣꯏꯔꯁꯨ ꯅꯪꯒꯤ ꯃꯀꯣꯛ ꯈꯨꯄꯤꯖꯗꯨꯗꯤ ꯍꯦꯃꯜꯂꯦꯕ ꯐꯕꯧ ꯉꯥ ꯐꯥꯎꯕ ꯀꯗꯥꯏꯗꯒꯤ ꯅꯪꯅ ꯃꯌꯥꯡ ꯂꯦꯟꯖꯩ ꯑꯗꯨꯒ ꯃꯀꯣꯛꯀ ꯃꯕꯨꯛꯀꯅ ꯑꯩꯉꯣꯟꯗ ꯄꯤꯖꯩꯅꯦ ꯏꯁ ꯊꯕꯛꯅ ꯃꯅꯥꯝꯇꯁꯨ ꯁꯨꯗꯅ ꯃꯥꯅ ꯑꯍꯥꯎꯕꯒꯁꯨ ꯆꯥꯅꯤꯡꯉꯤ ꯃꯥꯜꯂꯤꯅꯦ ꯅꯨꯄꯥ ꯅꯪꯅ ꯄꯨꯔꯛꯂꯤꯕ ꯉꯥꯁꯦ ꯅꯪ ꯑꯗꯨꯝ ꯁꯦꯝꯃꯝꯃꯣ ꯑꯩ ꯂꯧꯕꯨꯛꯇ ꯉꯔꯥꯡ ꯊꯥ ꯃꯅꯥ ꯃꯁꯤꯡꯁꯤꯡꯁꯦ ꯏꯁꯤꯡ ꯑꯃꯨꯛꯇ ꯆꯥꯏꯔꯝꯈꯤꯒꯦꯕ ꯑꯗꯨ ꯂꯣꯏꯔꯒ ꯁꯦꯝꯃꯣ ꯑꯩ ꯁꯪꯗꯦ ꯉꯥꯛꯇ ꯍꯤꯞꯄꯨꯈꯤꯒꯦ ꯆꯥꯛ ꯂꯣꯏꯔ ꯀꯧꯔꯛꯑꯣ ꯀꯔꯤꯅꯣ ꯅꯨꯡꯊꯤꯜꯁꯨ ꯅꯠꯇꯦ ꯅꯨꯃꯤꯗꯥꯡ ꯋꯥꯏꯔꯝꯁꯤꯗ ꯍꯤꯞꯄꯨꯈꯤꯒꯦ ꯍꯥꯏꯁꯤꯕꯣ ꯀꯔꯝꯕ ꯃꯈꯜꯒꯤ ꯅꯨꯄꯥꯅꯣ ꯁꯤꯕꯣ ꯃꯃꯤꯠ ꯃꯃꯥꯡꯁꯤꯗ ꯑꯩꯅ ꯇꯧꯔꯤꯕ ꯊꯕꯛꯁꯤꯗꯁꯨꯅꯦ ꯈꯤꯇꯪ ꯃꯇꯦꯡ ꯄꯥꯡꯒꯦ ꯈꯟꯗꯦꯕꯁꯦ ꯅꯪꯅ ꯑꯗꯨ ꯀꯟꯅ ꯍꯣꯠꯅꯖꯔꯤꯗꯨꯗ ꯑꯩꯅ ꯀꯃꯥꯏꯅ ꯑꯃꯨꯛ ꯆꯪꯁꯤꯜꯂꯒ ꯃꯇꯦꯡ ꯄꯥꯡꯗꯣꯏꯅꯣ ꯅꯨꯄꯤ ꯀꯔꯤ ꯅꯨꯄꯥꯅꯣ ꯃꯁꯤ ꯅꯨꯄꯥꯁꯤꯕꯣ ꯑꯁꯨꯛ ꯌꯥꯝꯅ ꯁꯨꯅꯤꯡꯗꯕ ꯀꯇꯟ ꯁꯨꯕ ꯅꯨꯄꯥꯁꯤꯕꯣ ꯅꯨꯄꯥ ꯑꯩ ꯅꯪꯒꯤ ꯉꯥꯒꯥꯁꯦ ꯑꯃꯇ ꯊꯣꯡꯉꯣꯏꯀꯣ ꯅꯪ ꯆꯥꯅꯤꯡꯉꯒꯅ ꯊꯣꯡꯉ ꯆꯥꯖꯧ ꯑꯁꯨꯛ ꯁꯥꯎꯅꯤꯡꯕꯁꯤꯕꯨ ꯀꯩꯅꯣ ꯍꯥꯏꯕꯅꯤꯗ ꯑꯩꯕꯨꯅꯦ ꯑꯩ ꯏꯗꯤ ꯏꯄꯥꯝꯗ ꯆꯠꯈ꯭ꯔꯁꯤꯔ ꯈꯪꯗꯦꯗ ꯑꯩꯗꯤ ꯆꯠꯈ꯭ꯔꯁꯤꯔ ꯈꯪꯗꯦꯕ ꯑꯩ ꯆꯠꯀꯦ ꯍꯥꯏꯔꯕꯁꯨ ꯉꯁꯤ ꯅꯨꯃꯤꯗꯥꯡꯁꯤꯃꯗꯤ ꯉꯥꯁꯤ ꯊꯣꯡꯉꯝꯃꯣ ꯑꯗꯨꯒ ꯆꯠꯈ꯭ꯔꯣ ꯐꯅꯕꯨ ꯐꯔꯅꯤ ꯅꯪ ꯆꯠꯈ꯭ꯔꯗꯤ ꯉꯥ ꯊꯣꯡꯕꯁꯦ ꯃꯇꯣꯡꯅ ꯄꯦꯟꯅ ꯑꯝꯇ ꯆꯥꯍꯧꯒꯦ ꯊꯣꯡꯉꯝꯒꯦ ꯃꯀꯣꯛꯀ ꯃꯃꯩꯒꯅꯦ ꯃꯁꯥꯏꯒꯨꯒ ꯊꯣꯡꯉꯒ ꯊꯅꯝꯒꯦ ꯑꯗꯨꯒꯅꯦ ꯑꯇꯩꯁꯤꯡꯗꯨꯅ ꯏꯄꯥꯝꯗ ꯄꯨꯔꯒ ꯆꯥꯔꯨꯒꯦ ꯅꯨꯄꯤ ꯑꯗꯨꯗꯤ ꯍꯥꯏꯅꯨꯗ ꯅꯪꯁꯨ ꯆꯠꯀꯦ ꯍꯥꯏꯔꯕꯁꯨ ꯅꯁꯥ ꯈꯛꯇ ꯆꯠꯂꯣ ꯑꯗꯨꯒꯅꯦ ꯑꯩꯗꯤ ꯅꯪ ꯀꯧꯕ ꯂꯥꯛꯄꯒꯗꯤ ꯉꯝꯃꯣꯏꯀꯣ ꯆꯠꯀꯗꯣꯏꯁꯦ ꯅꯪꯒꯤ ꯅꯅꯥꯛꯇ ꯑꯃꯨꯛ ꯍꯜꯂꯛꯀꯗꯕ ꯅꯠꯇꯦ ꯁꯦꯜ ꯄꯥꯏꯕ ꯏꯅꯥꯛ ꯈꯨꯟꯕ ꯅꯨꯄꯥ ꯑꯃꯗ ꯑꯇꯣꯝꯕꯤ ꯑꯣꯏꯔꯁꯨ ꯑꯣꯏꯔꯨꯅꯕꯅꯤ ꯈꯪꯉꯕ ꯀꯠꯇ ꯅꯪꯒꯤ ꯅꯅꯥꯛꯇ ꯂꯩꯖꯅꯤꯡꯗ꯭ꯔꯦ ꯁꯣꯏꯗ꯭ꯔꯦ ꯀꯨꯆꯨꯅꯒ ꯃꯨꯔꯤꯕ ꯅꯌꯥꯡꯅꯒ ꯀꯪꯂꯤꯕ ꯅꯌꯥꯅ ꯆꯧꯔꯤꯕ ꯅꯪꯉꯣꯟꯗꯕꯨ ꯀꯅꯥꯒꯤ ꯁꯦꯜ ꯄꯥꯏꯕ ꯅꯨꯄꯥꯅ ꯄꯥꯝꯕꯤꯗꯣꯏꯕ ꯍꯥ ꯑꯩ ꯐꯥꯎꯗ ꯄꯥꯝꯗ꯭ꯔꯦ ꯇꯉꯥꯏ ꯐꯗꯕꯒꯤ ꯁꯨꯝ ꯂꯩꯃꯤꯟꯅꯔꯕꯒꯤ ꯋꯥꯅꯤ ꯑꯩꯁꯨ ꯅꯪ ꯅꯠꯇꯕ ꯑꯃ ꯅꯥꯟꯅ ꯁꯤꯅꯤꯡꯉ ꯄꯣꯠꯅꯤ ꯁꯤꯅꯤꯡꯕꯅ ꯂꯣꯏꯔꯛꯄꯣꯠꯅꯦꯕ ꯑꯩ ꯑꯣ ꯁꯤꯟꯖꯔꯣ ꯀꯇꯟ ꯅꯪꯉꯣꯟꯗꯕꯨ ꯀꯅꯥ ꯂꯩꯕꯤꯗꯣꯏꯕ ꯍꯥ ꯅꯣꯛꯄꯨ ꯅꯣꯛꯆꯅꯤꯡꯉꯤ ꯅꯪꯅꯅꯦ ꯅꯨꯄꯤ ꯑꯃꯕꯨ ꯍꯦꯛ ꯄꯨꯁꯤꯜꯂꯛꯑꯕ ꯑꯩꯗꯤ ꯋꯥꯏꯕ ꯁꯪꯉꯤ ꯅꯪ ꯊꯥꯛꯄ ꯉꯝꯖꯗ꯭ꯔꯦ ꯑꯁꯨꯝꯅ ꯃꯇꯝ ꯈꯔ ꯑꯃꯁꯨ ꯍꯧꯈꯤꯔꯝꯃꯤ ꯑꯗꯨꯕꯨ ꯆꯥꯎꯊꯣꯏꯒꯤ ꯑꯇꯟꯕꯗꯤ ꯅꯣꯡꯃ ꯅꯣꯡꯃꯒꯤ ꯍꯦꯟꯖꯤꯜꯂꯛꯄ ꯅꯠꯇꯅ ꯀꯔꯤꯁꯨ ꯑꯍꯣꯡꯕ ꯂꯩꯔꯝꯗꯦ ꯆꯥꯎꯊꯣꯏꯒꯤ ꯃꯆꯥꯅꯨꯄꯥ ꯀꯪꯅꯥꯟꯗꯣ ꯃꯃꯥꯗ ꯅꯤꯡꯉꯥꯏ ꯀꯟꯅ ꯇꯧꯔꯤ ꯃꯥ ꯑꯩꯗꯤ ꯌꯥꯔꯣꯏ ꯑꯩꯁꯤꯅꯤ ꯑꯩꯒꯤ ꯁꯟ ꯃꯆꯥ ꯑꯃ ꯂꯩꯕꯤꯗꯣꯏꯅꯤꯀꯣ ꯑꯩꯗꯤ ꯌꯥꯔꯣꯏ ꯑꯩꯁꯤꯅꯤ ꯑꯩꯒꯤ ꯁꯟ ꯃꯆꯥ ꯂꯩꯕꯤꯗꯣꯏꯅꯤ ꯇꯥꯅꯤꯡꯗꯦꯍꯦ ꯀꯞꯇꯅꯒꯁꯨ ꯇꯧꯔꯤ ꯀꯗꯥꯏꯗꯒꯤ ꯁꯤꯜꯅ ꯁꯟ ꯃꯆꯥ ꯂꯩꯗꯧꯔꯤꯒꯦ ꯍꯥ ꯑꯗꯨꯒꯅꯦ ꯃꯗꯨ ꯂꯩꯔꯒ ꯑꯩ ꯁꯦꯟꯅꯕꯁꯨ ꯉꯝꯃꯣꯏ ꯅꯣꯏ ꯅꯄꯥꯁꯤꯅ ꯀꯔꯤꯃꯠꯇ ꯌꯥꯎꯕꯤꯒꯗꯕ ꯅꯠꯇꯦ ꯑꯩꯉꯣꯟꯗ ꯊꯕꯛ ꯍꯥꯞꯅꯕ ꯁꯤꯜꯂꯒꯅꯨꯀꯣ ꯃꯤ ꯇꯥꯎ ꯀꯣꯛꯇꯥꯡ ꯍꯣꯏꯒꯤꯁꯨ ꯁꯟ ꯂꯩ ꯁꯪꯒꯣꯝꯁꯨ ꯊꯛꯏ ꯑꯩꯗꯤ ꯊꯛꯇꯦ ꯃꯈꯣꯏ ꯃꯃꯥꯅꯁꯨ ꯑꯩꯁꯦ ꯆꯥꯎꯕ ꯑꯝꯇ ꯍꯦꯟꯗ꯭ꯔꯦ ꯍꯥꯏꯅꯤꯅꯦ ꯑꯗꯨ ꯑꯣꯏꯔꯒꯅ ꯅꯪꯁꯨꯅꯦ ꯅꯇꯥꯎ ꯀꯣꯛꯇꯥꯡ ꯍꯣꯏꯗ ꯂꯩꯔꯨꯔꯣꯗꯅ ꯑꯩꯗꯤ ꯅꯨꯄꯤꯁꯨ ꯅꯠꯇꯅ ꯀꯃꯥꯏꯅ ꯃꯤ ꯃꯌꯨꯝꯗ ꯂꯩꯗꯣꯏꯅꯣ ꯑꯗꯣ ꯏꯃꯥ ꯑꯩ ꯃꯣꯏꯗ ꯁꯟ ꯁꯖꯤꯛ ꯄꯤꯖꯕ ꯁꯥꯔꯒ ꯁꯪꯒꯣꯝꯗ ꯍꯨꯔꯥꯜꯂꯧꯔꯥ ꯆꯥꯎꯊꯣꯏꯅ ꯌꯥꯏꯅꯦ ꯑꯩ ꯏꯆꯥꯁꯤ ꯁꯤꯡꯉꯤꯅꯦꯕꯣ ꯑꯩꯒꯤ ꯏꯆꯥꯅꯦ ꯍꯥꯏꯕꯗ ꯌꯥꯗꯧꯔꯦ ꯃꯁꯤ ꯂꯦꯝꯕꯤꯅ ꯍꯥꯏ ꯑꯗꯨꯒꯨꯝꯕ ꯋꯥꯗꯨ ꯅꯪꯉꯣꯟꯗ ꯀꯅꯥꯅ ꯇꯝꯕꯤꯒꯦ ꯍꯥ ꯃꯇꯨꯡ ꯃꯅꯥꯎ ꯑꯗꯨꯒꯨꯝꯕꯗꯣ ꯍꯥꯏꯒꯅꯨꯀꯣ ꯍꯨꯔꯥꯟꯕ ꯍꯥꯏꯕꯁꯦ ꯈ꯭ꯋꯥꯏꯗꯒꯤ ꯐꯠꯇꯕ ꯊꯕꯛꯅꯤꯀꯣ ꯏꯃꯥ ꯑꯗꯨꯗꯤ ꯁꯟ ꯃꯆꯥ ꯂꯩꯕꯤꯌꯨ ꯅꯨꯄꯥ ꯐꯝꯕꯗꯨ ꯋꯥꯗ꯭ꯔꯤꯕꯣ ꯉꯁꯥꯏꯗꯒꯤ ꯅꯆꯥꯁꯤ ꯅꯤꯡꯉꯥꯏ ꯇꯧꯔꯤꯕꯁꯦ ꯍꯥꯏꯐꯦꯠꯇꯁꯨ ꯀꯧꯊꯣꯛꯂꯒ ꯊꯦꯝꯕꯗꯤ ꯌꯥꯏꯗꯅ ꯅꯪꯁꯨ ꯈꯪꯉꯤ ꯀꯔꯤꯅꯣ ꯅꯨꯄꯤ ꯑꯗꯨ ꯀꯟꯅ ꯂꯥꯎꯔꯛꯏꯗꯨꯕꯣ ꯉꯥꯡꯒꯦꯁꯨ ꯇꯞꯅ ꯑꯗꯨꯝ ꯉꯥꯡꯉꯣ ꯑꯩꯕꯨ ꯅꯥ ꯄꯪꯕ꯭ꯔꯥ ꯍꯥꯏꯕꯅꯤꯗ ꯍꯣꯏ ꯏꯕꯨꯡꯉꯣ ꯅꯪꯗꯤꯅꯦ ꯏꯪꯅ ꯇꯞꯅ ꯅꯨꯡꯁꯤꯅ ꯅꯣꯡꯃꯇ ꯉꯥꯡꯅ ꯁꯛꯅꯕ ꯌꯥꯕ ꯅꯨꯄꯥ ꯅꯠꯇꯤꯌꯦ ꯈꯪꯉꯕ ꯂꯥꯎ ꯈꯣꯡꯕ ꯐꯥꯎꯕ ꯆꯠꯇ꯭ꯔꯕ ꯅꯪꯉꯣꯟꯗꯕꯨ ꯑꯩꯕꯨ ꯑꯉꯥꯎꯕꯤꯗꯧꯅ ꯀꯃꯥꯏꯅ ꯏꯪꯅ ꯉꯥꯡꯗꯣꯏꯅꯣ ꯍꯥꯏꯕꯅꯤꯗ ꯀꯪꯅꯥꯟꯅ ꯏꯃꯥ ꯑꯁꯦꯡꯕꯩꯁꯨ ꯑꯩꯈꯣꯏ ꯄꯥꯕꯁꯦ ꯌꯥꯝ ꯇꯜꯂꯦ ꯑꯗꯨꯅ ꯁꯦꯜ ꯌꯥꯝꯅ ꯄꯥꯏꯕ ꯀꯣꯛꯇꯥꯡ ꯍꯣꯏꯒꯤ ꯄꯥꯕꯒꯨꯝꯕ ꯑꯃ ꯑꯣꯏꯅ ꯁꯤꯟꯗꯣꯛꯑꯁꯦ ꯏꯃꯥ
ꯍꯥ ꯑꯗꯨꯅ ꯐꯔꯗ꯭ꯔꯥ ꯐꯔꯅꯤꯃ ꯄꯥꯕꯗꯣ ꯑꯩ ꯊꯤꯔꯛꯀꯦ ꯆꯥꯎꯊꯣꯏꯅ ꯍꯦ ꯆꯠꯂꯣ ꯑꯉꯥꯡ ꯑꯃ ꯑꯣꯏꯕꯒꯤ ꯁꯥꯟꯅꯔꯣꯏꯒꯤꯗꯤ ꯍꯥꯏꯗ꯭ꯔꯗꯅ ꯑꯍꯜ ꯂꯃꯟꯒ ꯑꯃꯨꯛ ꯁꯥꯔꯤꯅꯦ ꯍꯥ ꯏꯁ ꯃꯃꯥꯒꯤ ꯅꯨꯄꯥꯕꯨ ꯃꯆꯥꯅ ꯊꯤꯕꯤꯒꯤ ꯀꯥꯏꯅ ꯍꯦ ꯆꯠꯂꯣ ꯂꯦꯝꯕꯤꯅ ꯃꯁꯦ ꯅꯪꯒꯤ ꯅꯧꯗꯨꯅ ꯍꯥꯏꯔꯛꯏꯕ ꯅꯠꯇ꯭ꯔꯣ ꯍꯥ ꯅꯪꯅ ꯅꯣꯡꯉꯥꯟꯕꯗꯒꯤ ꯅꯨꯃꯤꯠ ꯇꯥ ꯐꯥꯎꯕ ꯇꯜꯂꯒ ꯂꯩꯕꯗꯣ ꯑꯉꯥꯡꯁꯤꯅꯁꯨ ꯈꯪꯉꯕꯅꯤ ꯈꯪꯉꯕ ꯅꯨꯄꯤ ꯑꯩꯕꯨ ꯍꯧꯖꯤꯛꯄꯨ ꯇꯟꯗꯦ ꯍꯥꯏꯗꯨꯅ ꯀꯔꯤ ꯇꯧ ꯍꯥꯏꯕꯅꯣ ꯍꯥ ꯌꯨꯝ ꯁꯥꯕ ꯆꯠꯂꯦ ꯅꯨꯡꯁꯥ ꯃꯔꯛꯁꯤꯗ ꯑꯩꯅ ꯋꯥꯒꯗꯧꯗꯣ ꯈꯜꯂꯣ ꯑꯗꯨꯗꯒꯤ ꯑꯃꯨꯛ ꯎ ꯌꯥꯟꯕ ꯆꯠꯂꯦꯅ ꯈꯜꯂꯣ ꯍꯥ ꯎ ꯌꯥꯟꯕ ꯆꯠꯂꯦ ꯍꯥꯏꯔꯣ ꯀꯌꯥꯝ ꯋꯥꯅꯤ ꯍꯥꯏꯕꯗꯣ ꯅꯪ ꯀꯩꯝ ꯈꯪꯗꯕ꯭ꯔꯥ ꯁꯤꯅꯤ ꯑꯦ ꯅꯨꯄꯥ ꯅꯪ ꯁꯤ ꯅꯨꯄꯥꯅꯤꯀꯣ ꯃꯥꯅꯤ ꯀꯩꯅꯣ ꯑꯩꯁꯤ ꯅꯨꯄꯥꯅꯤ ꯅꯪꯒꯤ ꯅꯄꯨꯔꯣꯏꯕꯅꯦ ꯂꯩꯔꯤꯕ ꯑꯩꯁꯤꯕꯨ ꯅꯨꯄꯥ ꯅꯠꯇ꯭ꯔꯦ ꯑꯩꯗꯤ ꯅꯪꯁꯦ ꯁꯟꯖꯥꯎ ꯂꯥꯕ ꯑꯣꯏꯔꯕꯩ ꯈꯜꯂꯨꯔꯦ ꯅꯨꯄꯤ ꯑꯩꯅ ꯑꯌꯨꯛ ꯅꯨꯡꯊꯤꯜ ꯈꯪꯗꯕ ꯃꯈꯩ ꯊꯕꯛ ꯁꯨꯕ ꯅꯨꯡ ꯀꯣꯠꯄ ꯂꯧ ꯀꯨꯝꯕ ꯆꯠꯂꯤꯁꯤꯗꯤ ꯋꯥꯗꯦꯅꯦ ꯍꯥ ꯑꯗꯨꯗꯤ ꯑꯩꯅ ꯋꯥꯕ ꯅꯠꯇꯦ ꯅꯪꯅ ꯋꯥꯖꯕꯅꯤ ꯀꯩꯅꯣ ꯈꯪꯗꯦ ꯅꯪ ꯋꯥꯔꯦꯅ ꯑꯩꯁꯨ ꯋꯥꯔꯣ ꯍꯥꯏꯔꯕ ꯍꯥ ꯑꯩꯅ ꯊꯤꯈ꯭ꯔꯕ ꯅꯪ ꯂꯧꯔꯤꯁꯦ ꯁꯨꯃꯥꯏꯅ ꯅꯨꯡꯉꯥꯏꯅ ꯐꯝꯖꯥ ꯆꯥꯒꯦꯅ ꯂꯧꯔꯤꯕꯅꯤꯅꯦ ꯑꯩꯗꯤ ꯅꯪ ꯊꯥꯛꯅꯕ ꯅꯪꯉꯣꯟꯗ ꯌꯨꯝ ꯄꯥꯜꯂꯛꯈꯤꯕ ꯅꯠꯇꯦ ꯅꯪꯅ ꯑꯩꯕꯨ ꯅꯨꯡꯉꯥꯏꯅ ꯊꯝꯕꯤꯅꯤ 이코타 함부는 비자니 하부두다 락비버기 와니 아두가 우직나 năng nội nè nó có đam rồi sao lấy này ha adu nin nupi khoi sak tha bhai bhai bise nang khang li bna tro mamang gi ta da pak pado khoi sak tha bhai ta bodagi sel pai grama na huju phawba nupi thi ba khang dri se lai si su nya mami ka se amata udar bra khang de da sel thok ta ba katan chu bu nu pasina ngan ta na matu thi ba khangan ba sel pai ba hotna ba kan mami bu na matu hek thi ba khangan da ba nati sibu ya bra hai bani da nupi thi ba khang dri ba do sel phana pai ra ba so awat pam lai ba gi ni ne aduga ai gum sina awat pam ta lai ta ba hai du ni nong ma su sau thoi do lambi de sum lak lammi mak chana satna wakhal da su khalami ai na sai da gi khong se wa khi lambi si chali ba se sel ba ma ta ba u de da kai nu khong de mi sing se lambi si da sel ga do khra su ta ho wan ge hai de wa ni ai lamana hai chau thoi nang bu kai ni ta ho ra ge ne ha sel ga ta ho ra bro lambi tu da san sa ma khai pak tha du na chali ba du ba ha ta ho de ne sel khun bra na yeng gi to bu ni ado kai hai ge ine nei ka ri ba ba ine gi lau do hayeng yai ga da ba adu da kulang kumbi na ba nupa khra thi ru ki ge hai dan thong da li ba ni ado nang shi yaw da na hayeng do as kadai de gi nu dei ni ai di adu gum thabak su di ine na kum da ba ya de ya ga na ai gi nu pi do ma oi na kuman ge ri ya ni e kari nu ba no ni si ba mi na ngang na ri ba do chum de sum ba za ni ne hai ai na hai ba di nu pi kulang hai ba na te ne nu pa kulang hai ba ni nang yaw hai ra ga nang gi pi ne ya hon gi ba si bo na te kari no ne si ba ya drai si ne ya dra ga na tu e na ibunga nang si mi na ngang na ba nu pi ne sur ga tha ye do chum de sum ba za ni ko ine ai gi nu pi na ai thak sa ba ni ine ne thak pi bu su na ta na ꯊꯥꯛꯄꯤꯗ꯭ꯔꯕ ꯑꯩꯈꯣꯏꯗꯤ ꯅꯨꯄꯤ ꯑꯣꯏꯔꯨꯕꯅꯤꯅꯅꯦ ꯅꯪꯒꯤ ꯅꯨꯄꯤꯗꯨ ꯈꯜꯂꯒ ꯅꯨꯡꯉꯥꯏꯕꯤꯗꯕ ꯈꯪꯉꯕ ꯏꯅꯦꯅ ꯅꯨꯡꯉꯥꯏꯇꯦ ꯍꯥꯏꯕꯤꯔꯕꯅꯤꯅ ꯑꯩꯒꯤ ꯅꯨꯄꯤꯒꯤ ꯃꯇꯦꯡ ꯄꯥꯡꯕ ꯑꯣꯏꯅ ꯏꯅꯦꯅ ꯑꯩ ꯈꯔ ꯊꯥꯛꯄꯤꯔꯣꯗꯅ ꯑꯦ ꯀꯔꯤꯅꯣꯅꯦ ꯃꯁꯤꯕꯣ ꯄꯨꯔꯥ ꯃꯇꯥ ꯑꯃꯒꯤ ꯃꯤꯅꯤꯅꯦ ꯃꯁꯦ ꯍꯦ ꯑꯉꯥꯎꯕ ꯅꯪꯉꯣꯟꯗꯕꯨ ꯑꯩꯅ ꯀꯩꯗꯧꯕꯒꯤ ꯊꯥꯛꯇꯧꯔꯤꯒꯦ ꯍꯥ ꯀꯇꯟ ꯁꯨꯅꯤꯡꯗꯕꯁꯤꯗꯤ ꯑꯩꯅ ꯁꯨꯅꯤꯡꯉꯤ ꯁꯨꯅꯤꯡꯗ꯭ꯔꯦ ꯇꯣꯛꯀꯅꯤ ꯃꯁꯤꯗ ꯏꯅꯦꯒꯤ ꯀꯔꯤ ꯅꯊꯧ ꯂꯩꯒꯦ ꯍꯅꯨꯕꯤꯅꯤꯅ ꯍꯅꯨꯔꯒ ꯑꯗꯨꯝ ꯂꯩꯒꯦꯗꯤ ꯍꯥꯏꯗꯦꯅꯦ ꯃꯤꯌꯨꯝ ꯄꯥꯟꯅꯔꯛꯏꯅꯦ ꯃꯥꯅꯒ ꯆꯨꯝꯁꯤꯜꯂꯝꯃꯒ ꯆꯠꯈꯤꯅꯦ ꯃꯁꯦ ꯃꯁꯤꯒꯤ ꯆꯥꯎꯊꯣꯛ ꯌꯥꯏꯕ ꯑꯉꯥꯡꯁꯦ ꯃꯁꯦ ꯇꯟꯃꯟꯗꯅ ꯉꯥꯎꯔꯕꯖꯥꯠꯅꯤꯀꯣ ꯃꯁꯦ ꯆꯥꯎꯊꯣꯏꯅ ꯃꯤꯅ ꯉꯥꯛꯇꯪ ꯁꯦꯜꯒ ꯇꯥꯕ꯭ꯔꯥ ꯌꯦꯡꯉꯩꯁꯤꯗꯕ ꯍꯅꯨꯕꯤꯅꯤꯅ ꯆꯌꯦꯠꯅꯕꯤ ꯑꯣꯏꯅ ꯍꯦꯛ ꯇꯧꯔꯗꯅ ꯀꯩꯅꯣ ꯏꯟꯖꯥꯡ ꯑꯍꯥꯎꯕ ꯑꯃꯗꯤ ꯇꯣꯛꯅ ꯆꯥꯅꯤꯡꯈ꯭ꯔꯦꯗ ꯏꯕꯣ ꯀꯥꯟꯅꯗꯦ ꯁꯤꯗꯤ ꯏꯇꯥꯎ ꯇꯣꯡꯕ ꯍꯣꯏꯗꯒꯤ ꯁꯦꯜ ꯈꯖꯤꯛꯇ ꯑꯗꯨꯝ ꯄꯨꯔꯨꯈꯤꯒꯦꯗ ꯁꯤ ꯍꯥꯏꯗꯨꯅ ꯆꯥꯎꯊꯣꯏꯗꯨ ꯇꯣꯝꯕꯒꯤ ꯌꯨꯝꯗ ꯆꯪꯂꯛꯂꯝꯃꯤ ꯇꯣꯝꯕꯒꯤ ꯅꯨꯄꯤꯅ ꯇꯨ ꯂꯥꯛꯑꯦ ꯑꯃꯨꯛ ꯅꯪꯒ ꯆꯞ ꯃꯥꯟꯅꯕ ꯁꯨꯅꯤꯡꯗꯕ ꯅꯨꯄꯥꯁꯦ ꯀꯔꯤꯕꯨ ꯍꯥꯏꯕꯃꯨꯛ ꯂꯥꯛꯂꯤꯕꯅꯣ ꯈꯪꯗꯦꯕ ꯌꯦꯡꯅꯤꯡꯗꯕꯅ ꯃꯁꯛꯁꯦ ꯇꯣꯝꯕꯅ ꯅꯨꯄꯤ ꯅꯪꯕꯨ ꯃꯤꯉꯣꯟꯗ ꯑꯗꯨꯝꯅ ꯍꯥꯏꯅꯨꯅꯦ ꯃꯤꯅ ꯇꯥꯔꯒ ꯅꯨꯡꯉꯥꯏꯕ ꯍꯧꯅꯗꯦꯅꯦ ꯕꯤꯅꯥꯅ ꯅꯣꯏꯒꯨꯝꯕ ꯀꯇꯟꯁꯤꯡꯁꯤꯕꯨ ꯃꯤꯅ ꯉꯥꯡꯕꯗꯒ ꯅꯨꯡꯉꯥꯏꯕ ꯋꯥ ꯅꯨꯡꯉꯥꯏꯇꯕꯒꯁꯨ ꯂꯩꯕ꯭ꯔꯥ ꯍꯥꯏꯁꯤꯕꯣ ꯅꯣꯛꯄꯨ ꯅꯣꯛꯆꯅꯤꯡꯉꯤꯅꯦ ꯈꯔ ꯇꯟꯖꯕꯒꯤ ꯋꯥꯅꯤ ꯑꯩꯈꯣꯏꯁꯨ ꯃꯤꯅꯤ ꯀꯩꯅꯣ ꯏꯀꯥꯏꯕ ꯅꯨꯡꯉꯥꯏꯇꯕ ꯂꯣꯏ ꯐꯥꯎꯔꯤꯅꯤ
ꯇꯟꯕꯅ ꯍꯦꯃꯟꯗꯅ ꯐꯥꯎꯗꯕ ꯁꯥꯔꯒ ꯈꯥꯡꯂꯕꯒꯤ ꯋꯥꯅꯤ ꯆꯥꯎꯊꯣꯏꯅ ꯏꯇꯥꯎ ꯄꯣꯊꯥꯔꯝꯃꯤꯔꯣ ꯕꯤꯅꯥꯅ ꯁꯨꯅꯤꯡꯗꯕ ꯃꯁꯦꯜ ꯑꯗꯨꯝ ꯄꯣꯊꯥꯕꯗ ꯋꯥꯖꯔꯕ ꯀꯥꯡꯕꯨꯅꯤꯅ ꯄꯣꯊꯥꯔꯝꯃꯤꯔ ꯀꯥꯏ ꯉꯁꯥꯏ ꯅꯣꯡꯉꯥꯟꯕꯗꯒꯤ ꯆꯥꯡ ꯍꯥꯏꯗꯨꯅ ꯃꯪꯒꯣꯜꯁꯤꯗ ꯈꯤꯜꯂꯤꯕ ꯅꯨꯄꯥꯁꯤꯗꯕꯣ ꯇꯣꯝꯕꯅ ꯆꯪꯉꯣ ꯏꯇꯥꯎ ꯀꯥꯏ ꯆꯠꯂꯨꯕꯅꯣ ꯏꯇꯥꯎꯕꯣ ꯑꯁ ꯏꯇꯥꯎ ꯌꯨꯝꯗ ꯅꯨꯄꯤꯅ ꯏꯁꯧ ꯂꯥꯡꯕꯗꯕ ꯂꯩꯕ ꯉꯝꯗꯅ ꯊꯣꯛꯂꯛꯏꯅꯤꯅꯦ ꯑꯁ ꯈꯪꯐꯝꯒ ꯈꯪꯕ ꯅꯠꯇꯦꯗ ꯉꯥꯏꯍꯥꯛꯇ ꯄꯣꯊꯥꯕ ꯐꯪꯕ ꯅꯠꯇꯦꯕ ꯅꯨꯄꯤꯒꯤ ꯏꯁꯧꯁꯤꯗ ꯏꯆꯟ ꯂꯦꯝꯕꯤꯗꯨꯕꯨ ꯃꯆꯤꯟꯒ ꯌꯥꯝ ꯀꯟꯕ꯭ꯔꯥ ꯍꯥꯏꯁꯤꯕꯣ ꯏꯇꯥꯎ ꯍꯥꯏꯗꯅ ꯀꯥꯟꯅꯕ ꯅꯠꯇꯦꯗ ꯇꯥꯔ ꯈꯪꯅꯤ ꯃꯤꯡꯗꯅꯦ ꯂꯦꯝꯕꯤ ꯀꯧꯕ ꯆꯤꯟꯒ ꯆꯥꯟꯅꯅ ꯀꯧꯔꯒꯗꯤ ꯀꯟꯕꯤ ꯀꯥꯏꯅ ꯀꯧꯔꯁꯨ ꯑꯗꯨꯝ ꯌꯥꯔꯛꯄꯅꯤꯗ ꯑꯗꯨꯕꯨꯗꯤ ꯏꯇꯥꯎ ꯑꯩꯒꯤ ꯅꯨꯄꯤꯁꯨ ꯃꯆꯤꯟꯁꯦ ꯀꯟ ꯍꯥꯏꯕ ꯂꯣꯏꯗ꯭ꯔꯤꯉꯩ ꯕꯤꯅꯥꯅ ꯈꯅꯥꯎꯁꯦ ꯑꯣꯟꯊꯣꯛꯅꯁꯨ ꯅꯨꯡꯉꯥꯏꯈꯤꯗ꯭ꯔꯦꯗ ꯑꯩꯅ ꯍꯥꯏꯗꯤ ꯃꯆꯤꯟꯒꯁꯦ ꯁꯨꯀꯟ ꯀꯟꯗꯦ ꯍꯥꯏꯕꯅꯤ ꯏꯇꯥꯎ ꯑꯩꯅ ꯍꯥꯏꯔꯤ ꯃꯈꯩ ꯍꯔꯥꯎ ꯍꯔꯥꯎꯅ ꯌꯥꯔꯤꯕꯁꯦ ꯈꯪꯗꯦ ꯏꯇꯥꯎ ꯑꯩꯁꯨ ꯌꯥꯔꯝꯅꯤ ꯍꯥꯏꯕ ꯕꯤꯅꯥꯅ ꯆꯥꯎꯊꯣꯏ ꯌꯨꯝꯒꯤ ꯅꯨꯄꯤꯅ ꯏꯁꯧ ꯂꯥꯡꯂꯤꯕꯗꯣ ꯃꯔꯝ ꯂꯩꯕꯒꯤꯅꯤꯀꯣ ꯃꯔꯝ ꯂꯩꯇꯅ ꯏꯁꯧ ꯄꯪꯂꯥꯡꯗ ꯂꯥꯡꯕ ꯌꯥꯕ ꯅꯠꯇꯦ ꯇꯣꯝꯕꯅ ꯅꯨꯄꯤ ꯋꯥꯔꯤꯁꯦ ꯏꯇꯥꯎ ꯑꯩꯈꯣꯏꯅꯤꯗ ꯑꯣꯏꯅ ꯁꯥꯟꯅꯒꯦꯗ ꯆꯥꯎꯊꯣꯏꯅ ꯑꯁ ꯑꯩꯅ ꯈꯜꯂꯒ ꯂꯥꯛꯏꯕ ꯋꯥꯈꯜꯁꯤꯒ ꯂꯩꯔꯝꯂꯤꯕ ꯐꯤꯕꯝꯁꯤꯒ ꯆꯥꯟꯅꯒꯗꯕꯗꯤ ꯃꯥꯟꯈꯤꯗ꯭ꯔꯦꯗ ꯑꯣꯟꯊꯣꯛꯅ ꯀꯩꯗꯧꯔꯦ ꯍꯥꯏꯕꯅꯤ ꯏꯇꯥꯎ ꯅꯇꯣꯝꯇ ꯃꯨꯔꯨꯝ ꯃꯨꯔꯨꯝ ꯁꯣꯜꯂꯤꯗꯨꯅ ꯀꯩꯁꯨ ꯇꯧꯗꯦꯗ ꯑꯩꯁꯦ ꯏꯇꯥꯎꯗ ꯀꯔꯤꯒꯨꯝꯕ ꯈꯔ ꯁꯨꯝ ꯍꯥꯏꯁꯤꯔ ꯍꯥꯏꯗꯅ ꯈꯜꯂꯝꯂꯤꯕꯅꯤ ꯑꯗꯨꯒꯤꯕꯨ ꯃꯨꯔꯨꯝ ꯃꯨꯔꯨꯝ ꯑꯃꯨꯛ ꯁꯣꯟꯕ ꯂꯩꯇ꯭ꯔꯕꯁꯨ ꯀꯣꯛꯍꯥꯏꯔꯣ ꯀꯩꯗꯧꯒꯦ ꯏꯇꯥꯎ ꯑꯩꯁꯦ ꯏꯇꯥꯎꯗꯒꯤ ꯁꯦꯜ ꯈꯖꯤꯛꯇ ꯄꯨꯒꯦ ꯍꯥꯏꯒꯦꯅ ꯆꯪꯉꯩꯅꯤ ꯏꯇꯥꯎ ꯕꯤꯅꯥꯅ ꯁꯣꯏꯗ꯭ꯔꯦ ꯄꯨꯔꯅꯤ ꯁꯦꯜꯁꯤ ꯀꯤꯝꯇ ꯄꯥꯏꯗꯕ ꯊꯕꯛ ꯃꯅꯥꯝꯇ ꯁꯨꯗꯕ ꯅꯨꯄꯥꯗꯨꯗꯕꯨ ꯁꯦꯜ ꯂꯧꯒꯦ ꯍꯥꯏꯔꯤꯕ ꯆꯥꯎꯊꯣꯏ ꯅꯪꯕꯨ ꯉꯥꯎꯔꯕ꯭ꯔꯣ ꯇꯣꯝꯕꯅ ꯅꯨꯄꯤ ꯑꯣꯟꯊꯣꯛꯅ ꯅꯨꯡꯉꯥꯏꯔꯣꯏꯗꯧꯔꯤꯗ ꯑꯩ ꯁꯥꯎꯔꯛꯀꯅꯤꯀꯣ ꯉꯁꯤ ꯁꯥꯎꯕ ꯁꯥꯎꯃꯟꯗꯦ ꯍꯥꯏꯔꯤꯕꯅꯤꯅꯦ ꯁꯥꯎꯅꯕꯅꯦ ꯑꯩꯅ ꯉꯁꯥꯏꯗꯩ ꯉꯥꯡꯂꯤꯕꯁꯦ ꯁꯥꯎꯗꯨꯅ ꯅꯪꯒꯤ ꯅꯔꯜ ꯆꯥꯔꯣꯏ ꯑꯩꯁꯨ ꯏꯁꯥꯒꯤ ꯏꯔꯜ ꯇꯥꯅꯤ ꯀꯥꯏꯅ ꯆꯠꯈꯤꯕꯗꯣ ꯑꯗꯨꯅꯦ ꯑꯩꯅ ꯄꯥꯝꯖꯔꯤꯕꯁꯦ ꯀꯌꯥꯗꯨꯅ ꯌꯦꯡꯉꯨꯅꯤ ꯃꯁꯤ ꯅꯨꯄꯤꯁꯤꯅ ꯉꯥꯡꯂꯤ ꯃꯌꯥꯝꯁꯦ ꯅꯨꯄꯤ ꯅꯪ ꯉꯁꯤ ꯁꯣꯏꯔꯣꯏꯀꯣ ꯉꯁꯤ ꯅꯪ ꯀꯩꯗꯧꯒꯦ ꯍꯥꯏꯕꯅꯣ ꯑꯁꯦꯡꯕ ꯍꯥꯏꯕꯒꯤ ꯑꯩꯕꯨ ꯐꯨꯒꯦ ꯍꯥꯏꯔꯤꯕ꯭ꯔꯣ ꯂꯥꯛꯑꯣ ꯐꯨꯔꯨ ꯂꯥꯛꯑꯣ ꯀꯔꯤ ꯊꯣꯛꯑꯦꯅ ꯅꯨꯄꯥ ꯑꯃꯅꯤ ꯀꯥꯏꯅ ꯅꯨꯄꯤꯗꯒꯁꯨ ꯑꯀꯟ ꯁꯥꯒꯦ ꯈꯜꯂꯤꯕꯅꯤꯅꯦ ꯑꯀꯟ ꯁꯥꯒꯦ ꯈꯜꯂꯤꯅꯦꯕ ꯆꯥꯎꯊꯣꯏꯅ ꯑꯁ ꯑꯩꯅꯗꯤ ꯌꯨꯝꯗꯒꯤ ꯁꯤꯒꯨꯝꯕ ꯏꯁꯧ ꯂꯥꯡꯕꯒꯤ ꯈꯣꯟꯖꯦꯜꯁꯦ ꯀꯤꯗꯅ ꯊꯣꯛꯂꯛꯄꯅꯤ ꯉꯥꯏꯍꯥꯛꯇ ꯄꯣꯊꯥꯒꯦ ꯈꯟꯕꯁꯤꯗ ꯁꯤꯗ ꯑꯃꯨꯛ ꯍꯦꯜꯂꯦꯅꯦ ꯏꯇꯥꯎ ꯑꯩ ꯏꯇꯥꯎ ꯁꯥꯟꯇ ꯍꯣꯏꯗ ꯃꯣꯏꯗ ꯑꯣꯏꯅ ꯆꯪꯉꯝꯃꯁꯨ ꯐꯒꯗꯧꯅꯤ ꯏꯇꯥꯎ ꯁꯔꯠꯇꯨꯁꯨ ꯑꯩꯒ ꯆꯞ ꯃꯥꯟꯅꯕꯅꯦ ꯃꯥꯒꯤ ꯅꯨꯄꯤꯗꯨꯁꯨ ꯁꯨꯃꯥꯏꯅ ꯏꯁꯧ ꯑꯗꯨꯝ ꯂꯥꯡꯉꯝꯅꯦꯕ ꯈꯪꯉꯦꯕ ꯑꯩ ꯇꯣꯝꯕꯅ ꯃꯁꯤ ꯑꯩꯉꯣꯟꯗ ꯁꯨꯝ ꯁꯥꯎꯂꯤꯅꯦꯕꯁꯦ ꯅꯪ ꯉꯁꯤ ꯅꯁꯤꯕ ꯅꯇꯨꯝꯕ ꯉꯥ ꯂꯥꯛꯂꯝꯗꯥꯏ ꯃꯥꯟꯕꯗꯨꯗ ꯊꯥꯖꯤꯜꯂꯧꯔꯥ ꯊꯥꯖꯤꯜꯂꯨꯔꯣ ꯕꯤꯅꯥꯅ ꯊꯥꯔꯣꯅꯦ ꯁꯦ ꯊꯥꯔꯣ ꯂꯥꯛꯑꯣ ꯉꯥ ꯂꯥꯛꯂꯝꯗꯥꯏ ꯃꯥꯟꯕ ꯆꯤꯟꯁꯤꯅꯅꯦ ꯅꯪ ꯑꯗꯨꯝ ꯂꯥꯛꯀꯦꯕ ꯀꯔꯤ ꯊꯣꯛꯑꯦꯅ ꯑꯩꯅ ꯍꯥꯏꯔꯤꯕꯁꯤ ꯆꯨꯝꯗ꯭ꯔꯣ ꯅꯪꯕꯨ ꯁꯦꯜꯁꯤ ꯀꯤꯝꯇ ꯄꯥꯏꯕ꯭ꯔꯣ ꯅꯈꯨꯠꯇꯨ ꯁꯦꯜꯁꯤ ꯀꯤꯝꯇ ꯄꯥꯏꯕ꯭ꯔꯕ ꯁꯦꯜ ꯄꯥꯏꯗ꯭ꯔꯕꯁꯨ ꯏꯔꯟ ꯃꯌꯥꯝ ꯑꯃ ꯂꯩꯔꯤꯕꯁꯤꯗꯤ ꯅꯪꯅ ꯊꯥꯏꯅ ꯑꯩꯒꯤ ꯏꯔꯟ ꯃꯌꯥꯝꯁꯤ ꯎꯕꯗ ꯑꯩꯉꯣꯟꯗ ꯉꯥꯎꯗ ꯂꯥꯛꯈꯤꯕ ꯅꯠꯇ꯭ꯔꯣ ꯍꯣꯏ ꯏꯕꯨꯡꯉꯣ ꯍꯧꯖꯤꯛꯇꯤ ꯅꯪꯒꯤ ꯅꯔꯜ ꯀꯔꯤꯕꯨ ꯂꯩꯔꯤꯕꯒꯦ ꯅꯪꯒꯤꯅꯦ ꯍꯥꯏꯕꯗ ꯀꯔꯤ ꯂꯩꯔꯤꯒꯦꯕ ꯁꯨꯅꯤꯡꯗꯕ ꯅꯪꯅ ꯂꯣꯏꯅ ꯌꯣꯟꯗꯨꯅ ꯆꯥꯈ꯭ꯔꯕ ꯅꯠꯇ꯭ꯔꯣ ꯂꯣꯏꯅ ꯆꯥꯈ꯭ꯔꯕ ꯅꯠꯇ꯭ꯔꯕ 이런 연자바 강라브로 낭기네를 나티 낭부 루홍보다가 러윙콜가 뿌렸브로 하 낭도 뿌렸고 러윙콜도 아이니 요원브라바 이 레이카이시 레리브누 빠싱시야 모이모이는 러리브누 비싱도나 루홍보다 러윙콜 울락브라 하 울락브라바 아두보냐 모이모이기 누빠싱도나냐 요원요원도나 가슈 싸디네 이붕어 수르가 싸예 호 수르가 따르가 싸예 수르가 따르가 낭소두디 수르가 싸부 누빠암도 레이저라 모야죠 하 ꯑꯩꯗꯤ ꯌꯣꯜꯂꯒ ꯐꯝꯃꯒ ꯆꯥꯔꯦ ꯅꯪ ꯀꯩꯗꯧꯒꯦ ꯍꯥꯏꯕꯅꯣ ꯑꯁ ꯑꯩꯗꯤꯅꯦ ꯑꯩ ꯄ꯭ꯔꯣ ꯍꯦꯛ ꯆꯥꯏꯗꯒ ꯑꯣꯏꯕ ꯄ꯭ꯔꯣ ꯍꯦꯛ ꯆꯥꯏ ꯍꯥꯏꯁꯤꯅꯤ ꯃꯁꯤꯒꯤ ꯅꯨꯄꯥꯁꯤꯗꯅꯦ ꯑꯩ ꯃꯁꯤꯗ ꯇꯨꯝꯃꯤꯉꯩꯗ ꯃꯨꯟꯅ ꯅꯝꯃꯒꯅꯦ ꯍꯥꯠꯇꯣꯛꯁꯤꯔ ꯈꯪꯗꯦꯗ ꯃꯁꯤꯗ ꯆꯥꯎꯊꯣꯏꯅ ꯏꯇꯥꯎ ꯅꯪꯒꯤ ꯅꯨꯄꯤꯁꯤꯗꯤ ꯌꯥꯝ ꯁꯥꯊꯤꯌꯦ ꯑꯩꯒꯤ ꯅꯨꯄꯤꯗꯣ ꯃꯆꯤꯟ ꯐꯅ ꯀꯜꯂꯁꯨ ꯃꯋꯥ ꯑꯩ ꯐꯥꯎꯕꯗꯤ ꯍꯥꯠꯀꯅꯤ ꯍꯥꯏꯕꯗꯤ ꯅꯣꯡꯃꯇ ꯍꯥꯏꯗꯦꯕ ꯑꯗꯣ ꯅꯪ ꯈꯔꯗꯤ ꯆꯦꯛꯁꯤꯜꯂꯨꯀꯣ ꯏꯇꯥꯎ ꯑꯁꯤ ꯉꯥꯛꯇꯅꯤ ꯃꯥꯒꯤꯗꯤ ꯍꯤꯡꯁꯥꯕꯒꯤ ꯃꯤꯍꯨꯜ ꯑꯃ ꯑꯗꯨꯝ ꯌꯥꯎꯕꯅꯤ ꯅꯣꯡꯃꯁꯨꯅꯤ ꯃꯥꯅ ꯑꯩꯕꯨ ꯊꯕꯛ ꯁꯨꯅꯤꯡꯗꯦ ꯍꯥꯏꯗꯅ ꯊꯥꯡꯖꯧ ꯄꯥꯏꯔ ꯈꯨꯜ ꯊꯨꯡꯅꯕꯅꯦ ꯀꯣꯏꯇꯥꯟ ꯇꯥꯟꯅꯔꯤꯕꯗꯣ ꯅꯠꯇꯦ ꯅꯪꯕꯨ ꯄꯥꯎ ꯑꯝꯇ ꯇꯥꯍꯧꯗ꯭ꯔꯕꯣ ꯇꯥꯍꯧꯏ ꯏꯇꯥꯎ ꯑꯗꯣ ꯏꯇꯥꯎꯁꯦ
ꯀꯟꯗꯤ ꯀꯟꯕꯖꯥꯠꯅꯤ ꯍꯤꯡꯆꯥꯕꯤꯒꯤ ꯃꯈꯨꯠꯇ ꯁꯨꯛꯁꯤ ꯁꯤꯗꯦ ꯑꯗꯨꯒ ꯍꯤꯡꯆꯥꯕꯤ ꯀꯤꯕꯒꯤ ꯊꯕꯛꯁꯨ ꯁꯨꯁꯨ ꯁꯨꯗꯦꯕ ꯍꯤꯔꯩꯇꯥꯎ ꯅꯨꯄꯤ ꯑꯃꯒꯤ ꯍꯤꯡꯆꯥꯕꯤꯒꯤ ꯏꯗꯨꯅ ꯅꯨꯄꯥꯒꯤ ꯇꯟꯕꯒꯤ ꯏꯁꯤꯗꯒꯤ ꯍꯦꯟꯕ ꯅꯠꯇꯦꯗ ꯑꯗꯨ ꯏꯇꯥꯎ ꯁꯦꯜꯗꯨ ꯂꯩꯇꯦ ꯍꯥꯏꯔꯣ ꯌꯦꯡꯅꯤꯡꯗꯕ ꯀꯨꯝꯍꯩꯁꯨ ꯀꯨꯏꯅ ꯌꯦꯡꯍꯟꯕꯤꯔꯦ ꯑꯩ ꯑꯃꯨꯛ ꯆꯠꯂꯒꯦ ꯇꯧꯕ ꯏꯇꯥꯎ ꯑꯩ ꯁꯦꯜꯒꯗꯤ ꯑꯝꯇ ꯂꯩꯇꯦꯗ ꯑꯩ ꯅꯨꯄꯤꯗ ꯍꯪꯗꯧꯁꯨ ꯑꯃꯨꯛ ꯈꯠꯅꯈ꯭ꯔꯕꯅꯤꯅ ꯉꯁꯤ ꯅꯣꯡꯃꯒꯤꯗꯤ ꯍꯪꯉꯁꯨ ꯑꯣꯏꯔꯣꯏꯕ ꯑꯁ ꯏꯇꯥꯎ ꯑꯩꯁꯨ ꯌꯥꯗꯗꯅ ꯅꯪꯉꯣꯟꯗ ꯍꯪꯕꯒꯤ ꯋꯥꯅꯤ ꯅꯪ ꯎꯄꯥꯏ ꯑꯝꯇꯗꯤ ꯇꯧꯔꯧꯗ ꯑꯩꯁꯨ ꯏꯀꯥꯏꯅ ꯍꯪꯉꯤꯅꯦ ꯅꯪ ꯈꯤꯇꯪꯗꯤ ꯈꯪꯕ ꯌꯥꯏꯗꯅ ꯏꯇꯥꯎ ꯑꯩꯅ ꯂꯩꯔꯤꯕ ꯃꯇꯝꯗ ꯁꯣꯏꯗꯅ ꯊꯪꯒꯦ ꯑꯩ ꯇꯁꯦꯡꯅ ꯂꯩꯇꯕꯅꯤ ꯇꯧꯅꯨꯗꯤ ꯏꯇꯥꯎ ꯅꯪꯕꯨ ꯁꯦꯜ ꯈꯛꯇꯪꯗꯤ ꯄꯨꯒꯦꯗ ꯑꯩ ꯍꯌꯦꯡ ꯁꯣꯏꯗꯅ ꯁꯤꯡꯉꯛꯀꯦꯃꯤ ꯍꯧꯔꯛꯑꯦ ꯃꯥꯅ ꯉꯝꯗ꯭ꯔꯗꯤ ꯌꯥꯗꯕꯤ ꯑꯗꯨꯝ ꯀꯟꯕꯤꯁꯤ ꯀꯩꯅꯣ ꯁꯨꯝ ꯇꯨꯃꯤ ꯂꯩꯗꯨꯕꯣ ꯑꯩꯅ ꯐꯅꯗꯤ ꯀꯨꯏꯔꯦ ꯅꯣꯏꯗ ꯂꯩꯔꯤꯁꯦ ꯄꯤꯔꯛꯑꯣ ꯊꯦꯡꯉꯦ ꯆꯠꯂꯒꯦ ꯏꯇꯥꯎ ꯅꯪꯉꯣꯟꯗ ꯅꯠꯇ꯭ꯔꯣ ꯑꯩꯅ ꯉꯁꯥꯏꯗꯩ ꯂꯩꯇꯦꯅ ꯍꯥꯏꯔꯤꯗꯣ ꯂꯩꯇꯦ ꯀꯥꯏꯅꯒ ꯀꯗꯔ ꯐꯗꯔ ꯇꯧꯔꯅꯨꯀꯣ ꯈꯤꯇ ꯄꯨꯒꯦꯗ ꯑꯩ ꯊꯑꯣꯏꯀꯤ ꯁꯦꯜ ꯄꯨꯒꯦ ꯍꯥꯏꯒꯦꯅ ꯆꯪꯉꯛꯏꯅꯦ ꯑꯁꯨꯝꯅ ꯅꯨꯃꯤꯠ ꯑꯃꯁꯨ ꯍꯧꯈꯤꯔꯝꯃꯤ ꯅꯣꯡꯃ ꯆꯥꯎꯊꯣꯏꯅ ꯉꯥ ꯌꯦꯟ ꯂꯩꯕꯒꯤ ꯂꯩꯀꯥꯏꯗꯒꯤ ꯁꯦꯜ ꯄꯨꯔꯨꯕꯁꯤꯡꯗꯨ ꯂꯦꯝꯕꯤꯅ ꯊꯕꯛ ꯁꯨꯕ ꯍꯜꯂꯛꯄꯗ ꯃꯥꯅ ꯐꯪꯂꯛꯄ ꯁꯦꯜꯁꯤꯡꯗꯨ ꯂꯣꯏꯅ ꯂꯧꯍꯧꯔꯝꯃꯤ ꯆꯥꯎꯊꯣꯏꯅ ꯀꯔꯤꯅꯣ ꯑꯩꯒꯤ ꯅꯨꯄꯤꯁꯤꯅ ꯅꯨꯡꯁꯥꯗ ꯊꯕꯛ ꯁꯨꯔꯨꯕꯒꯤ ꯃꯃꯥꯏꯁꯤꯒ ꯈꯔ ꯀꯥꯔꯤ ꯃꯊꯛꯁꯤꯗ ꯄꯤꯁꯨꯝ ꯑꯅꯤꯁꯦ ꯑꯃꯨꯛ ꯁꯝꯖꯤꯟꯅꯔꯒ ꯂꯥꯛꯏꯕꯁꯤꯅ ꯀꯅꯥꯒꯕꯨ ꯀꯩꯗꯧꯅꯔꯖꯥꯠꯅꯣ ꯅꯨꯄꯥ ꯅꯪꯅ ꯑꯁꯨꯛ ꯌꯥꯝ ꯐꯠꯇ꯭ꯔꯤꯕꯁꯤꯕꯨ ꯀꯔꯤꯒꯤꯅꯣꯕ ꯍꯥ ꯍꯣ ꯃꯤ ꯐꯠꯇꯕꯧ ꯃꯤ ꯐꯠꯇ ꯉꯁꯤꯗꯒꯤꯅꯦ ꯅꯪ ꯅꯆꯥꯁꯤꯒ ꯅꯨꯡꯉꯥꯏꯅ ꯂꯩꯖꯍꯧꯔꯣ ꯑꯩꯗꯤ ꯌꯨꯝꯁꯤ ꯊꯥꯗꯣꯛꯂꯒ ꯆꯠꯈ꯭ꯔꯒꯦꯕ ꯑꯩꯗ ꯑꯦ ꯅꯪꯗꯤ ꯀꯗꯥꯏ ꯆꯠꯇꯣꯏꯕ ꯍꯥ ꯆꯠꯀꯦ ꯍꯥꯏꯔꯕꯁꯨ ꯅꯪꯒꯤ ꯅꯆꯥꯁꯦ ꯄꯨꯖꯀꯣ ꯀꯔꯤ ꯃꯁꯤꯕꯨ ꯑꯩ ꯈꯛꯀꯤ ꯏꯆꯥꯔꯣ ꯍꯥ ꯅꯪꯒꯤꯗꯤ ꯅꯆꯥ ꯅꯠꯇꯕ꯭ꯔꯣ ꯑꯩꯅ ꯅꯈꯣꯏ ꯌꯨꯝꯁꯤ ꯂꯥꯛꯈꯤ ꯃꯇꯝꯗ ꯆꯦꯜꯂꯛꯈꯤꯕ ꯑꯉꯥꯡ ꯅꯠꯇꯤꯌꯦ ꯑꯗꯨꯅ ꯅꯪꯅ ꯂꯧꯍꯧꯕ ꯇꯥꯕ ꯅꯪꯒ ꯂꯩꯃꯤꯟꯅꯍꯧꯕ ꯇꯥꯕꯅꯤ ꯅꯠꯇꯦ ꯅꯪꯅ ꯅꯨꯃꯤꯠ ꯈꯨꯗꯤꯡꯒꯤ ꯏꯁꯧꯗ ꯂꯥꯡꯉ ꯂꯩꯔꯤꯕꯁꯤꯕꯨ ꯀꯔꯤꯒꯤꯅꯣꯕ ꯍꯥ ꯊꯕꯛ ꯁꯨꯕ ꯍꯜꯂꯛꯄ ꯐꯥꯎꯗꯤ ꯍꯔꯥꯎ ꯍꯜꯂꯛꯄ ꯌꯥꯏꯗꯅ ꯅꯪꯁꯨ ꯍꯣꯏꯅꯦꯍꯦ ꯖꯒꯣꯏꯒ ꯁꯥꯔꯒ ꯍꯜꯂꯛꯀꯦꯅꯦ ꯊꯕꯛ ꯍꯜꯂꯛꯄꯁꯦ ꯌꯥꯝ ꯅꯨꯡꯉꯥꯏ ꯑꯩ ꯅꯨꯡꯁꯥ ꯃꯔꯛꯇꯨꯗꯅꯦ ꯐꯧꯔꯒ ꯊꯕꯛ ꯁꯨꯔꯨꯕꯅꯤꯅ ꯀꯔꯤ ꯊꯣꯛꯏ ꯀꯥꯏꯅ ꯉꯥꯡꯅ ꯁꯥꯔꯤꯅꯣ ꯑꯗꯣ ꯁꯤ ꯑꯩꯉꯣꯟꯗ ꯑꯝꯇ ꯍꯥꯏꯔꯛꯎꯁꯤ ꯅꯪꯅ ꯑꯁꯨꯛ ꯆꯥꯎꯅ ꯍꯜꯂꯛꯏꯁꯤꯕꯨ ꯀꯩꯒꯤꯅꯣꯕ ꯍꯣ ꯁꯨꯅꯤꯡꯗꯕ ꯑꯍꯥꯎꯕ ꯆꯥꯕ ꯄꯥꯝꯕ ꯅꯪꯅꯅꯦ ꯑꯍꯥꯎꯕ ꯈꯔ ꯆꯥꯅꯕ ꯍꯣꯠꯅꯕꯗ ꯂꯧꯔꯨꯕ ꯁꯦꯜꯁꯤꯡꯗꯣ ꯑꯩꯅ ꯊꯕꯛ ꯍꯜꯂꯛꯄꯗ ꯄꯨꯔꯛꯄ ꯆꯦꯡ ꯃꯥꯟꯅꯕ ꯁꯦꯜꯗꯣ ꯑꯗꯨ ꯑꯣꯏꯅ ꯂꯣꯏꯅ ꯂꯧꯍꯧꯔꯦꯗꯅ ꯅꯪ ꯅꯨꯡꯉꯥꯏꯔꯣ ꯅꯨꯃꯤꯗꯥꯡꯒꯤ ꯆꯥꯛꯀ ꯑꯃꯇ ꯊꯣꯡꯉꯣꯏ ꯏꯁꯤꯡ ꯊꯥꯛꯒ ꯂꯦꯜꯂꯣ ꯃꯣꯏ ꯑꯗꯨ ꯐꯥꯎꯗꯤ ꯐꯠꯃꯟꯗꯦꯗꯅ ꯑꯩꯈꯣꯏꯁꯦ ꯂꯩꯀꯥꯏꯁꯤꯗ ꯁꯦꯜ ꯄꯥꯏꯗꯦ ꯍꯥꯏꯕꯁꯦ ꯃꯣꯏ ꯂꯣꯏꯅ ꯈꯪꯂꯤꯕꯅꯤ ꯑꯩꯈꯣꯏꯅ ꯄꯨꯕ ꯁꯦꯜꯗꯣ ꯂꯧꯕꯤꯗ꯭ꯔꯁꯨ ꯌꯥꯏ ꯍꯥꯏꯕꯅꯤꯗ ꯐꯝꯖꯥ ꯆꯥꯕ ꯅꯪꯒꯤꯗꯃꯛ ꯂꯩꯀꯥꯏꯒꯤ ꯃꯤꯅ ꯊꯕꯛ ꯁꯨꯗꯨꯅ ꯇꯥꯟꯕ ꯁꯦꯜꯕꯨ ꯂꯦꯝꯅ ꯄꯤꯔꯛꯀꯗ꯭ꯔꯣ ꯍꯥ ꯅꯨꯄꯥ ꯑꯁꯨꯛ ꯐꯠꯇꯕ ꯅꯪꯒꯨꯝꯕ ꯅꯨꯄꯥꯁꯦ ꯄꯨꯟꯁꯤꯗ ꯊꯦꯡꯅꯖꯔꯛꯇ꯭ꯔꯤ ꯅꯨꯃꯤꯠ ꯑꯗꯨꯗꯒꯤ ꯂꯦꯝꯕꯤ ꯃꯥꯒꯤ ꯅꯨꯄꯥꯕꯨ ꯑꯃꯨꯛꯇꯗꯤ ꯋꯥꯈꯜ ꯇꯥꯍꯟꯕ ꯉꯝꯕ꯭ꯔꯥ ꯌꯦꯡꯒꯦ ꯈꯟꯗꯨꯅ ꯃꯄꯥꯝꯗ ꯆꯠꯈꯤꯔꯝꯃꯤ ꯂꯦꯝꯕꯤ ꯃꯥꯒꯤ ꯅꯨꯄꯥꯅ ꯃꯥꯕꯨ ꯐꯅ ꯀꯨꯏꯅ ꯀꯧꯕ ꯂꯥꯛꯂꯕꯁꯨ ꯆꯠꯁꯤ ꯍꯥꯏꯕ ꯌꯥꯔꯝꯗꯦ ꯅꯣꯡꯃ ꯅꯤꯅꯤꯗꯤ ꯑꯃꯗꯒꯤ ꯈꯔ ꯂꯧ ꯑꯃꯗꯒꯤ ꯈꯔ ꯆꯥ ꯂꯦꯜꯂꯝꯃꯤ ꯁꯨꯝ ꯅꯨꯃꯤꯠ ꯈꯔ ꯀꯨꯏꯁꯤꯜꯂꯛꯄꯗꯒꯤꯗꯤ ꯃꯈꯣꯏꯒꯤ ꯃꯄꯥ ꯃꯆꯥ ꯂꯥꯛꯄ ꯎꯕꯗ ꯊꯣꯡꯂꯣꯟꯅꯈꯤꯔꯝꯃꯤ ꯆꯥꯎꯊꯣꯏ ꯎꯄꯥꯏ ꯂꯩꯇꯦ ꯁꯤꯕꯗꯤ ꯌꯥꯗꯕꯅꯤꯅ ꯃꯍꯥꯛ ꯊꯕꯛ ꯁꯨꯕ ꯆꯠꯄ ꯍꯧꯔꯝꯃꯤ ꯊꯣꯝꯕꯅ ꯍꯩ ꯆꯥꯎꯊꯣꯏꯕꯣ ꯅꯨꯄꯥ ꯃꯥꯟꯈꯤꯗ꯭ꯔꯦꯗ ꯅꯪ ꯄꯨꯡ ꯑꯃ ꯊꯕꯛ ꯁꯨꯕꯗ ꯄꯨꯡ ꯑꯅꯤ ꯄꯣꯊꯥꯕ ꯑꯣꯏꯅ ꯇꯧꯔꯗꯅ ꯃꯗꯨꯅꯗꯤ ꯈꯛ ꯌꯥꯔꯣꯏꯀꯣ ꯍꯟꯅꯨꯔꯕ ꯑꯩꯈꯣꯏꯅ ꯁꯨꯔꯤꯕꯁꯦ ꯌꯦꯡꯉꯨꯅꯦ ꯅꯪꯕꯣ ꯑꯁ ꯃꯥꯃ ꯅꯍꯥꯟ ꯃꯈꯩ ꯑꯃꯨꯛꯇ ꯑꯗꯨꯝꯅ ꯊꯕꯛ ꯁꯨꯗꯕꯅꯤꯅ ꯑꯩ ꯁꯤꯗꯧꯔꯦꯗ ꯋꯥꯔꯦꯕ ꯍꯩ ꯈꯥꯡꯒꯗꯕꯅꯤꯅꯦ ꯅꯨꯄꯥ ꯅꯪꯗꯤ ꯂꯥꯏꯔꯗꯅ ꯅꯨꯄꯤ ꯃꯌꯥꯝ ꯑꯃ ꯐꯥꯎꯕ ꯁꯨꯅꯔꯤꯕꯁꯤꯗꯤ ꯅꯨꯄꯤꯁꯤꯡ ꯐꯥꯎꯕ ꯍꯤꯡꯗꯕ ꯌꯥꯗꯦ ꯈꯜꯂꯒ ꯉꯝꯂꯤꯕ ꯉꯥꯛꯇꯅꯤ ꯅꯪꯁꯨ ꯑꯗꯨꯝꯅ ꯊꯧꯅ ꯂꯩꯌꯨꯅꯦꯕꯣ ꯍꯥꯏꯒꯨꯝꯗꯅ ꯃꯥꯃ ꯑꯩꯒꯤ ꯅꯨꯄꯤ ꯂꯩꯔꯤꯉꯩꯗꯗꯤ ꯑꯩꯒꯤ ꯅꯨꯄꯤꯅ ꯊꯕꯛ ꯁꯨꯗꯨꯅ ꯁꯦꯜ ꯇꯥꯟꯗꯨꯅ ꯑꯩꯕꯨ ꯊꯥꯛꯄꯤꯕꯅꯤꯗ ꯃꯥꯁꯨ ꯋꯥꯗꯤ ꯋꯥꯔꯝꯒꯅꯤꯀꯣ ꯈꯨꯔꯥ ꯅꯪꯁꯨ ꯑꯉꯛꯄ ꯃꯈꯜꯒꯤ ꯅꯨꯄꯥꯅꯤꯀꯣ ꯅꯨꯄꯤꯅ ꯁꯨꯔꯒ ꯆꯥꯅꯤ ꯂꯩꯔꯤꯕꯗꯨꯕꯨ ꯅꯠꯇꯦ ꯆꯥꯎꯊꯣꯏ ꯅꯪꯕꯨ ꯏꯀꯥꯏꯕꯒ ꯑꯃꯠꯇ ꯄꯣꯛꯇꯕ꯭ꯔꯥ ꯏꯃꯤ ꯃꯥꯃ ꯏꯀꯥꯏꯕꯒꯤ ꯆꯥꯡꯗꯒꯤ ꯇꯟꯕꯒꯤ ꯆꯥꯡꯅ ꯌꯥꯝ ꯍꯦꯜꯂꯤꯗ ꯑꯗꯨꯅꯅꯤ ꯑꯗꯣ ꯍꯧꯖꯤꯛꯇꯤ ꯅꯨꯄꯤꯁꯨ ꯃꯄꯥꯝꯗ ꯆꯠꯈꯤꯕꯗꯒꯤ ꯂꯥꯛꯑꯣ ꯍꯥꯏꯕ ꯌꯥꯗ꯭ꯔꯦ ꯆꯥꯗꯗꯨꯅ ꯁꯤꯕꯗꯤ ꯌꯥꯗꯦ ꯑꯗꯨꯅ ꯁꯨꯕ ꯂꯥꯛꯂꯤꯕꯁꯤꯅꯤ ꯆꯥꯎꯊꯣꯏ ꯅꯪꯅ ꯇꯟꯃꯟꯕꯗꯒꯤ ꯐꯈ꯭ꯔꯕ ꯏꯃꯧꯗꯣ ꯃꯄꯥꯝꯗ ꯆꯠꯈ꯭ꯔꯤꯕꯅꯤ ꯉꯁꯤꯗꯤ ꯅꯪꯒꯤ ꯏꯃꯨꯡ ꯅꯪꯒꯤ ꯑꯇꯟꯕꯗꯨꯅ ꯀꯥꯏꯍꯜꯂꯕꯅꯤ ꯃꯁꯤ ꯅꯪ ꯅꯁꯥꯅ ꯈꯪꯅ ꯆꯠꯂꯨꯅꯦ ꯅꯨꯄꯥ ꯑꯃꯅ ꯃꯥꯃꯅ ꯍꯥꯏꯁꯨ ꯍꯥꯏꯕꯅꯤ ꯆꯥꯎꯊꯣꯏ ꯅꯪꯕꯨ ꯅꯨꯄꯥ ꯑꯃ ꯑꯣꯏꯔꯒ ꯄꯥꯡꯒꯜꯅ ꯃꯔꯣꯜ ꯑꯃ ꯐꯔꯤꯕ ꯊꯕꯛ ꯑꯗꯨꯛ ꯁꯨꯅꯤꯡꯗ꯭ꯔꯤꯕꯗꯨꯕꯨ ꯀꯔꯤꯒꯤꯅꯣꯕ ꯁꯤ ꯑꯩꯈꯣꯏꯗꯤꯅꯦ
ꯑꯩꯅ ꯁꯦꯜ ꯐꯪꯂꯛꯄ ꯅꯨꯃꯤꯠꯇꯒ ꯑꯩꯒꯤ ꯅꯨꯄꯤꯅ ꯅꯣꯛꯐꯩꯒ ꯇꯧꯔꯒ ꯍꯔꯥꯎꯅ ꯁꯦꯜꯒ ꯂꯧꯕꯗꯣ ꯃꯗꯨ ꯎꯕꯗ ꯊꯃꯣꯏꯒꯁꯦ ꯄꯦꯟꯖꯔꯤꯃꯤꯅꯦ ꯇꯥꯗ ꯑꯩꯗꯤ ꯑꯗꯨꯒꯨꯝꯕꯗꯣ ꯑꯃꯠꯇ ꯎꯖꯕ ꯅꯠꯇꯦꯗ ꯃꯥꯅ ꯁꯥꯎꯅ ꯁꯦꯜ ꯄꯨꯔꯒ ꯌꯨꯝꯗ ꯍꯜꯂꯛꯄ ꯑꯗꯒꯤ ꯁꯥꯎꯔꯒ ꯑꯃꯨꯛ ꯆꯦꯡ ꯋꯥꯜꯂꯨꯕ ꯑꯗꯨꯒ ꯁꯥꯎꯔꯒ ꯑꯃꯨꯛ ꯆꯥꯛ ꯊꯣꯡꯕ ꯑꯗꯨꯒ ꯑꯩꯅ ꯆꯥꯕ ꯁꯤ ꯈꯛꯇꯅꯤ ꯅꯨꯄꯥꯗꯨꯅ ꯇꯉꯥꯏ ꯐꯗꯕ ꯃꯇꯝꯗ ꯈꯛ ꯃꯗꯨꯗ ꯅꯠꯇꯅ ꯌꯥꯔꯤꯕ ꯃꯈꯩ ꯅꯨꯄꯤꯕꯨ ꯃꯄꯥꯜ ꯊꯣꯛꯇꯨꯅ ꯁꯦꯜ ꯈꯛ ꯇꯥꯜꯍꯜꯂꯣꯏꯗꯕꯅꯤꯅꯦ ꯇꯥꯗ ꯑꯩꯁꯨ ꯁꯤꯗꯒꯤꯗꯤ ꯃꯥꯕꯨ ꯑꯃꯨꯛ ꯍꯟꯅ ꯋꯥꯍꯜꯂꯔꯣꯏ ꯍꯥꯏꯅ ꯈꯜꯂꯕꯅꯤ ꯑꯩꯅ ꯐꯠꯃꯟꯗꯕꯗꯒꯤ ꯑꯩꯒꯤ ꯅꯨꯄꯤꯗꯣ ꯃꯄꯥꯝꯗ ꯍꯟꯈ꯭ꯔꯤꯕꯅꯤ ꯑꯩ ꯍꯧꯖꯤꯛꯇꯗ ꯅꯤꯡꯉꯝꯗꯕꯅ ꯄꯤꯛ ꯊꯜꯂꯛꯂꯤ ꯊꯥ 2ꯒꯤ ꯃꯇꯨꯡꯅꯤ ꯂꯦꯝꯕꯤꯁꯨ ꯃꯄꯨꯔꯣꯏꯕꯅ ꯋꯥꯈꯜ ꯇꯥꯔꯛꯂꯦ ꯈꯪꯕꯗꯒꯤ ꯃꯄꯨꯔꯣꯏꯕꯒꯤ ꯌꯨꯝꯗ ꯑꯃꯨꯛ ꯍꯜꯂꯛꯂꯝꯃꯤ ꯍꯧꯖꯤꯛꯇꯤ ꯆꯥꯎꯊꯣꯏꯁꯨ ꯁꯦꯜ ꯀꯟꯅ ꯇꯥꯟꯗꯨꯅ ꯂꯦꯝꯕꯤꯅ ꯏꯃꯨꯡꯒꯤ ꯊꯕꯛ ꯏꯪꯈꯥꯡ ꯍꯣꯠꯅꯗꯨꯅ ꯑꯁꯪꯕ ꯃꯇꯝꯗ ꯐꯤꯁꯥ ꯂꯣꯟꯁꯥ ꯇꯧꯗꯨꯅ ꯃꯆꯥꯅꯨꯄꯥ ꯑꯃꯗꯤ ꯃꯄꯨꯔꯣꯏꯕ ꯃꯈꯣꯏ ꯍꯨꯝ ꯈꯠꯅ ꯆꯩꯅ ꯌꯥꯎꯗꯅ ꯅꯨꯡꯉꯥꯏꯅ ꯄꯥꯟꯈꯤꯔꯝꯃꯤ ꯃꯃꯥꯡꯉꯩ ꯃꯇꯝ ꯑꯃꯗ ꯈꯣꯝꯗꯣꯟꯕꯤ ꯀꯧꯕꯤ ꯁꯥꯔꯩ ꯍꯧꯕꯤ ꯂꯩꯁꯥꯕꯤ ꯑꯃ ꯂꯩꯔꯝꯃꯤ ꯈꯣꯝꯗꯣꯟꯕꯤ ꯁꯥꯔꯩ ꯂꯩꯖꯔꯕꯁꯨ ꯃꯁꯛ ꯃꯇꯧꯗꯤ ꯌꯥꯝꯅ ꯐꯖꯔꯝꯃꯤ ꯑꯗꯨꯅ ꯄꯥꯈꯪ ꯀꯌꯥꯅ ꯃꯥꯒꯤ ꯃꯇꯨꯡꯗ ꯀꯣꯏꯏꯟ ꯏꯟꯅꯔꯝꯃꯤ ꯑꯗꯨꯕꯨ ꯃꯍꯥꯛꯀꯤ ꯁꯥꯔꯩ ꯂꯩ ꯍꯥꯏꯕꯗꯨ ꯈꯪꯂꯛꯄꯗ ꯄꯥꯈꯪ ꯑꯌꯥꯝꯕ ꯃꯃꯥꯏ ꯂꯣꯏꯅ ꯂꯩꯊꯣꯛꯅꯈꯤꯔꯝꯃꯤ ꯈꯣꯝꯗꯣꯟꯕꯤꯅ ꯏꯇꯥꯉꯥꯟꯕꯤ ꯀꯔꯤꯒꯤꯅꯣ ꯑꯩꯁꯦ ꯁꯛꯁꯨ ꯍꯥꯏꯔꯦ ꯄꯪꯊꯤ ꯊꯤꯕꯁꯨ ꯅꯠꯇꯦ ꯄꯥꯈꯪ ꯃꯌꯥꯝꯁꯤꯅ ꯑꯩꯉꯣꯟꯗꯒꯤ ꯃꯃꯥꯏ ꯂꯩꯔꯒ ꯆꯦꯟꯅꯈ꯭ꯔꯤꯁꯤꯕꯣ ꯑꯩ ꯁꯨꯃꯥꯏꯅ ꯇꯧꯕꯁꯦ ꯊꯋꯥꯏ ꯌꯥꯝ ꯅꯨꯡꯉꯥꯏꯇꯦ ꯉꯥꯟꯕꯤ ꯈꯣꯝꯗꯣꯟꯕꯤꯒꯤ ꯃꯇꯧꯗꯨꯗ ꯃꯇꯥ ꯀꯧꯕꯅꯤꯅ ꯅꯨꯡꯉꯥꯏꯖꯔꯝꯗꯦ ꯑꯗꯨꯕꯨ ꯃꯥꯒꯤ ꯁꯥꯔꯩꯗꯨꯅꯅꯤ ꯍꯦꯛ ꯍꯥꯏꯕꯁꯨ ꯅꯨꯡꯉꯥꯏꯇ ꯀꯔꯤꯁꯨ ꯍꯥꯏꯗ ꯃꯇꯥꯒꯤ ꯃꯈꯨꯠꯇꯨꯗ ꯆꯦꯅ ꯄꯥꯏꯁꯤꯜꯂꯒ ꯀꯔꯤꯁꯨ ꯈꯟꯒꯅꯣ ꯍꯥꯏꯕꯒꯨꯝ ꯏꯪꯒꯤꯠ ꯇꯧꯔꯝꯃꯤ ꯈꯣꯝꯗꯣꯟꯕꯤꯅ ꯏꯇꯥ ꯅꯪꯅꯗꯤ ꯈꯪꯗ꯭ꯔꯤꯕ ꯁꯣꯝꯗ ꯑꯩꯅꯗꯤ ꯅꯨꯄꯥ ꯐꯪꯂꯔꯣꯏꯗ꯭ꯔꯥ ꯈꯟꯕꯗ ꯄꯥꯏꯕ ꯄꯨꯛꯅꯤꯡꯁꯦ ꯅꯨꯡꯗꯥꯡꯕꯅ ꯂꯣꯏꯔꯦ ꯏꯇꯥ ꯀꯔꯤꯁꯨ ꯈꯜꯂꯨꯅꯨꯗ ꯏꯇꯥꯒꯤꯁꯨ ꯂꯥꯏꯅ ꯇꯝꯕ ꯑꯃ ꯂꯥꯛꯆꯅꯤ ꯏꯇꯥ ꯍꯟꯗꯛꯇꯤ ꯂꯥꯏꯅ ꯇꯝꯕ ꯉꯥꯏꯔꯔꯣꯏ ꯑꯄꯥꯝꯕ ꯅꯨꯄꯥ ꯑꯃ ꯍꯦꯛ ꯊꯦꯡꯅꯕꯒꯅꯦ ꯅꯝꯗꯅ ꯐꯥꯔꯒ ꯂꯩꯔꯗꯕꯅꯤ ꯀꯔꯤ ꯋꯥꯅꯤꯒꯤ ꯏꯇꯥꯕꯨ ꯃꯤꯅ ꯅꯨꯄꯥ ꯐꯥꯕꯤꯅꯤ ꯍꯥꯏꯅ ꯍꯥꯏꯅꯈꯤꯕ ꯇꯥꯔꯦ ꯍꯥꯏꯅꯤꯡꯕ ꯃꯈꯩ ꯍꯥꯏꯅꯖꯔꯁꯅꯨ ꯑꯩꯗꯤ ꯍꯟꯗꯛꯇꯤ ꯍꯦꯛꯇ ꯐꯥꯔꯗꯧꯅꯤ ꯑꯁꯤ ꯍꯥꯏꯗꯨꯅ ꯈꯣꯝꯗꯣꯟꯕꯤ ꯃꯇꯥꯉꯥꯟꯕꯤꯅ ꯍꯥꯏꯕ ꯋꯥ ꯇꯥꯗꯅ ꯑꯄꯥꯝꯕ ꯅꯨꯄꯥ ꯑꯃ ꯍꯦꯛ ꯊꯦꯡꯅꯕꯒ ꯐꯥꯔꯒ ꯂꯩꯁꯤꯜꯂꯅꯤ ꯍꯥꯏꯅ ꯈꯜꯂꯝꯃꯤ ꯑꯁꯨꯝꯅ ꯅꯨꯃꯤꯠ 2-3 ꯍꯧꯈꯔꯦ ꯅꯣꯡꯃꯒꯤ ꯅꯨꯃꯤꯠꯇ ꯈꯣꯝꯗꯣꯟꯕꯤꯒ ꯉꯥꯟꯕꯤꯒ ꯀꯩꯊꯦꯜꯗ ꯐꯤ ꯁꯥꯅꯕ ꯂꯪ ꯈꯔ ꯂꯩꯕ ꯆꯠꯂꯝꯃꯤ ꯃꯈꯣꯏ ꯑꯅꯤꯅ ꯁꯨꯝ ꯂꯥꯛꯄꯗ ꯂꯝꯕꯤꯗ ꯏꯃꯣꯟ ꯃꯣꯟꯖꯕ ꯅꯨꯄꯥ ꯑꯃ ꯃꯌꯥꯝ ꯎꯝꯁꯤꯟꯗꯨꯅ ꯆꯩꯕꯤꯔꯤꯕꯗꯨ ꯎꯔꯝꯃꯤ ꯈꯣꯝꯗꯣꯟꯕꯤꯅ ꯏꯇꯥ ꯑꯥꯗ ꯇꯧꯔꯤꯕꯁꯤꯕꯨ ꯀꯩꯗꯩꯅꯣ ꯃꯣꯏꯁꯤꯕꯨ ꯏꯇꯥ ꯑꯩꯁꯨ ꯈꯪꯗꯦꯕꯣ ꯀꯥꯟꯅꯗꯦ ꯃꯅꯥꯛ ꯆꯪꯂꯒ ꯌꯦꯡꯉꯨꯁꯤ ꯂꯥꯛꯑꯣ ꯑꯁꯤ ꯍꯥꯏꯗꯨꯅ ꯃꯈꯣꯏ ꯑꯅꯤꯗꯨ ꯃꯌꯥꯝ ꯑꯣꯝꯁꯤꯜꯂꯤꯕꯗꯨꯗ ꯆꯪꯂꯛꯂꯝꯃꯤ ꯃꯇꯝꯗꯨꯗ ꯏꯃꯣꯟ ꯃꯣꯟꯖꯕ ꯅꯨꯄꯥ ꯑꯗꯨ ꯃꯃꯥꯏ ꯂꯨꯛꯊꯗꯨꯅ ꯐꯝꯂꯒ ꯂꯩꯔꯝꯃꯤ ꯑꯗꯨꯒ ꯃꯌꯥꯝ ꯑꯗꯨꯅ ꯆꯩꯕꯁꯨ ꯂꯦꯞꯂꯝꯗꯦ ꯈꯣꯝꯗꯣꯟꯕꯤꯅ ꯃꯌꯥꯝ ꯀꯩꯗꯧꯕ ꯌꯥꯎꯔꯒꯦ ꯃꯧ ꯑꯃꯅ ꯏꯕꯦꯝꯃ ꯃꯁꯤꯒꯤ ꯅꯨꯄꯥꯁꯤꯅꯅꯦ ꯑꯩꯒꯤ ꯁꯦꯡꯀꯥꯎꯁꯦ ꯍꯨꯔꯥꯜꯂꯝꯂꯤꯕ ꯑꯗꯨꯒꯤ ꯐꯨꯔꯤꯕꯅꯤ ꯋꯥꯡꯊꯣꯏꯅ ꯑꯩꯅ ꯍꯨꯔꯥꯟꯕ ꯅꯠꯇꯦ ꯂꯝꯕꯤꯗ ꯇꯥꯔꯝꯕꯗꯨꯗ ꯃꯄꯨꯗ ꯄꯤꯒꯦ ꯍꯥꯏꯅ ꯈꯨꯡꯒꯠꯄꯅꯤ ꯈꯣꯝꯗꯣꯟꯕꯤꯅ ꯏꯅꯦ ꯃꯤꯅ ꯅꯪꯒꯤ ꯁꯦꯡꯈꯥꯎꯁꯦ ꯈꯨꯟꯕꯤꯔꯒ ꯊꯥꯒꯠ ꯋꯥꯍꯩ ꯍꯥꯏꯒꯦꯗꯤ ꯍꯥꯏꯗꯗꯅ ꯅꯨꯄꯥꯁꯤꯕꯨ ꯃꯌꯥꯝ ꯆꯪꯗꯅ ꯐꯨꯍꯜꯂꯤꯕꯁꯤꯕꯨ ꯏꯅꯦꯕꯨ ꯀꯔꯤ ꯊꯝꯃꯣꯏꯅꯣ ꯕꯦꯝꯃ ꯃꯁꯤꯒꯤ ꯅꯨꯄꯥꯁꯤꯅ ꯍꯥꯏꯔꯤꯕꯁꯦ ꯑꯣꯏꯗ ꯄꯥꯗꯕꯅꯤ ꯑꯁꯤ ꯍꯥꯏꯗꯨꯅ ꯃꯧ ꯑꯗꯨꯅ ꯋꯥꯡꯊꯣꯏꯕꯨ ꯐꯨꯒꯦ ꯇꯧꯔꯝꯃꯤ ꯃꯇꯝꯗꯨꯗ ꯈꯣꯝꯗꯣꯟꯕꯤꯅ ꯃꯧ ꯑꯗꯨꯕꯨ ꯈꯥꯝꯂꯒ ꯃꯧ ꯑꯗꯨꯒꯤ ꯃꯁꯝ ꯑꯣꯏꯅ ꯐꯣꯏꯔꯝꯃꯤ ꯃꯧ ꯑꯗꯨꯁꯨ ꯈꯣꯝꯗꯣꯟꯕꯤꯅ ꯑꯗꯨꯝꯅ ꯇꯧꯔꯛꯄꯗꯨꯗ ꯃꯥꯁꯨ ꯃꯈꯨꯠꯅ ꯂꯥꯝꯗꯨꯅ ꯈꯣꯝꯗꯣꯟꯕꯤꯒꯤ ꯃꯁꯝ ꯑꯗꯨ ꯐꯣꯏꯔꯛꯂꯝꯃꯤ ꯇꯧꯔꯤꯕ ꯃꯇꯧꯗꯨꯗ ꯉꯥꯟꯕꯤꯁꯨ ꯈꯣꯝꯗꯣꯟꯕꯤꯕꯨ ꯀꯟꯅ ꯈꯥꯝꯗꯣꯛꯅꯕ ꯍꯣꯠꯅꯔꯝꯃꯤ ꯉꯥꯟꯕꯤꯅ ꯑꯁ ꯀꯩꯅꯣ ꯃꯌꯥꯝꯁꯤꯕꯨ ꯁꯨꯝ ꯌꯦꯡꯉ ꯂꯩꯁꯤꯕꯣ ꯈꯠꯅꯔꯤꯕꯁꯦ ꯑꯃꯨꯛꯇ ꯈꯥꯝꯗꯣꯛꯁꯤ ꯉꯥꯟꯕꯤꯅ ꯍꯥꯏꯔꯤꯕꯗꯨ ꯇꯥꯕꯗ ꯏꯀꯣꯏ ꯀꯣꯏꯅ ꯂꯩꯔꯤꯕ ꯃꯌꯥꯝꯗꯨ ꯃꯈꯣꯏ ꯑꯅꯤꯕꯨ ꯈꯥꯝꯗꯣꯛꯅꯕ ꯍꯣꯠꯅꯔꯝꯃꯤ ꯋꯥꯡꯊꯣꯏꯗꯤ ꯇꯧꯔꯤꯕ ꯃꯇꯧꯗꯨꯗ ꯏꯄꯥ ꯄꯥꯈꯠꯅ ꯌꯦꯡꯗꯨꯅ ꯂꯩꯔꯝꯃꯤ ꯃꯌꯥꯝ ꯆꯪꯗꯨꯅ ꯃꯈꯣꯏ ꯑꯅꯤꯕꯨ ꯈꯥꯝꯗꯣꯛꯂꯝꯃꯤ ꯃꯧ ꯑꯃꯅ ꯃꯁꯤꯒꯤ ꯂꯩꯁꯥꯕꯤꯁꯦ ꯃꯁꯤ ꯃꯍꯥ ꯇꯧꯉꯝꯕꯤꯅꯤ ꯃꯁꯤ ꯀꯔꯤ ꯑꯩ ꯇꯧꯉꯝꯕꯤꯅꯤ ꯀꯥꯏꯅ ꯅꯪꯗꯤ ꯃꯤꯒꯤ ꯇꯧꯕꯤꯃ ꯈꯪꯗꯕꯤ ꯅꯨꯡꯒꯤ ꯊꯃꯣꯏ ꯄꯥꯟꯕꯤꯅꯤꯅꯦ ꯉꯥꯟꯕꯤꯅ ꯏꯇꯥ ꯇꯣꯛꯑꯣ ꯌꯥꯔꯤꯕ ꯃꯤ ꯂꯣꯏꯅ ꯌꯦꯡꯉꯦꯕ ꯁꯤ ꯇꯣꯛꯑꯁꯦꯕ ꯌꯦꯡꯅꯤꯡ ꯌꯦꯡꯁꯅꯨ ꯃꯁꯤꯒꯤ ꯅꯨꯄꯤꯁꯤꯅꯦ ꯏꯈꯨꯠ ꯄꯦꯟꯅ ꯃꯁꯝꯁꯦ ꯐꯣꯏꯔꯒ ꯐꯔꯗꯕꯅꯤ ꯃꯁꯤ ꯈꯣꯝꯗꯣꯟꯕꯤꯒꯤ ꯃꯇꯧꯗꯨꯗ ꯃꯧ ꯑꯗꯨ ꯑꯣꯟꯁꯤꯟꯅꯕ ꯇꯜꯂꯗꯨꯅ ꯃꯇꯥ ꯑꯃꯅꯤ ꯍꯥꯏꯔꯝꯂꯒ ꯍꯟꯅ ꯌꯦꯡꯂꯝꯂꯒ ꯆꯠꯈꯤꯔꯝꯃꯤ ꯃꯌꯥꯝ ꯑꯣꯝꯁꯤꯜꯂꯝꯕꯗꯨꯁꯨ ꯍꯟꯗꯣꯛꯅꯈꯤꯔꯝꯃꯤ ꯃꯇꯝꯗꯨꯗ ꯋꯥꯡꯊꯣꯏꯗꯨ ꯏꯃꯣꯟ ꯃꯣꯟꯈꯩ ꯍꯧꯒꯠꯂꯛꯂꯝꯃꯤ ꯏꯆꯦ ꯑꯩꯕꯨ ꯀꯟꯕꯤꯕꯒꯤ ꯊꯥꯒꯠꯆꯔꯤ
ꯈꯣꯝꯗꯣꯟꯕꯤꯅ ꯏꯕꯨꯡꯉꯣ ꯃꯊꯪꯗꯗꯤꯅꯦ ꯅꯪꯅ ꯂꯥꯟꯗ꯭ꯔꯗꯤ ꯑꯁꯨꯝꯕꯒꯤꯗꯃꯛ ꯂꯦꯞꯄꯗ ꯀꯤꯒꯅꯨ ꯍꯣꯏ ꯏꯆꯦ ꯑꯗꯣ ꯉꯁꯤꯒꯤꯗꯤ ꯑꯩꯁꯨ ꯆꯠꯂꯨꯈꯤꯒꯦ ꯑꯁꯤ ꯍꯥꯏꯗꯨꯅ ꯋꯥꯡꯊꯣꯏ ꯀꯩꯊꯦꯜꯂꯣꯝꯗ ꯆꯠꯈꯤꯔꯝꯃꯤ ꯈꯣꯝꯗꯣꯟꯕꯤꯗꯤ ꯋꯥꯡꯊꯣꯏꯕꯅ ꯆꯠꯈꯤꯕꯗꯨꯗ ꯅꯣꯛꯂꯒ ꯌꯦꯡꯗꯨꯅ ꯂꯩꯍꯧꯔꯝꯃꯤ ꯑꯗꯨꯕꯨ ꯃꯇꯥꯉꯥꯟꯕꯤꯗꯤ ꯃꯥꯒꯤ ꯃꯁꯝꯗꯨ ꯎꯕꯗ ꯅꯣꯛꯅꯤꯡꯂꯗꯨꯅ ꯅꯣꯛꯊꯣꯔꯛꯂꯝꯃꯤ ꯈꯣꯝꯗꯣꯟꯕꯤꯅ ꯀꯩꯒꯤꯅꯣ ꯅꯪꯅ ꯅꯣꯏꯗꯨꯅ ꯅꯁꯝꯗꯣ ꯑꯁꯤ ꯍꯥꯏꯗꯨꯅ ꯉꯥꯟꯕꯤ ꯈꯥꯡꯕ ꯉꯝꯗ ꯍꯧꯅ ꯍꯧꯅ ꯅꯣꯛꯊꯣꯔꯛꯂꯝꯃꯤ ꯃꯇꯧꯗꯨꯗ ꯈꯣꯝꯗꯣꯟꯕꯤꯁꯨ ꯃꯈꯨꯠꯅ ꯃꯁꯝ ꯑꯐꯥꯕꯗꯨꯕꯨ ꯍꯥꯏꯐꯦꯠ ꯄꯥꯏꯔꯒ ꯌꯦꯡꯖꯩ ꯃꯇꯝꯗꯨꯗ ꯃꯌꯨꯝꯗꯒꯤ ꯇꯅꯥꯟ ꯇꯅꯥꯟ ꯍꯜꯂꯛꯈꯤꯕ ꯃꯁꯝꯗꯨ ꯄꯨꯡꯐꯥ ꯐꯥꯔꯝꯕꯗꯨꯗ ꯇꯞꯅ ꯅꯣꯟꯊꯖꯔꯝꯃꯤ ꯀꯅꯥꯒꯤ ꯅꯨꯡꯒꯤ ꯊꯃꯣꯏ ꯄꯥꯟꯕꯤꯃꯒ ꯊꯦꯡꯅꯗꯅ ꯁꯝꯒꯁꯦ ꯂꯣꯏꯅ ꯄꯨꯡꯐꯥ ꯐꯥꯔꯦ ꯇꯧꯔꯤꯁꯦ ꯌꯥꯔꯦ ꯅꯪꯁꯨ ꯈꯔ ꯅꯣꯗꯤ ꯍꯤꯒꯠꯂꯤꯕ ꯅꯌꯥꯗꯣ ꯁꯠꯄ ꯁꯣꯏꯔꯣꯏ ꯅꯪ ꯉꯥꯟꯕꯤ ꯈꯣꯝꯗꯣꯟꯕꯤꯒꯤ ꯋꯥꯗꯨ ꯇꯥꯕꯗ ꯅꯣꯛꯂꯝꯕꯗꯨ ꯆꯞ ꯂꯦꯞꯈꯤꯔꯝꯃꯤ ꯃꯥꯒꯤ ꯃꯇꯥꯁꯤ ꯁꯥꯔꯩ ꯂꯩ ꯍꯥꯏꯕ ꯃꯥꯁꯨ ꯈꯪꯕꯅꯤ ꯑꯗꯨꯅ ꯃꯁꯤꯡ ꯃꯁꯣꯟ ꯀꯥꯡꯕꯗꯨ ꯃꯉꯣꯟꯗ ꯑꯃꯨꯛ ꯇꯥꯔꯛꯂꯕꯗꯤ ꯈꯟꯅ ꯂꯦꯞꯂꯤꯕꯅꯤ ꯑꯗꯨꯕꯨ ꯅꯣꯛꯅꯤꯡꯕꯅꯗꯤ ꯂꯣꯏꯔꯤꯕꯅꯤ ꯑꯗꯨꯅ ꯅꯣꯛꯇꯅꯕ ꯍꯣꯠꯅꯕꯗ ꯌꯥꯝꯅꯗꯤ ꯋꯥꯔꯝꯃꯤ ꯑꯁꯨꯝꯅ ꯃꯈꯣꯏ ꯑꯅꯤꯅ ꯀꯩꯊꯦꯜꯗꯒꯤ ꯂꯪ ꯂꯩꯔꯨꯔꯒ ꯍꯜꯂꯛꯄꯗ ꯃꯈꯣꯏ ꯑꯅꯤꯒꯤ ꯂꯝꯕꯤꯗ ꯅꯨꯄꯥ 3-4ꯅ ꯊꯠꯂꯝꯃꯤ ꯈꯣꯝꯗꯣꯟꯕꯤꯅ ꯀꯩꯒꯤꯅꯣ ꯑꯩꯈꯣꯏꯒꯤ ꯂꯝꯕꯤ ꯊꯠꯂꯤꯁꯤꯕꯣ ꯅꯈꯣꯏ ꯑꯅꯤꯁꯦ ꯑꯐꯥꯎ ꯌꯥꯝ ꯁꯥꯏ ꯍꯥꯏ ꯑꯗꯨꯒꯤ ꯋꯥꯔꯛꯀꯦꯅ ꯉꯥꯏꯔꯤꯕꯅꯤ ꯉꯥꯟꯕꯤꯅ 이봉싱 나절라 ꯑꯩꯈꯣꯏꯗꯤ ꯀꯅꯥꯗꯁꯨ ꯑꯐꯥꯎ ꯁꯥꯈꯤꯕ ꯂꯩꯖꯗꯦ ꯃꯤ ꯑꯣꯟꯅꯔꯝꯒꯅꯤ ꯂꯥꯎ ꯈꯣꯝꯗꯣꯟ ꯆꯠꯂꯁꯤ ꯑꯁꯤ ꯍꯥꯏꯗꯨꯅ ꯉꯥꯟꯕꯤꯅ ꯈꯣꯝꯗꯣꯟꯕꯤꯒꯤ ꯈꯨꯗꯥꯡ ꯄꯥꯏꯗꯨꯅ ꯁꯤꯡꯂꯒ ꯆꯠꯀꯦ ꯇꯧꯔꯝꯃꯤ ꯑꯗꯨꯕꯨ ꯃꯇꯝꯗꯨꯗ ꯅꯨꯄꯥ 3-4ꯗꯨꯅ ꯑꯃꯨꯛ ꯃꯈꯣꯏ ꯑꯅꯤꯒꯤ ꯂꯝꯕꯤꯗꯨ ꯊꯠꯆꯤꯜꯂꯝꯃꯤ ꯈꯣꯝꯗꯣꯟꯕꯤꯅ ꯀꯩꯅꯣ ꯇꯧꯔꯤꯁꯤꯕꯣ ꯑꯩꯈꯣꯏꯅ ꯅꯈꯣꯏꯗ ꯀꯔꯤ ꯀꯥꯏꯈ꯭ꯔꯒꯦ ꯉꯁꯥꯏꯗꯤ ꯃꯤ ꯈꯠꯅꯕꯗ ꯌꯥꯝ ꯊꯧꯅꯥ ꯐꯩ ꯍꯥꯏ ꯑꯗꯨꯒ ꯍꯧꯖꯤꯛꯅ ꯏꯇꯦ ꯇꯦꯔꯤꯁꯤꯅ ꯀꯩꯒꯤꯅꯣ ꯈꯣꯝꯗꯣꯟꯕꯤ ꯅꯨꯄꯥꯗꯨꯒꯤ ꯋꯥꯗꯨ ꯇꯥꯕꯗ ꯉꯁꯥꯏ ꯃꯥꯒ ꯈꯠꯅꯈꯤꯕ ꯃꯧ ꯑꯗꯨꯅ ꯊꯥꯔꯛꯄꯅꯦ ꯍꯥꯏꯕ ꯈꯪꯂꯝꯃꯤ ꯃꯇꯝꯗꯨꯗ ꯈꯣꯝꯗꯣꯟꯕꯤꯒꯤ ꯊꯥꯁꯤ ꯊꯥꯅꯧ ꯍꯧꯕꯒꯤ ꯁꯥꯔꯩ ꯑꯗꯨ ꯀꯪꯂꯛꯄꯒ ꯃꯄꯥ ꯆꯥꯅꯔꯝꯃꯤ ꯈꯣꯝꯗꯣꯟꯕꯤꯅ ꯑꯩꯗꯤ ꯀꯩꯗꯧꯕꯒꯤꯅꯣ ꯈꯜꯂꯨꯔꯦ ꯃꯗꯨꯒꯤ ꯍꯤꯡꯆꯥꯕꯤꯗꯨꯅ ꯊꯥꯔꯛꯂꯤꯕ ꯑꯣꯏꯔꯦ ꯑꯗꯨꯏꯗꯤ ꯉꯁꯤꯗꯤꯅꯦ ꯈꯣꯝꯗꯣꯟꯕꯤ ꯑꯩꯒꯤ ꯏꯇꯤꯛ ꯈꯪꯍꯟꯕ ꯇꯥꯔꯦꯗꯅ ꯑꯁꯤ ꯍꯥꯏꯗꯨꯅ ꯈꯣꯝꯗꯣꯟꯕꯤ ꯐꯅꯦꯛꯇꯨ ꯇꯥꯈꯠꯂꯒ ꯅꯨꯄꯥꯗꯨ ꯇꯝꯅ ꯆꯦꯟꯁꯤꯟꯈꯤꯔꯝꯃꯤ ꯇꯧꯔꯤꯕ ꯃꯇꯧꯗꯨꯗ ꯉꯥꯟꯕꯤꯗꯤ ꯃꯥꯒꯤ ꯃꯇꯥꯒꯤ ꯁꯥꯔꯩꯗꯨ ꯍꯧꯔꯛꯂꯦ ꯍꯥꯏꯕ ꯈꯪꯂꯝꯃꯤ ꯑꯁ ꯑꯩꯗꯤ ꯀꯝꯗꯧꯅꯤ ꯇꯧꯔꯤꯁꯤꯗꯤ ꯂꯝꯖꯥꯎꯁꯤꯗ ꯃꯁꯤꯒꯤ ꯊꯥꯁꯤ ꯊꯥꯅꯧ ꯍꯧꯕꯤꯁꯦ ꯃꯥꯒꯤꯁꯦ ꯑꯃꯨꯛ ꯍꯧꯔꯦꯅꯦ ꯑꯩꯗꯤꯕꯀꯣ ꯑꯁꯤ ꯍꯥꯏꯗꯨꯅ ꯉꯥꯟꯕꯤꯗꯤ ꯀꯔꯤ ꯇꯧꯅꯤ ꯈꯪꯗ ꯂꯝꯕꯤ ꯑꯆꯠ ꯑꯋꯣꯡ ꯂꯥꯛꯄ꯭ꯔꯥ ꯍꯥꯏꯅ ꯌꯦꯡꯂꯝꯃꯤ ꯑꯁꯣꯝꯗꯅ ꯈꯣꯝꯗꯣꯟꯕꯤꯗꯨ ꯁꯥꯎꯅ ꯅꯨꯄꯥꯗꯨ ꯇꯝꯅ ꯄꯥꯏꯁꯤꯜꯂꯒ ꯅꯨꯄꯥꯗꯨꯒꯤ ꯃꯁꯝꯗꯨ ꯂꯥꯝꯂꯒ ꯐꯣꯏꯔꯝꯃꯤ ꯅꯨꯄꯥꯗꯨꯁꯨ ꯃꯈꯨꯠꯅ ꯐꯅ ꯀꯟꯅ ꯀꯟꯊꯣꯛꯅꯕ ꯍꯣꯠꯅꯔꯝꯃꯤ ꯁꯤꯗꯤ ꯃꯇꯥꯝꯅꯤꯅꯦ ꯊꯥꯗꯣꯛꯅꯦ ꯁꯝꯒꯁꯤ ꯂꯣꯏꯅ ꯐꯣꯏꯗꯈꯤꯕ ꯇꯥꯔꯦ ꯏꯇꯥꯎ ꯅꯣꯏꯕꯨꯝꯇ ꯈꯪꯗꯣꯝꯃꯤ ꯅꯨꯄꯥꯗꯨꯒꯤ ꯋꯥꯗꯨ ꯇꯥꯕꯗ ꯃꯇꯥꯎ ꯑꯅꯤꯗꯨꯁꯨ ꯈꯣꯝꯗꯣꯟꯕꯤꯒꯤ ꯃꯅꯥꯛꯇ ꯆꯪꯁꯤꯟꯕꯁꯨ ꯉꯝꯗ ꯂꯥꯞꯇꯛꯅ ꯇꯧꯐꯝ ꯈꯪꯗ ꯂꯦꯞꯂꯒ ꯌꯦꯡꯗꯨꯅ ꯂꯩꯔꯝꯃꯤ ꯇꯟꯖꯥꯗꯨꯗ ꯂꯝꯕꯤꯗ ꯅꯨꯄꯤ 2-3ꯈꯛꯁꯨ ꯋꯥꯔꯤ ꯁꯥꯗꯨꯅ ꯂꯥꯛꯂꯝꯃꯤ ꯅꯨꯄꯤ ꯑꯃꯅ ꯀꯔꯤꯅꯣ ꯑꯥꯗ ꯇꯧꯔꯤꯕ ꯃꯇꯧꯁꯤꯕꯣ ꯏꯍꯦ ꯃꯥꯒꯤ ꯈꯣꯝꯗꯣꯟꯕꯤꯁꯦ ꯃꯥꯒꯤ ꯊꯥꯁꯤ ꯊꯥꯅꯧ ꯍꯧꯕꯗꯣ ꯑꯃꯨꯛ ꯇꯧꯔ ꯃꯥꯜꯂꯦꯅꯦ ꯑꯃꯨꯛꯇꯅꯦ ꯈꯥꯝꯃꯨꯁꯤ ꯂꯥꯎ ꯃꯗꯨ ꯅꯠꯇ꯭ꯔꯕꯗꯤ ꯅꯨꯄꯥꯁꯤꯒꯤ ꯃꯁꯝꯁꯦ ꯑꯃꯠꯇ ꯌꯥꯎꯍꯧꯗꯕ ꯇꯥꯔꯦ ꯑꯩꯗꯤ ꯈꯥꯝꯃꯒ ꯉꯝꯖꯔꯣꯏꯀꯣ ꯃꯁꯤꯒꯤ ꯅꯨꯄꯤꯁꯦ ꯃꯇꯥ ꯑꯃ ꯑꯣꯏꯅ ꯇꯧꯕꯅꯤ ꯈꯥꯝꯂꯨꯕ ꯑꯩꯈꯣꯏꯗ ꯑꯣꯏꯅꯅꯦ ꯑꯃꯨꯛ ꯑꯣꯟꯁꯤꯜꯂꯗꯤ ꯃꯥꯡꯖꯔꯦ ꯌꯥꯔꯦꯍꯦ ꯉꯥꯡꯗꯅꯕ ꯂꯩꯔꯅꯨ ꯀꯣꯛ ꯂꯥꯛꯑꯣ ꯈꯥꯝꯗꯣꯛꯂꯨꯗ꯭ꯔꯗꯤ ꯅꯥꯇꯩ ꯆꯥꯔꯣꯏꯃꯤ ꯑꯁꯤ ꯍꯥꯏꯗꯨꯅ ꯅꯨꯄꯤ 2-3ꯗꯨ ꯆꯦꯟꯁꯤꯟꯗꯨꯅ ꯈꯣꯝꯗꯣꯟꯕꯤꯕꯨ ꯈꯥꯝꯗꯣꯛꯅꯕ ꯍꯣꯠꯅꯔꯝꯃꯤ ꯅꯨꯄꯤ 2-3 ꯆꯦꯟꯁꯤꯜꯂꯛꯄꯗꯨꯗ ꯉꯥꯟꯕꯤꯁꯨ ꯌꯥꯎꯅ ꯍꯣꯠꯅꯗꯨꯅ ꯈꯣꯝꯗꯣꯟꯕꯤꯗꯨ ꯅꯨꯄꯥꯗꯨꯒꯤ ꯃꯁꯝ ꯐꯣꯏꯔꯤꯕꯗꯨ ꯅꯝꯗꯅ ꯆꯤꯡꯊꯣꯛꯂꯝꯃꯤ ꯅꯨꯄꯥꯗꯨ ꯈꯣꯝꯗꯣꯟꯕꯤꯅ ꯂꯨꯃꯥꯡꯗꯨ ꯄꯥꯏꯔꯒ ꯆꯤꯡꯕꯒꯤ ꯌꯥꯝꯅ ꯅꯥꯔꯝꯃꯤ ꯑꯗꯨꯅ ꯃꯀꯣꯛꯇꯨ ꯄꯥꯏꯗꯨꯅ ꯃꯁꯤꯗꯤ ꯃꯇꯥ ꯑꯃꯒꯤ ꯅꯨꯄꯤꯅꯤꯅꯦ ꯃꯇꯨꯡ ꯃꯅꯥꯎ ꯍꯧꯔꯨ ꯂꯥꯎꯕ ꯌꯥꯕ ꯅꯠꯇꯦ ꯈꯣꯝꯗꯣꯟꯕꯤꯅ ꯍꯧꯈꯗꯅ ꯍꯧꯈꯨꯋꯣ ꯍꯧꯖꯤꯛꯇꯤ ꯀꯔꯤ ꯁꯥꯔꯒꯦ ꯌꯥꯔꯦ ꯕꯦꯝꯃ ꯑꯩꯈꯣꯏ ꯃꯇꯨꯡꯗꯅꯦ ꯅꯉꯣꯟꯗ ꯀꯔꯤꯝꯇ ꯍꯥꯏꯖꯔꯣꯏ ꯂꯥꯎ ꯏꯇꯥꯎꯁꯤ ꯆꯠꯂꯁꯤ ꯑꯁꯤ ꯍꯥꯏꯗꯨꯅ ꯅꯨꯄꯥꯗꯨ ꯃꯀꯣꯛꯇꯨ ꯅꯥꯟꯅ ꯆꯠꯈꯤꯔꯝꯃꯤ ꯈꯣꯝꯗꯣꯟꯕꯤ ꯈꯥꯝꯗꯣꯛꯂꯝꯕ ꯅꯨꯄꯤ 2-3ꯗꯨꯁꯨ ꯃꯥꯒꯤ ꯊꯣꯛꯄ ꯆꯠꯅꯈꯤꯔꯝꯃꯤ ꯑꯗꯨꯕꯨ ꯈꯣꯝꯗꯣꯟꯕꯤꯗꯤ ꯃꯈ꯭ꯋꯥꯡ ꯃꯦꯠꯂꯒ ꯂꯦꯞꯂꯒ ꯉꯥꯡꯗꯨꯅ ꯂꯩꯍꯧꯔꯝꯃꯤ ꯉꯥꯟꯕꯤꯅ ꯏꯇꯥ ꯌꯥꯔꯤꯕ ꯇꯣ ꯌꯨꯝꯗ ꯍꯟꯅꯕ ꯇꯧꯔꯁꯤ ꯑꯁꯤ ꯍꯥꯏꯗꯨꯅ ꯉꯥꯟꯕꯤꯅ ꯊꯦꯝꯗꯨꯅ ꯈꯣꯝꯗꯣꯟꯕꯤꯕꯨ ꯃꯌꯨꯝꯗ ꯄꯨꯈꯤꯔꯝꯃꯤ ꯃꯊꯪꯒꯤ ꯅꯨꯃꯤꯠꯇ ꯈꯣꯝꯗꯣꯟꯕꯤꯗꯨ ꯉꯥꯟꯕꯤꯒ ꯂꯣꯏꯅꯅ ꯈꯨꯜꯒꯤ ꯈꯣꯡꯂꯝ ꯃꯆꯥ ꯆꯦꯜꯂꯤꯕꯗꯨꯗ ꯏꯟꯆꯤꯡꯗꯨꯅ ꯂꯩꯔꯝꯃꯤ ꯃꯇꯝꯗꯨꯗ ꯋꯥꯡꯊꯣꯏꯕꯁꯨ ꯃꯌꯥꯝꯕꯨꯡꯒ ꯂꯣꯏꯅꯅ ꯉꯥ ꯐꯥꯕꯅꯤ ꯍꯥꯏꯅ ꯂꯣꯡꯉꯣ ꯑꯃꯃꯝ ꯄꯥꯏꯗꯨꯅ ꯂꯥꯛꯂꯝꯃꯤ ꯋꯥꯡꯊꯣꯏꯕꯅ ꯖꯦ ꯏꯟꯆꯤꯡꯏꯔꯣ ꯉꯥꯕꯨ ꯀꯌꯥꯝ ꯂꯛꯀꯦ
ꯋꯥꯡꯊꯣꯏꯕꯅ ꯀꯧꯕ ꯇꯥꯕꯗꯨꯗ ꯈꯣꯡꯗꯣꯟꯕꯤꯒ ꯉꯥꯟꯕꯤꯒꯁꯨ ꯃꯃꯥꯏ ꯂꯩꯊꯣꯔꯛꯂꯝꯃꯤ꯫ ꯃꯇꯝꯗꯨꯗ ꯋꯥꯡꯊꯣꯏꯕ ꯂꯦꯞꯂꯒ ꯂꯩꯔꯝꯕꯗꯨ ꯎꯕꯗ ꯈꯣꯡꯗꯣꯟꯕꯤ ꯅꯣꯛꯂꯗꯨꯅ ꯑꯁꯤꯗꯤ ꯉꯔꯥꯡꯒꯤꯗꯨꯅꯤꯅꯦ꯫ ꯍꯣ ꯈꯔ ꯈꯔꯅꯦ 5-6 ꯂꯥꯛꯏ꯫ ꯅꯪꯁꯨ ꯂꯣꯡꯎꯞ ꯇꯥꯟꯕ ꯂꯥꯛꯏꯔꯣ? ꯍꯣꯏ ꯏꯆꯦ꯫ ꯑꯁꯤ ꯍꯥꯏꯗꯨꯅ ꯃꯈꯣꯏ ꯑꯅꯤꯗꯨ ꯀꯧꯅꯗꯨꯅ ꯉꯥꯏꯍꯥꯛ ꯋꯥꯔꯤ ꯁꯥꯔꯝꯃꯤ꯫ ꯃꯈꯣꯏꯅꯤꯅ ꯌꯥꯝꯅ ꯈꯪꯅꯕꯒꯤ ꯃꯑꯣꯡꯗ ꯋꯥꯔꯤ ꯁꯥꯕꯗꯨꯗ ꯋꯥꯡꯊꯣꯏꯕꯒꯤ ꯃꯌꯥꯝꯕꯨꯡ ꯊꯝꯕꯥꯜꯖꯥꯎꯗꯤ ꯉꯛꯂꯝꯃꯤ꯫ ꯃꯍꯥꯛꯀꯤ ꯃꯅꯥꯎꯗꯨ ꯃꯤꯒ ꯀꯌꯥ ꯀꯧꯅ ꯉꯥꯡꯅ ꯇꯧꯗꯕꯅꯤ, ꯑꯗꯨꯅ ꯉꯛꯄ ꯐꯥꯎꯕꯅꯤ꯫ ꯋꯥꯡꯊꯣꯏ, ꯅꯪꯕꯨ ꯃꯁꯤꯒꯤ ꯅꯨꯄꯤꯁꯤ ꯀꯔꯝꯅ ꯈꯪꯅꯔꯤꯕꯅꯣ? ꯇꯥꯁꯣ, ꯉꯔꯥꯡ ꯑꯩꯅ ꯍꯥꯏꯕ ꯑꯩꯒꯤ ꯃꯇꯦꯡ ꯄꯥꯡꯕꯤ ꯍꯥꯏꯕꯗꯣ ꯏꯆꯦꯁꯤꯅꯤ꯫ ꯑꯣ, ꯑꯗꯨ ꯑꯣꯏꯔꯗꯤ ꯑꯩꯁꯨ ꯃꯥꯒ ꯃꯁꯛ ꯈꯪꯅꯍꯜꯂꯨꯗꯅ꯫ ꯑꯗ ꯇꯥꯁꯣ, ꯆꯨꯝꯅ ꯀꯧꯅꯕꯒꯤ ꯋꯥꯅꯤ, ꯑꯩ ꯐꯥꯎꯕ ꯃꯃꯤꯡ ꯃꯊꯥꯗꯤ ꯈꯪꯗꯦꯗ꯫ ꯑꯁꯤ ꯍꯥꯏꯗꯨꯅ ꯋꯥꯡꯊꯣꯏꯕ ꯃꯈꯨꯠꯅ ꯂꯨꯈꯝꯗ ꯅꯥꯟꯗꯨꯅ ꯂꯩꯔꯝꯃꯤ꯫ ꯃꯅꯥꯎꯒꯤ ꯃꯇꯧꯗꯨ ꯌꯦꯡꯂꯒ ꯊꯝꯕꯥꯜꯖꯥꯎꯗꯨ ꯃꯃꯣꯟ ꯍꯥꯏꯐꯦꯠ ꯅꯣꯛꯂꯝꯃꯤ꯫ ꯑꯩꯅ ꯐꯥꯒꯤ ꯇꯧꯕꯅꯤꯁꯤ, ꯂꯥꯛꯑꯣ ꯑꯩꯈꯣꯏꯁꯨ ꯉꯥ ꯐꯥꯅꯕ ꯇꯧꯔꯁꯤ꯫ ꯍꯣꯏ ꯇꯥꯁꯣ꯫ ꯑꯁꯤ ꯍꯥꯏꯗꯨꯅ ꯃꯆꯤꯟ ꯃꯅꯥꯎꯗꯨ ꯃꯈꯣꯏꯒꯤꯁꯨ ꯂꯣꯡꯎꯞ ꯇꯥꯟꯕ ꯅꯨꯡꯉꯥꯏꯒꯗꯕ ꯃꯐꯝ ꯑꯗꯣꯝꯗ ꯑꯣꯏꯅ ꯆꯠꯈꯤꯔꯝꯃꯤ꯫ ꯅꯥꯀꯜ ꯑꯃꯔꯣꯝꯗꯅ ꯊꯪꯅꯕ ꯈꯨꯜꯒꯤ ꯈꯨꯜꯂꯥꯛꯄꯗꯨꯒꯤ ꯃꯆꯥꯅꯨꯄꯥ ꯑꯗꯨꯅ ꯃꯄꯥꯕꯨꯡꯗ ꯁꯥꯎꯅ ꯋꯥ ꯈꯔ ꯍꯥꯏꯗꯨꯅ ꯂꯩꯔꯝꯃꯤ꯫ ꯇꯁꯦꯡꯅ ꯍꯥꯏꯔꯕꯗ ꯈꯣꯡꯗꯣꯟꯕꯤ ꯍꯣꯏꯒꯤ ꯈꯨꯜꯒ ꯊꯪꯅꯕ ꯈꯨꯜꯁꯤ ꯈꯨꯜ ꯊꯪꯅꯕ ꯑꯣꯏꯔꯕꯁꯨ ꯂꯝꯒꯤ ꯋꯥꯍꯧꯗꯒꯤ ꯇꯣꯏꯅ ꯈꯠꯅ ꯆꯩꯅꯕ ꯊꯣꯛꯂꯝꯃꯤ꯫ ꯊꯪꯅꯕ ꯈꯨꯜꯒꯤ ꯈꯨꯜꯂꯥꯛꯄ ꯆꯥꯎꯕꯗꯨ ꯂꯝꯃꯤꯠ ꯇꯨꯃꯤꯠꯇ ꯌꯥꯝꯅ ꯀꯔꯥꯕ ꯃꯤꯁꯛ ꯑꯃ ꯑꯣꯏꯔꯝꯃꯤ꯫ ꯑꯗꯨꯅ ꯈꯣꯡꯗꯣꯟꯕꯤ ꯍꯣꯏꯒꯤ ꯈꯨꯜꯒꯤ ꯈꯨꯟꯗꯣꯟꯒꯤ ꯂꯝ ꯑꯍꯥꯡꯕ ꯈꯔ ꯂꯩꯔꯤꯕꯗꯨ ꯃꯈꯣꯏꯅ ꯂꯧꯁꯤꯟꯕ ꯄꯥꯝꯕꯒꯤ ꯏꯇꯠ ꯇꯠꯇꯅ ꯈꯠꯅ ꯆꯩꯅꯕ ꯇꯣꯏꯅ ꯊꯣꯛꯂꯝꯃꯤ꯫ ꯆꯥꯎꯕꯒꯤ ꯃꯆꯥꯅꯨꯄꯥꯅ, ꯕꯥꯕꯥ, ꯀꯩꯁꯨ ꯂꯩꯇꯕ ꯍꯅꯨꯕ ꯈꯨꯜꯂꯥꯛꯄꯗꯨꯕꯨ ꯑꯩꯈꯣꯏꯅ ꯁꯨꯝ ꯀꯤꯔꯒ ꯂꯩꯔꯤꯁꯤꯕꯨ ꯀꯩꯒꯤꯅꯣ? ꯀꯥꯟꯅꯗꯦ, ꯃꯈꯣꯏꯒꯤ ꯂꯝꯂꯦꯝꯗꯣ ꯑꯩꯈꯣꯏꯅ ꯅꯝꯗꯅ ꯂꯧꯁꯤꯜꯂꯒ ꯂꯣꯏꯔꯦ꯫ ꯆꯥꯎꯕꯅ, ꯍꯥꯏ ꯑꯆꯧꯕ, ꯑꯩꯈꯣꯏꯅ ꯇꯨꯃꯤꯟ ꯂꯩꯔꯤꯕꯁꯦ ꯍꯅꯨꯕ ꯀꯔꯤꯁꯨ ꯇꯧꯕ ꯉꯝꯗꯕꯗꯣ ꯀꯤꯕꯒꯤ ꯅꯠꯇꯦꯅꯦ꯫ ꯆꯥꯎꯕꯒꯤ ꯃꯆꯥꯅꯨꯄꯥꯗꯨꯅ, ꯑꯗꯨꯗꯤ ꯀꯅꯥ ꯀꯤꯕꯒꯤ ꯅꯨꯄꯥꯕ? ꯅꯪ ꯁꯤꯗꯤꯕ ꯀꯣꯏꯕꯣ, ꯄꯪꯉꯤ ꯍꯥꯏꯗꯤ ꯁꯥꯎꯔꯛꯀꯅꯤ ꯇꯧꯔꯤꯕ꯫ ꯃꯥꯒꯤ ꯊꯝꯕꯥꯜꯖꯥꯎ ꯍꯥꯏꯗꯣ ꯂꯩꯕꯅꯅꯤ꯫ ꯃꯗꯨꯅ ꯈꯨꯜꯂꯥꯛꯄꯗꯣ ꯐꯩꯒꯥꯛ ꯐꯩꯅ ꯉꯥꯛꯂꯒ ꯂꯩꯕꯅ ꯑꯩꯈꯣꯏꯅ ꯀꯔꯤꯁꯨ ꯇꯧꯕ ꯉꯝꯗ꯭ꯔꯤꯕꯅꯤꯅꯦ꯫ ꯕꯥꯕꯥ, ꯑꯗꯨꯗꯤ ꯊꯝꯕꯥꯜꯖꯥꯎꯁꯤ ꯂꯣꯏꯁꯤꯟꯈꯤꯅꯕ ꯇꯧꯕꯅ ꯐꯔꯣꯏꯗ꯭ꯔꯣ? ꯆꯥꯎꯕ ꯃꯆꯥꯅꯨꯄꯥꯒꯤ ꯋꯥꯗꯨ ꯇꯥꯕꯗ ꯉꯛꯅ ꯃꯆꯥꯅꯨꯄꯥꯗ ꯌꯦꯡꯂꯛꯂꯝꯃꯤ, ꯑꯗꯨꯒ ꯁꯥꯎꯅ ꯃꯆꯥꯅꯨꯄꯥꯒꯤ ꯂꯨꯈꯝꯗ ꯐꯥꯛ ꯐꯥꯛ ꯊꯥꯖꯤꯜꯂꯛꯂꯝꯃꯤ꯫ ꯃꯃꯥꯡꯗ ꯅꯪꯕꯨ ꯊꯝꯕꯥꯜꯖꯥꯎꯅ ꯐꯨꯕꯗ ꯅꯠꯇ꯭ꯔꯣ ꯁꯤꯅꯤꯡꯁꯤꯇ ꯍꯤꯡꯍꯧꯕꯗꯣ, ꯑꯗꯨꯒ ꯉꯝꯁꯨ ꯉꯝꯂꯣꯏꯗꯕ ꯃꯤꯗꯨꯕꯨ ꯍꯥꯠꯄ ꯀꯀꯥꯏꯗꯅ? ꯕꯥꯕꯥ, ꯑꯩꯅ ꯍꯥꯠꯇꯨꯡꯅꯗꯤ ꯃꯤꯗ ꯁꯦꯜ ꯄꯤꯔꯒ ꯍꯥꯠꯍꯟꯗꯧꯅꯤ꯫ ꯋꯥꯗꯨ ꯇꯥꯕꯗ ꯆꯥꯎꯕꯁꯨ ꯃꯆꯥꯗ ꯍꯥꯏꯐꯦꯠ ꯉꯛꯅ ꯌꯦꯡꯂꯛꯂꯝꯃꯤ, ꯑꯗꯨꯒ ꯋꯥꯗꯨ ꯏꯃꯨꯡꯗ ꯀꯨꯞꯅ ꯈꯟꯅꯔꯨꯔꯁꯤ, ꯃꯤ ꯇꯥꯕ ꯌꯥꯕ ꯅꯠꯇꯦ ꯍꯥꯏꯗꯨꯅ ꯏꯃꯨꯡꯗ ꯄ꯭ꯔꯞ ꯆꯪꯈꯤꯔꯝꯃꯤ꯫ ꯑꯁꯨꯝꯅ ꯃꯄꯥ ꯃꯆꯥꯗꯨ ꯊꯝꯕꯥꯜꯖꯥꯎꯕꯨ ꯀꯔꯝꯅ ꯍꯥꯠꯁꯤꯒꯦ ꯍꯥꯏꯅ ꯋꯥ ꯀꯨꯞꯅ ꯈꯟꯅꯔꯝꯃꯤ꯫ ꯅꯥꯀꯜ ꯑꯃꯔꯣꯝꯗꯅ ꯈꯣꯡꯗꯣꯟꯕꯤꯗꯨ ꯏꯟ ꯀꯟꯅ ꯆꯤꯡꯂꯤꯉꯩꯗ ꯃꯍꯥꯛꯀꯤ ꯅꯥꯀꯜꯗ ꯃꯈꯣꯏꯒꯤ ꯈꯨꯜ ꯑꯗꯨꯒꯤ ꯀꯅꯥꯁꯨ ꯂꯩꯇ꯭ꯔꯕꯤ ꯍꯟꯅꯨꯕꯤ ꯇꯥꯊꯣꯠꯇꯨ ꯏꯟ ꯆꯤꯡꯗꯧꯒꯤ ꯏꯟ ꯊꯥꯔꯛꯂꯝꯃꯤ꯫ ꯈꯣꯡꯗꯣꯟꯕꯤꯅ, ꯑꯕꯣꯛꯅ ꯑꯁꯨꯛ ꯑꯍꯜ ꯑꯣꯏꯔꯒ ꯏꯟ ꯆꯤꯡꯅꯤ ꯇꯧꯏꯗꯨꯕꯨ ꯑꯕꯣꯛꯀꯤ ꯅꯁꯨ ꯅꯆꯥꯁꯤꯡ ꯑꯣꯏꯅ ꯆꯤꯡꯍꯟꯕ ꯌꯥꯗ꯭ꯔꯣ? ꯏꯁꯨ ꯏꯕꯦꯝꯃ, ꯅꯕꯣꯛꯀꯤꯅꯤ ꯍꯥꯏꯕꯗ ꯀꯅꯥꯁꯨ ꯂꯩꯇ꯭ꯔꯦ꯫ ꯑꯗꯨꯅ ꯍꯤꯡꯅꯕ ꯍꯣꯠꯅꯕꯗ ꯏꯁꯥꯅ ꯍꯣꯠꯅꯕ ꯅꯠꯇ꯭ꯔꯗꯤ ꯎꯄꯥꯏ ꯂꯩꯇ꯭ꯔꯦꯅꯦ꯫ ꯈꯣꯡꯗꯣꯟꯕꯤ ꯊꯥꯁꯤ ꯊꯥꯅꯧ ꯂꯩꯕꯤ ꯅꯨꯄꯤ ꯑꯣꯏꯔꯕꯁꯨ ꯃꯤꯅꯨꯡꯁꯤ ꯂꯩꯕꯤ, ꯃꯤꯒꯤ ꯑꯋꯥꯕ ꯎꯕ ꯌꯥꯗꯕꯤ ꯅꯨꯄꯤ ꯑꯃꯗꯤ ꯑꯣꯏꯔꯝꯃꯤ꯫ ꯑꯗꯨꯅ ꯑꯍꯜ ꯑꯗꯨꯅ ꯀꯅꯥꯁꯨ ꯂꯩꯇ꯭ꯔꯦ ꯇꯥꯕꯗ ꯌꯥꯝꯅ ꯅꯨꯡꯉꯥꯏꯖꯔꯝꯗꯦ꯫ ꯑꯕꯣꯛꯀꯤ ꯀꯅꯥꯁꯨ ꯂꯩꯇ꯭ꯔꯦ ꯍꯥꯏꯅ ꯋꯥꯕꯤꯔꯨꯔꯅꯨ, ꯉꯁꯤꯗꯒꯤꯗꯤ ꯅꯁꯨ ꯅꯨꯄꯤ ꯑꯩ ꯑꯃ ꯏꯆꯥꯎ ꯆꯥꯎꯅ ꯂꯩꯔꯕꯅꯤ꯫ ꯈꯣꯡꯗꯣꯟꯕꯤꯒꯤ ꯋꯥꯗꯨꯗ ꯇꯥꯊꯣꯠ ꯈꯨꯏꯊꯔꯕ ꯃꯃꯥꯏ ꯑꯗꯨ ꯏꯁꯨꯛ ꯁꯨꯞꯆꯤꯟꯗꯨꯅ ꯁꯤꯗ ꯅꯣꯛꯂꯝꯃꯤ꯫ ꯑꯁꯨꯝꯅ ꯉꯥꯟꯕꯤꯒ ꯃꯈꯣꯏ ꯑꯅꯤ ꯑꯍꯨꯝꯗꯨ ꯅꯣꯛ ꯅꯣꯛꯇꯅ ꯋꯥꯔꯤ ꯁꯥꯗꯨꯅ ꯏꯟ ꯆꯤꯡꯂꯝꯃꯤ꯫ ꯃꯇꯝꯅ ꯁꯨꯝ ꯍꯧꯈꯤꯕꯅ ꯅꯨꯃꯤꯠꯁꯨ ꯇꯥꯕꯨꯡ ꯇꯧꯔꯛꯂꯝꯃꯤ꯫ ꯈꯣꯡꯗꯣꯟꯕꯤꯅ, ꯉꯥꯟꯕꯤ, ꯑꯕꯣꯛ, ꯅꯨꯃꯤꯠꯁꯨ ꯇꯥꯁꯤꯜꯂꯛꯂꯦ, ꯉꯁꯤꯒꯤꯗꯤ ꯌꯨꯝꯗ ꯍꯟꯅꯕ ꯇꯧꯔꯁꯤꯗꯅ꯫ ꯉꯥꯟꯕꯤꯅ, ꯍꯣꯏ꯫ ꯈꯣꯡꯗꯣꯟꯕꯤꯅ, ꯑꯕꯣꯛꯅ ꯋꯥꯅ ꯍꯣꯠꯅꯕꯁꯦ ꯅꯁꯨ ꯌꯦꯡꯕ ꯅꯨꯡꯉꯥꯏꯖꯗꯦ, ꯑꯗꯨꯅ ꯅꯁꯨꯒꯤ ꯉꯥ ꯐꯥꯕꯁꯤꯁꯨ ꯑꯕꯣꯛꯅ ꯄꯨꯕꯤꯈ꯭ꯔꯣ꯫ ꯏꯁꯨ ꯏꯕꯦꯝꯃ, ꯑꯗꯨꯝꯅ ꯇꯧꯅꯨ, ꯅꯕꯣꯛꯀꯤꯗꯤꯅꯦ ꯏꯁꯨ ꯑꯅꯤꯒꯤ ꯋꯥꯔꯤ ꯁꯥꯕ ꯐꯪꯂꯤꯕꯁꯤ ꯑꯁꯤꯅꯤ ꯍꯦꯟꯅ ꯄꯦꯜꯂꯤꯗ꯫ ꯑꯕꯣꯛ, ꯅꯁꯨꯅ ꯍꯥꯏꯕꯁꯤ ꯌꯥꯕꯤꯌꯨ, ꯑꯗꯨ ꯅꯠꯇ꯭ꯔꯗꯤ ꯍꯌꯦꯡꯈꯩꯗꯤ ꯑꯕꯣꯛꯀ ꯊꯦꯡꯅꯔꯁꯨ ꯅꯁꯨꯗꯤꯅꯦ ꯑꯕꯣꯛꯀ ꯀꯧꯔꯣꯏꯀꯣ꯫ ꯑꯁꯤ ꯍꯥꯏꯗꯨꯅ ꯈꯣꯡꯗꯣꯟꯕꯤ ꯃꯥꯒꯤ ꯇꯨꯡꯒꯣꯟꯗ ꯌꯥꯎꯔꯤꯕ ꯉꯥꯗꯨ ꯇꯥꯊꯣꯠꯀꯤ ꯇꯨꯡꯒꯣꯟꯗ ꯂꯣꯏꯅ ꯍꯩꯖꯤꯜꯂꯝꯃꯤ꯫ ꯇꯥꯊꯣꯠꯁꯨ ꯏꯒꯥ ꯇꯧꯗꯨꯅ ꯑꯗꯨꯃꯛ ꯂꯧꯁꯤꯜꯂꯝꯃꯤ꯫ ꯏꯇꯥ, ꯑꯕꯣꯛꯁꯦ ꯑꯩꯈꯣꯏ ꯑꯅꯤꯅ ꯃꯌꯨꯝ ꯌꯧꯅꯕ ꯊꯤꯟꯕꯤꯔꯝꯃꯁꯤ꯫ ꯍꯣꯏ ꯏꯇꯥ꯫ ꯏꯁꯨꯁꯥ, ꯌꯥꯔꯅꯤ, ꯅꯕꯣꯛ ꯏꯇꯣꯝꯇ ꯑꯗꯨꯝ ꯆꯠꯈ꯭ꯔꯒꯦ꯫ ꯑꯕꯣꯛ,
ꯃꯝꯁꯤꯜꯂꯛꯄꯁꯤꯗ ꯑꯕꯣꯛ ꯅꯇꯣꯝꯇ ꯆꯠꯈꯤꯕꯗꯣ ꯅꯨꯡꯉꯥꯏꯔꯣꯏꯌꯦ ꯑꯩꯈꯣꯏꯅꯤ ꯊꯤꯟꯕꯤꯒꯦ ꯑꯁꯤ ꯍꯥꯏꯗꯨꯅ ꯈꯣꯝꯗꯣꯟꯕꯤꯒ ꯉꯥꯟꯕꯤꯒꯅ ꯇꯥꯊꯣꯠꯄꯨ ꯃꯌꯨꯝ ꯌꯧꯅꯕ ꯊꯤꯟꯕꯤꯔꯝꯃꯤ ꯑꯁꯨꯝꯅ ꯅꯨꯃꯤꯠ ꯅꯤꯅꯤ ꯍꯨꯝꯅꯤ ꯍꯧꯈ꯭ꯔꯕ ꯇꯨꯡꯗ ꯅꯣꯡꯃꯒꯤ ꯅꯨꯃꯤꯠꯇ ꯊꯝꯕꯥꯜ ꯆꯥꯎꯅ ꯃꯈꯣꯏꯒꯤ ꯈꯨꯜꯒꯤ ꯈꯨꯟꯗꯣꯟꯗ ꯂꯝꯂꯦꯝ ꯑꯣꯏꯅ ꯂꯩꯔꯤꯕ ꯂꯝ ꯑꯗꯨꯗ ꯁꯖꯤꯛ ꯐꯥꯟꯗꯨꯅ ꯂꯩꯔꯝꯃꯤ ꯃꯇꯝꯗꯨꯗ ꯆꯥꯎꯕꯒꯤ ꯃꯆꯥꯅꯨꯄꯥꯒ ꯃꯥꯒꯤ ꯈꯧꯕꯨꯅꯥꯏ ꯈꯔꯒ ꯃꯐꯝ ꯑꯗꯨꯗ ꯂꯥꯛꯂꯝꯃꯤ ꯆꯥꯎꯕꯒꯤ ꯃꯆꯥꯅꯨꯄꯥꯅ ꯍꯩ ꯊꯝꯕꯥꯜꯖꯥꯎ ꯃꯗꯨꯗ ꯀꯅꯥꯅ ꯁꯖꯤꯛ ꯐꯥꯜꯂꯣ ꯍꯥꯏ ꯍꯥ ꯀꯩꯅꯣ ꯑꯩꯈꯣꯏꯒꯤ ꯈꯨꯜꯒꯤ ꯂꯝꯗ ꯁꯖꯤꯛ ꯐꯥꯟꯖꯕꯅꯤ ꯅꯈꯣꯏꯒꯤ ꯂꯝꯗ ꯐꯥꯟꯕꯁꯨ ꯅꯠꯇꯦ ꯅꯣꯏꯅ ꯑꯋꯥꯠ ꯑꯄꯥ ꯁꯥꯔꯤꯗꯨꯕꯨ ꯀꯩꯒꯤꯅꯣ ꯆꯥꯎꯕꯒꯤ ꯃꯆꯥꯅꯨꯄꯥꯗꯨꯅ ꯃꯁꯤꯒꯤ ꯂꯝꯁꯤ ꯑꯩꯈꯣꯏꯒꯤ ꯂꯝꯅꯤ ꯅꯈꯣꯏꯅ ꯅꯝꯗꯅ ꯈꯣꯞꯆꯤꯟꯈꯤꯕꯅꯤ ꯑꯗꯨꯅ ꯃꯁꯤꯗ ꯅꯈꯣꯏ ꯈꯨꯜꯒꯤ ꯃꯤ ꯑꯃꯇ ꯆꯪꯕ ꯌꯥꯔꯣꯏ ꯊꯝꯕꯥꯜꯖꯥꯎꯅ ꯃꯁꯦ ꯑꯩꯈꯣꯏ ꯈꯨꯜꯒꯤ ꯂꯝꯅꯤ ꯑꯩꯈꯣꯏꯅ ꯀꯨꯁꯤ ꯇꯧꯕꯗ ꯀꯅꯥ ꯊꯤꯡꯗꯣꯏꯕ ꯑꯩꯅ ꯊꯤꯡꯗꯣꯏꯕ ꯑꯁꯤ ꯍꯥꯏꯗꯨꯅ ꯃꯈꯣꯏ ꯑꯅꯤꯗꯨ ꯅꯝꯅꯕ ꯍꯧꯔꯛꯂꯝꯃꯤ ꯃꯈꯣꯏ ꯑꯅꯤꯅ ꯅꯝꯅꯕꯗꯨꯗ ꯆꯥꯎꯕꯒꯤ ꯃꯆꯥꯅꯨꯄꯥꯒ ꯂꯥꯛꯃꯤꯟꯅꯕ ꯃꯈꯣꯏ ꯑꯅꯤ ꯑꯍꯨꯝꯗꯨꯁꯨ ꯈꯥꯝꯗꯣꯛꯄꯒꯤ ꯃꯍꯨꯠ ꯊꯝꯕꯥꯜꯖꯥꯎꯗ ꯃꯈꯨꯠ ꯊꯥꯗꯧꯒꯤ ꯇꯧꯔꯛꯂꯝꯃꯤ ꯑꯗꯨꯕꯨ ꯇꯥꯟꯖꯥꯗꯨꯗ ꯈꯣꯝꯗꯣꯟꯕꯤꯁꯨ ꯊꯥꯡꯒꯣꯜ ꯄꯥꯏꯗꯨꯅ ꯁꯖꯤꯛ ꯐꯥꯟꯕ ꯂꯥꯛꯂꯝꯃꯤ ꯃꯍꯥꯛꯅ ꯂꯥꯞꯇꯛꯅ ꯈꯠꯅꯔꯤꯕꯗꯨ ꯎꯕꯗ ꯈꯣꯝꯗꯣꯟꯕꯤꯅ ꯍꯦ ꯀꯩꯅꯣ ꯅꯣꯏꯅ ꯇꯧꯔꯤꯗꯣ ꯑꯁꯤ ꯍꯥꯏꯗꯨꯅ ꯈꯣꯝꯗꯣꯟꯕꯤꯅ ꯂꯥꯎꯔꯛꯄꯗꯨꯗ ꯅꯨꯄꯥ ꯑꯃꯗꯤ ꯃꯃꯥꯏ ꯂꯩꯊꯣꯔꯛꯂꯝꯃꯤ ꯃꯇꯝꯗꯨꯗ ꯅꯨꯄꯥꯗꯨꯗꯤ ꯈꯣꯝꯗꯣꯟꯕꯤꯅ ꯅꯣꯡꯃ ꯂꯝꯖꯥꯎꯗ ꯃꯁꯝ ꯐꯣꯏꯗꯠꯈꯤꯕ ꯅꯨꯄꯥꯗꯨ ꯑꯣꯏꯔꯝꯃꯤ ꯑꯁꯤꯗꯤ ꯊꯥꯁꯤ ꯊꯅꯧ ꯍꯧꯕꯤ ꯅꯨꯄꯤꯗꯨꯅꯤꯅꯦ ꯏꯇꯥꯎ ꯂꯥꯛꯑꯣ ꯑꯩꯈꯣꯏ ꯍꯟꯅꯕ ꯇꯧꯔꯁꯤ ꯍꯜꯂꯧꯔꯁꯤꯅꯤ ꯑꯗꯨ ꯅꯠꯇ꯭ꯔꯗꯤ ꯃꯁꯤꯒꯤ ꯊꯥꯁꯤ ꯊꯅꯧ ꯍꯧꯕꯤ ꯃꯁꯤꯒ ꯊꯦꯡꯅꯕ ꯊꯣꯛꯂꯕꯗꯤ ꯉꯁꯤꯅꯦ ꯑꯩꯈꯣই ꯂꯣꯏꯕ ꯇꯥꯔꯦ ꯂꯥꯛꯑꯣ ꯃꯤ ꯆꯥꯎꯕꯒꯤ ꯃꯆꯥꯅꯨꯄꯥꯗꯨꯅ ꯅꯨꯄꯤꯁꯤꯅꯕꯨ ꯑꯩꯈꯣꯏꯗ ꯀꯩꯗꯧꯗꯣꯏꯅꯣ ꯅꯪꯅ ꯌꯥꯝ ꯄꯥꯈꯠꯂꯤꯗꯨꯕꯣ ꯏꯇꯥꯎ ꯃꯁꯤ ꯑꯆꯝꯕ ꯅꯨꯄꯤ ꯅꯠꯇꯦꯃꯤ ꯊꯥꯁꯤ ꯊꯅꯧ ꯍꯧꯕꯅꯤ ꯃꯥꯒꯤ ꯁꯔꯩꯗꯣ ꯍꯧꯔꯗꯤ ꯕꯦꯔꯥ ꯌꯥꯝ ꯀꯥꯕꯅꯤ ꯂꯥꯛꯑꯣ ꯆꯠꯂꯧꯔꯁꯤꯃꯤ ꯑꯁꯤ ꯍꯥꯏꯗꯨꯅ ꯅꯨꯄꯥꯗꯨꯅ ꯆꯥꯎꯕꯒꯤ ꯃꯆꯥꯅꯨꯄꯥꯗꯨ ꯆꯤꯡꯂꯒ ꯄꯨꯈꯤꯔꯝꯃꯤ ꯊꯝꯕꯥꯜꯖꯥꯎꯁꯨ ꯃꯈꯣꯏꯅ ꯆꯠꯈꯤꯕꯗꯨꯗ ꯁꯥꯎꯅ ꯂꯥꯎꯗꯨꯅ ꯂꯩꯍꯧꯔꯝꯃꯤ ꯇꯟꯖꯥꯗꯨꯗ ꯃꯅꯥꯛꯇ ꯈꯣꯝꯗꯣꯟꯕꯤꯗꯨ ꯆꯪꯂꯛꯂꯝꯃꯤ ꯈꯣꯝꯗꯣꯟꯕꯤꯅ ꯏꯕꯣꯡ ꯍꯧꯖꯤꯛꯀꯤꯗꯨꯕꯨ ꯊꯪꯅꯕ ꯈꯨꯜꯗꯒꯤꯔꯣ ꯑꯧ ꯃꯥꯅꯤ ꯊꯪꯅꯕ ꯈꯨꯜꯒꯤ ꯈꯨꯂꯥꯛꯄꯒꯤ ꯌꯥꯝꯅ ꯑꯣꯛꯇꯕ ꯃꯆꯥꯅꯨꯄꯥꯗꯨꯅꯤ ꯏꯕꯨꯡꯗꯤ ꯀꯩꯒꯤ ꯃꯣꯏꯒ ꯈꯠꯅꯔꯝꯃꯤꯅꯣ ꯍꯥ ꯏꯆꯥ ꯑꯩꯗꯤ ꯆꯨꯝꯅ ꯁꯖꯤꯛ ꯐꯥꯟꯗꯨꯅ ꯂꯩꯖꯕꯅꯤ ꯃꯥꯒꯤ ꯆꯥꯎꯕꯒꯤ ꯃꯆꯥꯅꯨꯄꯥ ꯁꯛ ꯍꯥꯎꯇꯕꯗꯨꯅ ꯄ꯭ꯔꯞ ꯂꯥꯛꯂꯒ ꯈꯠꯅꯕ ꯍꯧꯔꯛꯂꯤꯕꯅꯤ ꯅꯪꯁꯨ ꯁꯖꯤꯛ ꯐꯥꯟꯗꯣꯏ ꯅꯠꯇ꯭ꯔꯣ ꯑꯁ꯭ꯋꯥꯏꯗ ꯅꯥꯄꯤ ꯈꯔ ꯐꯕꯅꯤ ꯑꯁꯤꯗ ꯑꯣꯏꯅ ꯐꯥꯜꯂꯨ ꯍꯣꯏ ꯑꯁꯤ ꯍꯥꯏꯗꯨꯅ ꯈꯣꯝꯗꯣꯟꯕꯤ ꯅꯣꯛꯐꯦꯠ ꯇꯧꯗꯨꯅ ꯃꯥꯁꯨ ꯁꯖꯤꯛ ꯐꯥꯟꯕꯅꯤ ꯍꯥꯏꯅ ꯊꯣꯛꯈꯤꯔꯝꯃꯤ ꯊꯝꯕꯥꯜꯖꯥꯎꯁꯨ ꯃꯥꯒꯤ ꯁꯖꯤꯛ ꯐꯥꯟꯐꯝ ꯊꯣꯛꯄ ꯑꯗꯨꯃꯛ ꯐꯥꯜꯂꯝꯃꯤ ꯉꯥꯏꯍꯥꯛ ꯐꯥꯜꯂꯕ ꯇꯨꯡꯗ ꯃꯥꯒꯤꯗꯤ ꯀꯣꯛꯊꯣꯡ ꯑꯃ ꯐꯥꯔꯝꯃꯤ ꯑꯗꯨꯅ ꯀꯕꯣꯛ ꯂꯩ ꯇꯥꯅꯕ ꯂꯥꯎꯔꯛꯂꯝꯃꯤ ꯏꯆꯜ ꯅꯪꯕꯨ ꯁꯖꯤꯛ ꯐꯥꯜꯂꯤꯅꯦ ꯇꯧꯏꯗꯨꯕꯨ ꯂꯣꯏꯔꯕꯣ ꯏꯕꯣꯡ ꯑꯩꯒꯤꯗꯤ ꯈꯤꯇꯪ ꯋꯥꯠꯂꯤꯌꯦ ꯑꯗꯨ ꯑꯣꯏꯔꯗꯤ ꯑꯩꯁꯨ ꯌꯥꯎꯕꯤꯔꯒꯦ ꯑꯁꯤ ꯍꯥꯏꯗꯨꯅ ꯊꯝꯕꯥꯜꯖꯥꯎ ꯈꯣꯝꯗꯣꯟꯕꯤꯒꯤ ꯁꯖꯤꯛ ꯐꯥꯟꯗꯧꯕ ꯈꯔ ꯋꯥꯠꯂꯤꯕꯗꯨ ꯐꯥꯟꯕ ꯌꯥꯎꯕꯤꯔꯝꯃꯤ ꯃꯗꯨ ꯂꯣꯏꯔꯒ ꯃꯈꯣꯏ ꯑꯅꯤꯗꯨ ꯋꯥꯔꯤ ꯁꯥꯗꯨꯅ ꯃꯌꯨꯝꯂꯣꯝꯗ ꯀꯥꯈꯤꯔꯝꯃꯤ ꯑꯁꯣꯝꯗꯅ ꯈꯨꯂꯥꯛꯄ ꯆꯥꯎꯕꯅ ꯃꯆꯥꯅꯨꯄꯥꯗ ꯀꯟꯅ ꯉꯥꯡꯂꯝꯃꯤ ꯑꯩꯅ ꯅꯪꯕꯨ ꯃꯥꯒꯤ ꯊꯝꯕꯥꯜꯖꯥꯎ ꯍꯥꯏꯗꯨꯕꯨ ꯑꯣꯟꯁꯤꯟꯅꯒꯅꯨꯅ ꯍꯥꯏꯕ ꯅꯠꯇ꯭ꯔꯣ ꯑꯩꯈꯣꯏꯕꯨ ꯈꯖꯤꯛꯇꯗ ꯃꯤꯅ ꯂꯝꯃꯤꯠ ꯇꯨꯃꯤꯠ ꯀꯔꯝꯕ ꯇꯥꯀꯤꯅ ꯍꯥꯏꯔꯝꯕꯗ ꯅꯪꯅ ꯍꯦꯛꯇ ꯑꯣꯟꯁꯤꯟꯅꯔꯒ ꯂꯩꯔꯝꯃꯤ ꯀꯥꯟꯅꯗꯦ ꯅꯪꯅ ꯍꯥꯏꯕ ꯃꯤꯍꯥꯠꯄꯗꯨꯒꯤꯗꯅꯦ ꯏꯄꯥ ꯏꯆꯥ ꯍꯣꯔꯦꯟ ꯆꯠꯂꯨꯔꯁꯤ ꯃꯥꯒꯤ ꯊꯝꯕꯥꯜꯖꯥꯎ ꯍꯥꯏꯗꯣ ꯑꯩꯈꯣꯏꯒꯤ ꯂꯝꯕꯤꯗ ꯑꯌꯦꯠꯄ ꯌꯥꯝ ꯑꯣꯏꯗꯧꯔꯤ ꯑꯁꯤ ꯍꯥꯏꯗꯨꯅ ꯆꯥꯎꯕ ꯑꯩꯈꯣꯏꯒꯤ ꯃꯄꯥ ꯃꯆꯥꯗꯨ ꯈꯨꯜ ꯑꯗꯨꯒꯤ ꯃꯅꯤꯡꯒꯤ ꯆꯤꯡꯗ ꯂꯣꯠꯇꯨꯅ ꯂꯩꯕ ꯃꯤꯍꯥꯠꯄ ꯀꯥꯡꯂꯨꯞ ꯑꯃꯒꯤꯗ ꯂꯥꯛꯂꯝꯃꯤ ꯃꯄꯥ ꯃꯆꯥ ꯆꯪꯂꯛꯄꯗꯨ ꯎꯕꯗ ꯃꯤꯍꯥꯠꯄ ꯂꯨꯆꯤꯡꯕꯗꯨꯅ ꯅꯣꯛꯂꯗꯨꯅ ꯀꯅꯥ ꯍꯥꯠꯄꯒꯤꯅꯣ ꯅꯄꯥ ꯅꯆꯥꯅ ꯍꯧꯅꯔꯒ ꯑꯩꯈꯣꯏꯒꯤ ꯂꯩꯐꯝ ꯑꯁꯤ ꯇꯥꯟ ꯂꯥꯛꯂꯤꯕꯁꯤꯕꯣ ꯆꯥꯎꯕꯒꯤ ꯃꯆꯥꯅꯨꯄꯥꯗꯨꯅ ꯑꯇꯩ ꯅꯠꯇꯦ ꯊꯪꯅꯕ ꯈꯨꯜꯒꯤ ꯑꯐꯥꯎ ꯌꯥꯝꯅ ꯁꯥꯕ ꯊꯝꯕꯥꯜꯖꯥꯎ ꯍꯥꯏꯗꯨꯅꯤ ꯆꯥꯎꯕꯒꯤ ꯃꯆꯥꯅꯨꯄꯥꯒꯤ ꯋꯥꯗꯨ ꯇꯥꯕꯗ ꯃꯤꯍꯥꯠꯄ ꯂꯨꯆꯤꯡꯕꯗꯨ ꯅꯣꯛꯂꯝꯕ ꯃꯤꯅꯣꯛ ꯑꯗꯨ ꯈꯪꯍꯟ ꯍꯟꯖꯤꯟꯈꯤꯔꯝꯃꯤ ꯃꯈꯨꯠꯅ ꯃꯃꯥꯏꯗ ꯍꯥꯏꯐꯦꯠ ꯅꯥꯟꯖꯗꯨꯅ ꯇꯥꯗ ꯋꯥꯔꯧꯕꯤꯔꯣꯏ ꯅꯄꯥ ꯅꯆꯥꯅ ꯍꯥꯏꯔꯤꯕ ꯃꯤꯁꯛ ꯑꯗꯨꯗꯤ ꯑꯩꯈꯣꯏꯅ ꯍꯥꯠꯄ ꯉꯝꯖꯔꯣꯏ ꯆꯥꯎꯕꯅ ꯏꯕꯨꯡꯉꯣ ꯍꯣꯏꯅ ꯄꯤꯌꯨ ꯍꯥꯏꯕ ꯁꯦꯟꯐꯝ ꯑꯩ ꯄꯤꯖꯒꯦ ꯊꯝꯕꯥꯜꯖꯥꯎꯗꯗꯤ ꯍꯥꯠꯅꯕ ꯇꯧꯕꯤꯌꯨ ꯇꯥꯗ ꯁꯦꯜꯒꯤ ꯋꯥꯐꯝ ꯉꯥꯛꯇꯁꯨ ꯅꯠꯇꯦ ꯊꯝꯕꯥꯜꯖꯥꯎ ꯍꯥꯠꯅꯕ ꯍꯣꯠꯅꯕ ꯍꯥꯏꯕꯁꯤ ꯑꯩꯈꯣꯏꯒꯤ ꯂꯩꯔꯤꯕ ꯃꯤꯍꯥꯠꯄ ꯏꯅꯥꯎ ꯃꯌꯥꯝꯁꯦ ꯑꯁꯣꯛ ꯑꯄꯟ ꯌꯥꯝꯅ ꯅꯪꯒꯅꯤ ꯑꯗꯨꯅ ꯑꯩ ꯃꯈꯣꯏꯕꯨ ꯁꯣꯛꯍꯟꯕꯗꯤ ꯄꯥꯝꯗꯦ ꯑꯗꯨꯅ ꯇꯥꯗ ꯍꯣꯏ ꯌꯧꯕꯤꯈ꯭ꯔꯣ ꯅꯈꯣꯏ ꯀꯅꯥ ꯂꯩ ꯃꯄꯥ ꯃꯆꯥ ꯑꯁꯤ ꯊꯤꯟꯗꯣꯛꯈ꯭ꯔꯣ ꯃꯤꯍꯥꯠꯄ ꯂꯨꯆꯤꯡꯕꯗꯨꯒꯤ ꯋꯥꯗꯨ ꯇꯥꯕꯗ ꯃꯈꯥ ꯇꯥꯕ ꯑꯃ ꯆꯪꯉꯛꯇꯨꯅ ꯆꯥꯎꯕꯒꯤ ꯃꯄꯥ ꯃꯆꯥꯗ ꯊꯣꯛꯂꯁꯤ ꯍꯥꯏꯕꯒꯨꯝ ꯏꯪꯒꯤꯠ ꯇꯧꯔꯛꯂꯝꯃꯤ ꯃꯄꯥ ꯃꯆꯥꯁꯨ ꯎꯄꯥꯏ ꯂꯩꯇ ꯃꯐꯝ ꯑꯗꯨꯗꯒꯤ ꯊꯣꯔꯛꯂꯝꯃꯤ ꯆꯥꯎꯕꯒꯤ ꯃꯆꯥꯅꯨꯄꯥꯗꯨ ꯃꯌꯨꯝ ꯌꯧꯕꯒ ꯑꯄꯥꯏ ꯑꯄꯥꯏꯕ ꯄꯣꯠ ꯂꯪꯈꯥꯏꯕ ꯍꯧꯔꯛꯂꯝꯃꯤ
Ipagi mo ko. Puwat sa'yo tayo na ba nagkanaroy ni? Madugi sarap. Atopa ka rito, bayay habi to. Kana ba na paninang mo? Baba, magi thambal zaway sibo. Mayam na sukki na riba sibo karigino. Mangon na karimatik bayay lay bagino. Si, ipawa hay gisi. Makoy di, mama mapana na konda ba ni? Aduna, hing na buko na ba da? Agi akang, taway gitoy na kanda ba ni? Makoy ga isaga, karay dagi man na bayara gadagi nito. Asi hay doon sa sawa na masano pa do ba sawa na ba temsil lami. Asum na matam kara hawkri. Jawbagi masano pa do di thambal zawbu. Kari su tawang ngamdaba do da khoirang khoi saw na ba hay ba do oirami. Nakala marom da na numit adu da kauna ba do na madugi tungdagi su thambal zawga khungdon biga toina kauna ngang na tawrami. Nongmagi numit da khungdon bidu matom ta kaithel da lang leibane haina lak matam da lambi da. Jawbagi masano pa do su magi khobunai ani hunga. Ukrong amada phamdura leirami. Matam duda jawbagi masano pa do thambal zawde taina bangam trabanina. Khomdon bido oina taina gi khalami. Aduna lambi da saliba khomdon bido onsinduna. Oi, nangai ko. Khomdon bisu jawbagi masano pan directly wadu tabada ingangakna. Aibura. Lambi se saliba si natomtani. Aduna nangona natradi kana to oidoino. Khonjel sidi ontok na hawkhidreda. Asi haiduna khomdon bi masina murum solami. Jawbagi masano pa do khomdon bi na haribadu muna tarduna kari haibano haina hanglami. Khomdon bi na kaishu haidi aibu khamli babu kari haigadabano. Nanga thambal zawga leinari marisi kaino. Koi wahang no duna. Leiduna noigi pakhang leisabigi mari dur hanglibani. Asi haiduna jawbagi masano pa do khomdon bi do usitana noktuna. Matung mamang ikoy koy na satuna khomdon bi gi makhongdagi makok phaw yengkhalaklammi. Khomdon bi jawbagi masano pa na dumna tawbududa yamna hainadaba haibdu oirami. Ado haibagiro adugi oiradi nangna mado khangbagi na thauleite. Hando ai lami thado ai satke. Asidi magi thambal zaw haiduga punbadagira kaino. Thambal zawgi matawbu tamaine. Asi haiduna jawbagi masano pa do mi usitana khomdon bi da noksilaklammi. Matawduda khomdon bidu magi thasi thanau hobagi masingdu kanglaklammi. Aduna khanghauda jawbagi masanu pagi lumangi masamdu lamduna phoiba hauraklammi. Kaino ne ngobu ngawra samsi loina kenbu tare thadoni ukta kari thadokpa haujikka aphaw yam sagi dai nungai breng nungai brado ha nungai brabase noibu nupi semdo khamone aigi samsi loi phoikibu tare. Asi haiduna jawbagi masanu paduna magi khobunai ani ahumdu kausillammi. Maraktuda nongma khomdon bina masam phoikiba nupadusu yawrammi. Itaw aida haijatro asigi nupise hawrun haiduna itawna aina haiwado tabikhijaba natro tanza sida nangna marolaba nupisibda khamdo kaidoge. Jawbagi masanu paduna haibdu tabada magi khobunai ani ahumduna tanna namdana khomdon bibu singthoklammi. Adubu khomdon bidi magi masing kanglibadu hanthajriba oibana atopa nupa amadamu masam phoigi tawrammi. Matamduda nupa ne humdu kiwai pakhatpoi hauduna senkhirami. Khomdon bina he ngaikho kai selino aphaw yam sa daine aphaw sa khodana lawo aphaw sa khola haibane ha saksingsiga. Asi haiduna khomdon bi lambidu leplaga koilaw du lehaurammi. Tanjaduda mahakina kalda thaman zawdu leplakladuna tapna kari tawre haina hanglaklammi. Khomdon bi mahakina kalda thambal jaw leplakpaduda asawbaga loina mangkhirami adugi mahut nokfet tawduna. Ibong nangbu lamjaw sida natomta koilaw lawramlibudubu kari tawrage. Kaishu tawdida. Asi haiduna khomdon bi ikairakduna taha senset tawkhirami. Matawduda thambal zawdi noktuna yenglaga lehaurammi. Asomdana jawbagi masanupa adudi leisabi masa amana phawba mabu usitre khanna mai hangna sawrammi. Masana sauna leibadu ubada mapana manakta jangaktuna. Ibungo nangna tuk sawribudubu kari tawbu yawragi. Baba hausikti nasase leisabi masa amana phawba usitre tawrisi. Adubu kaidawragi ipada sengna tamudana. Mapabungi wadu tabada jawbagi masanupa aduna lambida thokibadu amata sithadana mapabungda tamjarami. Jawbana leisabi masa magumba pet lawbi mana isadu sittaba yaba natene. Baba makoin toribado magi thambal jaw haidu leibana moina phau sajarini adugiri kari su khaluni isasidi nahangi
ipa izana chatluba mihatpasingdugi manaktane leisabidu hatlansi asi haiduna mapa masadu amuk mihatpasingdu leiriba mafam aduda muk laklammi mapa masadu ubada mihatpalusingbaduna thambazau hatpagi oirabadi ngamloi hairaklammi chawbana handak aikoina laklibasidi thambazau hatlu haiba nate atopagini mihatpalusingbaduna thambazau banatrabadi atay top oirabadi aikoina ilai lai du mahatki yam laina hatkani da asi haiduna sauba masanupaga loinana mihatpalusingbduga makoi hum khumdonbi hatnaba wakupna khanarami asumna namit nini humni leirabagi tungda nongmagi namitta khumdonbidu matomta makoge khulgi lamlem aduda sasik phandu leirami matamduda mahaki tungda nason pikna makolama thoandana chawbagi masanupadu tapna sanglaklami nisabi natomta sasik phali bisibu karimta kidabo nangbo khumdonbidi adumna hairakpaduda khangpre khangna mamai leithoraklami matamduda chawbagi masanupadu leplaga leirambaduda khumdonbi ipa pakhatli mataududa chawbagi masanupadu miusitana noklaga khumdonbi ki manak nangna sangsilake tawrami kaino changsilakano hek changsilakpadane thangonsina nabukdu thengadami changsilakano ko asi haiduna khumdonbi thangoladu chawbagi masanupaduda thingadabagi tawraklami adumna tawrakpaduda chawbagi masanupadusu nokladuna khara handoklami aduga ngahaktangduda karumdagino khanghaudana khumdonbigi nakanda laptakna mihatpani huma musu sangsilaklammi madu ubada khumdonbidi pakhatpana loirami mahangna pakhatpa mataudu ubada chawbagi masanupadudi akhaba minok ama noklammi khumdonbina kaino noine tawribase aina noide kari kaikhrage chawbagi masanupaduna lisabi nangbu nahandi thongna yam phakidaine adubu ngasidi nangi roib oiradawni asi haiduna sawbagi masanupadu pena noklammi khumdonbi tawriba mataw aduda masado kina makhong thangba thokta thak niktun leirami adubu laibak phabadi tanjadu thambal jawsu mafam aduda sasik phanba lakbaga mapa sanarami thambal jaw laptakna mihatpani humduna khumdonbigi manakta sangsinbadu ubada hey kaino noin toido asi haiduna thambal jaw khonglei thuna mihatpani humdu tamna sensilami thambal jawgi makhol tabada mihatpani humdusu mamai leithoktu yenglaklami mihatpamana asidi thambal jawni ne mihatpamana adu oiragadaroge yam thuna pise hadnab tawsi asi haiduna mihatpamana yam thuna khongdonbigi mangaksammaduda thanglengi tawrami adubu khonglei thuna thambal jawna mihatpadugi mananganda thangona yalami mihatpadu khomdonbigi mangaksam mayada thangdo hairaga leimaida upsilaga takhirami madu ubada mihatpa ani dudi kiduna mafam madudagi senkhirami makoi singdu senkhiba ubada chawbagi masanupadu upai leita lauraga lehurami ngai khone noibo aibu sibu taremi thambal jawda ngasidi nange roiba numi oirabani asi haiduna thambal jawdu chawbagi masanupagi manakta thangoldu khupai sena paiduna sangsilami matamduda khomdonbina thambal jawgi khudangadu yanduna ibong adumna tawno mihatpa haibase afaba nati asi haiduna khomdonbina thambal jawbu kana khamlami chawbagi masanupadusu matungda khulasigi mida aki khangamata pijaroi mabu ngakpiyo haina haijarami thambal jawna phare nasigidi aina nangbu ngakpirabani adubu matungda sumnek tawraba nangi roib oire khango asi haiduna thambal jaw khomdonbigi makhut samduna mafam adudagi sathirami thambal jawna sakhrabada chawbagi masanupa adusu sorsang hondokjarami numit adudagi hauna lamit tumita karamba chawbagi mapa masadu thambal jaw hoigi khungi lamlem aduda mitabadu tokhirami asumna matam khara haukraba tungda thambal jawga khomdonbiga luhongduna dungaina pankhirami ingtham thani charuba khuding hauba thonglubu khuding chunaba wakhal ingba hakchang tikhatpa matamni hemo amadi rasigi masa asi ani khaktani thoisana amadi abema thamuna mu oina popani chahi ani khakta makhane mabung machal anigi marakta chahi yamna hanadabana toina khanarame aduma koiduna su mabung na machal gidi yamna wajarame rasina abema nang pabunga tasawado khara kauru
mi yamna sinjilaktringay sidane chak cha thokhawrasi ngahak leirabadi chak chabungga khanglar hoi ima asi haiduna makhoi gi mingsal macha ama leibaduda haife yenglamlaga mayum lomda changlakle tasau babung imana chak charsila oye abe mahoi gi imungsi rasina yumgi lerak machinda chana thaknaba cha bora yonduna leibani aduga mapa ibungo hemona konungda laigi seba tawba chatbani yomda changduna cha ising hotnaba ngamde haiduna potham aduda aduma cha injang thongbani thoi sana tholakduna nasaktu yeningde ko nongan bade make semada nasagi phi suni fo kawre amot phi namduna thamni do stop ga doge yeningde ko khupam thajladi angang niyam khatprabu abema machin paithoaga mapa busu kawramduna mabungbu tanare mama gi pafam ta na thokre makhoyani ma abema na tasau ngai kho chamina se chathoi nang tongan lawa ro haina de mi gi tamna hoidi mabungga dum chamine aisu tasau ga lambi daga chamina bado pami khambra lawyer asi haijara basu thoisna mang thana gam chali mana machal abema ga chamina ba pam dabagi maram sile asumna mama gi potham yorabada mapa hemo so lakladuna puna chak adu chaminare abema nang maroi mapangse amuta soijilo mi la ani ko ka ngaudoi ni ko masal sembaloi jingei mathang la ani ibungo nang na turel dagi ising batil ani khakta soklam asi haiduna tana duna imunga do harau pale nong ma abema laikai gi mase thoibi ga khulgi pukri asobadai ising sokko tholakpani thoibi na abema ta sakhendo lakani ngaktangai minasiko aduga phatchanglasi hoi ado koi gumsiko ta sauna ga urabadi ibani loire koi rehe tu lakule asi haina duna leiringai sakhen makhoi gi manak yausilakle kayam kuirage kuire aina dunga heline aise nungsi dabra khangdi kaisu uningbaga phawdroba is yam nungsi khrajani imana ne sing khara khairamona khairamini aduda thengkhrini abema gi mamangda ani duna oinariba adudi abema gi mafamda wakhal sagatnabagi machak ama oikhre abema gi wakhalda asumna khanjari as aisu nupa yam koiningeda aise leisabi phajriba khangdi nupa kanamtana nungsi kaina hairakte amatang hairadi kayam nungaine asumna thoibi amadi saghen wari saba loreduna halakle halakpagi lambida abemana che thoibe nupa koibase nungai bra ye nang su koining abra koining deda sum hang bane nangi matam la aga khangni asumna mayum yoruklabada mabung thoisna mamagi potphamgi awat apa leiba kaithal le chatkani haiduna phiro loisinduna leirambani tasau kaithal chatoiro ai lake chathoe hainadi ko lakanu aina hanke haibadi natedana ngasi khak lake hairago ima ga kona chaloba aigi tungdagadi inarakanu ko ai hinadeba ima ga de adum chatle tasau gadi chatri mi gi mabungdi adum pubi machan nupi singdo ai khoi gi di nungsidabani na pubi de thoisna du nungai tre mata seina machal ga chatmina badi pamjadabani adubu nungai tre machal gi matawdo sasalo shilo ado ngasi khaktani ko hayenggai di harak puyar hoi kuiroi ngaktangai ram ko ta chaw abema araiba makai ke sandana thogli madu ubada thoisna suklapna yengi adam ke sei du gaino ke bana phatro ta chaw chamo chatkadra jumna kerdi faine nasaduda irang ma chen badawna tawri khupak sinane thajaningbam yauri khate kaisu thoisana hainadabana di loire aduba tana kaithal tamna lakli lambi aduda thoisna gi mamana bakhara leirami makhoina thoisna amadi thoibibu ubada laknare ses idaw yaiko karum kandagi lakhatkrino aikhoidaga haidokte ko yaiko idaw thoisana asumna tawgani haibasi khangwanani mana machanaga lamjau sorokta puna chatminanjibasi khanbaga tawbaga hekta hairakpaduda ikaibaga sauningbaga loinana as idaw kita khantharaga hayuba hainade isanupini
ꯍꯩꯃ ꯑꯩꯈꯣꯏꯗꯤ ꯀꯃꯥꯏ ꯈꯪꯅꯤ ꯅꯪꯒꯤ ꯅꯆꯜ ꯑꯃ ꯂꯩ ꯈꯪꯉꯁꯨ ꯅꯣꯡꯃꯇ ꯎꯈꯤꯕ ꯅꯠꯇꯦ ꯏꯆꯜ ꯂꯥꯟꯅ ꯈꯟꯒꯅꯨꯀꯣ ꯅꯕꯨꯡ ꯍꯣꯏ ꯋꯥꯈꯜ ꯂꯥꯟꯅ ꯈꯜꯂꯨꯔꯦ ꯀꯩꯁꯨ ꯈꯟꯗꯦꯗ ꯏꯇꯥꯎ ꯑꯗꯨꯗꯤ ꯑꯃꯨꯛ ꯆꯠꯂꯨꯈꯤꯒꯦ ꯀꯩꯊꯦꯜ ꯊꯣꯛꯂꯛꯄꯅꯦ ꯊꯣꯝꯕꯅ ꯍꯣꯏꯗ ꯃꯃꯥꯟꯅꯕꯁꯤꯡ ꯑꯗꯨꯒꯤ ꯃꯔꯛꯇꯒꯤ ꯅꯨꯄꯤ ꯎꯕ ꯌꯥꯗꯕ ꯂꯥꯛꯄꯅ ꯑꯕꯦꯝꯃ ꯎꯕꯗ ꯑꯄꯥꯝꯕ ꯐꯥꯎꯈ꯭ꯔꯗꯨꯅ ꯏꯇꯥꯎ ꯊꯣꯏꯁꯅꯥꯒꯤ ꯃꯆꯜ ꯅꯨꯄꯤꯁꯦ ꯌꯥꯏꯅꯦ ꯊꯣꯝꯕꯅ ꯌꯥꯔꯦꯀꯣ ꯋꯥꯈꯜꯒꯗꯣ ꯁꯥꯒꯠꯄꯤꯔꯨꯔꯅꯨ ꯅꯪ ꯊꯣꯏꯁꯅꯥꯁꯤ ꯀꯃꯥꯏ ꯇꯧꯏ ꯈꯪꯉꯤ ꯅꯠꯇ꯭ꯔꯣ ꯈꯪꯉꯤ ꯈꯪꯉꯁꯨ ꯂꯣꯟ ꯅꯨꯡꯁꯤꯅꯕꯗ ꯀꯅꯥꯅ ꯈꯪꯗꯧꯔꯤꯒꯦ ꯑꯁꯨꯝꯅ ꯃꯕꯨꯡ ꯃꯆꯜ ꯑꯗꯨ ꯀꯩꯊꯦꯜꯗ ꯆꯠꯂꯨꯔꯒ ꯍꯜꯂꯛꯂꯦ ꯑꯩꯅ ꯍꯥꯏꯗ꯭ꯔꯣ ꯑꯩꯒꯤ ꯇꯨꯡ ꯏꯟꯅꯔꯛꯀꯅꯣꯅ ꯉꯁꯤꯅ ꯉꯁꯤ ꯑꯣꯏꯈ꯭ꯔꯦ ꯃꯇꯨꯡꯗꯗꯤ ꯂꯥꯛꯀꯅꯨꯀꯣ ꯑꯩ ꯌꯥꯝ ꯍꯩꯅꯗꯦ ꯑꯗꯨꯕꯨ ꯀꯩꯗꯧꯔꯒꯦ ꯇꯥꯆꯧ ꯃꯣꯏꯅ ꯈꯪꯗꯕꯩ ꯂꯛꯅꯖꯕꯕꯨ ꯅꯆꯜꯅꯨꯄꯤꯅ ꯑꯩꯁꯦ ꯑꯩꯒ ꯆꯠꯃꯤꯟꯅꯕ ꯌꯥꯝ ꯏꯀꯥꯏꯕ ꯃꯑꯣꯡꯅꯤꯅꯦ ꯍꯣꯏꯅꯦ ꯏꯆꯜ ꯑꯣꯏꯔꯁꯨ ꯅꯪꯒ ꯑꯩꯒꯁꯦ ꯆꯍꯤ ꯌꯥꯝ ꯍꯟꯅꯕ ꯅꯠꯇꯕꯅꯤꯅ ꯈꯪꯗꯕ ꯃꯤꯅ ꯎꯕꯗꯗꯤ ꯀꯩꯀꯩꯅꯣ ꯑꯗꯨꯝ ꯃꯥꯟ ꯇꯥꯕ ꯑꯩ ꯍꯩꯅꯗꯦꯕ ꯑꯩꯅ ꯍꯥꯏꯁꯤꯅꯦ ꯃꯇꯨꯡ ꯃꯅꯥꯎ ꯑꯩꯒꯤ ꯇꯨꯡ ꯏꯟꯅꯔꯛꯄ ꯌꯥꯔꯣꯏ ꯑꯁꯨꯝꯅ ꯅꯨꯃꯤꯠ ꯍꯨꯝꯅꯤꯒꯤ ꯃꯇꯨꯡ ꯂꯥꯛꯄꯗꯣ ꯑꯕꯦꯝꯃꯕꯨ ꯂꯨꯝꯕ ꯂꯥꯛꯄ ꯍꯧꯔꯝꯃꯤ ꯇꯁꯦꯡꯅ ꯅꯨꯄꯤ ꯃꯥꯕꯨ ꯄꯥꯝꯕ ꯅꯨꯡꯁꯤꯕ ꯄꯣꯛꯂꯨꯗꯨꯅ ꯂꯥꯛꯄ꯭ꯔꯥ ꯍꯥꯏꯕꯗꯤ ꯅꯠꯇꯦ ꯅꯨꯄꯤ ꯎꯕ ꯌꯥꯗꯕꯒꯤ ꯍꯧꯅꯁꯥ ꯑꯗꯨꯃꯛ ꯉꯥꯏꯍꯥꯛꯀꯤ ꯑꯄꯥꯝꯕꯅ ꯂꯥꯛꯂꯤꯕꯅꯤ ꯑꯕꯦꯝꯃ ꯃꯃꯥꯒꯤ ꯄꯣꯠꯐꯝꯗ ꯁꯤꯡꯖꯨ ꯃꯆꯜ ꯁꯣꯏꯗꯨꯅ ꯂꯩꯔꯤꯉꯩꯗꯅꯤ ꯂꯥꯛꯄꯅ ꯆꯥꯅꯅꯕ ꯀꯔꯤ ꯀꯔꯤ ꯂꯣꯏꯔꯒꯦ ꯂꯣꯏꯐꯥꯠꯇ꯭ꯔꯤꯌꯦ ꯉꯥꯏꯍꯥꯛ ꯂꯩꯔꯗꯤ ꯂꯣꯏꯔꯛꯂꯅꯤ ꯉꯥꯏꯍꯥꯛ ꯂꯩꯔꯒ ꯂꯥꯛꯄꯤꯌꯣ ꯂꯥꯛꯄ ꯃꯤꯔꯛ ꯅꯔꯛ ꯌꯦꯡꯂꯒ ꯏꯆꯟ ꯅꯪ ꯑꯩ ꯈꯪꯕ꯭ꯔꯣ ꯈꯪꯗꯦ ꯑꯁ ꯅꯍꯥꯟ ꯊꯦꯡꯅꯕꯗꯨꯅꯦ ꯅꯣꯏ ꯇꯥꯆꯧꯒꯤ ꯃꯃꯥꯟꯅꯕꯗꯨꯅꯦ ꯑꯩ ꯀꯥꯎꯈ꯭ꯔꯦ ꯍꯣꯏꯁꯦ ꯑꯗꯣ ꯅꯪꯒꯤ ꯈꯪꯅꯕ ꯅꯨꯄꯥꯒ ꯂꯩꯕ꯭ꯔꯣ ꯑꯕꯦꯝꯃ ꯃꯤꯍꯨꯜꯗꯣ ꯈꯪꯆꯣꯡ ꯆꯣꯡꯉꯤ ꯑꯗꯨꯒ ꯃꯃꯥꯏꯗꯣ ꯐꯠ ꯐꯠ ꯂꯩꯊꯣꯛꯇꯨꯅ ꯃꯃꯥ ꯂꯩꯕ꯭ꯔꯥ ꯍꯥꯏꯗꯨꯅ ꯌꯦꯡꯉꯤ ꯂꯩꯇꯤꯌꯦ ꯏꯕꯨꯡ ꯑꯗꯨꯗꯤ ꯌꯥꯝ ꯐꯔꯦ ꯑꯩꯗꯣ ꯅꯪ ꯄꯥꯝꯃꯦꯕ ꯏꯕꯥꯅꯤ ꯅꯨꯡꯁꯤꯅꯔꯁꯦ ꯑꯕꯦꯝꯃ ꯍꯥꯟꯅꯗꯒꯤ ꯅꯨꯄా ꯀꯣꯏꯅꯤꯡ ꯂꯩꯕꯒ ꯑꯥꯎ ꯌꯥꯔꯕ ꯅꯠꯇ꯭ꯔꯣ ꯌꯥꯏ ꯑꯗꯨꯗꯤꯅꯦ ꯍꯌꯦꯡꯗꯒꯤ ꯅꯪ ꯈꯣꯡꯅꯥꯡ ꯃꯈꯣꯡꯗ ꯅꯨꯡꯇꯤꯒꯤ ꯊꯣꯛꯂꯛꯑꯣ ꯅꯠꯇ꯭ꯔꯒꯅ ꯅꯣꯏ ꯄꯣꯠꯐꯝꯁꯤꯗ ꯂꯥꯛꯀꯦ ꯁꯤꯗꯗꯤ ꯂꯥꯛꯀꯅꯣ ꯇꯥꯆꯧ ꯂꯩꯕꯁꯨ ꯌꯥꯎꯋꯦ ꯑꯗꯨꯅ ꯈꯣꯡꯅꯥꯡ ꯃꯈꯣꯡꯗ ꯑꯣꯏꯅ ꯊꯣꯛꯂꯛꯀꯦ ꯑꯁꯨꯝꯅ ꯂꯥꯛꯄꯁꯤ ꯆꯠꯈ꯭ꯔꯦ ꯑꯕꯦꯝꯃ ꯅꯨꯃꯤꯠ ꯑꯗꯨꯒꯤ ꯅꯣꯡꯉꯥꯟꯕꯗꯒꯤ ꯂꯥꯛꯄꯕꯨ ꯇꯣꯏꯅ ꯎꯅꯕ ꯍꯧꯔꯛꯂꯝꯃꯤ ꯃꯃꯥꯒꯤ ꯄꯣꯠꯐꯝꯗ ꯃꯤꯔꯛ ꯅꯥꯔꯛ ꯌꯦꯡꯂꯒ ꯎꯅꯕꯁꯨ ꯌꯥꯎꯔꯝꯃꯤ ꯑꯗꯨꯕꯨ ꯂꯥꯛꯄꯗꯤ ꯑꯕꯦꯝꯃꯗꯒꯤ ꯁꯦꯜ ꯂꯧꯊꯣꯛꯄ ꯑꯃꯗꯤ ꯃꯃꯥꯒꯤ ꯄꯣꯠꯐꯝꯗꯒꯤ ꯂꯦꯝꯅ ꯑꯆꯥ ꯑꯊꯛ ꯀꯌꯥ ꯂꯧꯗꯨꯅ ꯃꯇꯝ ꯂꯦꯟꯕ ꯃꯑꯣꯡꯗ ꯂꯣꯏꯅꯕꯤꯔꯕꯁꯨ ꯑꯕꯦꯝꯃꯒꯤ ꯃꯐꯝꯗꯗꯤ ꯑꯍꯥꯟꯕ ꯅꯨꯡꯁꯤꯕ ꯑꯣꯏꯕꯅ ꯊꯋꯥꯏ ꯍꯛꯆꯥꯡ ꯌꯥꯎꯅ ꯂꯨꯞꯂꯝꯃꯤ ꯈꯣꯡꯅꯥꯡ ꯃꯈꯣꯡ ꯑꯗꯨꯗ ꯂꯥꯛꯄ ꯑꯃꯗꯤ ꯑꯕꯦꯝꯃ ꯎꯅꯗꯨꯅ ꯋꯥꯔꯤ ꯁꯥꯔꯤ ꯃꯇꯥꯡ ꯑꯗꯨꯗ ꯊꯣꯏꯁꯅꯥꯅ ꯎꯔꯗꯨꯅ ꯆꯪꯂꯛꯂꯒ ꯑꯕꯦꯝꯃ ꯀꯩ ꯅꯪ ꯇꯧꯏꯁꯦ ꯌꯥꯝ ꯁꯣꯟꯖꯪꯉꯨ ꯌꯨꯝꯗ ꯑꯕꯦꯝꯃ ꯐꯠ ꯂꯩꯊꯣꯔꯛꯂꯒ ꯌꯥꯝ ꯀꯤꯅ ꯇꯥꯆꯧ ꯁꯨꯝ ꯏꯆꯝ ꯆꯝꯅ ꯋꯥꯔꯤ ꯁꯥꯔꯝꯕꯅꯦ ꯑꯩꯅ ꯆꯪꯉꯨ ꯍꯥꯏꯁꯦ ꯀꯅꯥꯗꯅꯣ ꯑꯕꯦꯝꯃ ꯆꯪꯈ꯭ꯔꯦ ꯂꯥꯛꯄ ꯑꯩꯒꯤ ꯏꯆꯟꯁꯤ ꯌꯥꯝ ꯄꯪꯕꯅꯦ ꯑꯗꯨꯗꯁꯨ ꯅꯠꯇꯅ ꯑꯉꯥꯡ ꯌꯥꯝ ꯑꯣꯏꯔꯤꯕꯅꯤ ꯉꯁꯤꯒꯤꯗꯤ ꯉꯁꯤ ꯑꯣꯏꯈ꯭ꯔꯦ ꯃꯇꯨꯡꯗ ꯑꯃꯨꯛ ꯍꯟꯅ ꯑꯩꯒꯤ ꯏꯆꯟꯒ ꯎꯅꯔꯝꯃꯗꯤ ꯑꯩ ꯀꯅꯥꯅ ꯇꯥꯛꯀꯅꯤ ꯅꯨꯄꯤ ꯈꯨꯗꯤꯡꯗꯗꯤ ꯂꯦꯟꯕꯗꯣ ꯑꯩꯒꯤ ꯏꯆꯜꯗꯗꯤ ꯇꯧꯒꯅꯨ ꯅꯪ ꯑꯩ ꯌꯦꯛꯅꯕ ꯍꯥꯏꯕꯗꯨꯗꯤ ꯄꯥꯝꯗꯦ ꯃꯔꯨꯞ ꯑꯃ ꯑꯣꯏꯅ ꯑꯁꯤ ꯍꯥꯏꯗꯨꯅ ꯊꯣꯏꯁꯅꯥ ꯆꯠꯈ꯭ꯔꯦ ꯂꯥꯛꯄꯗꯤ ꯀꯩꯁꯨ ꯈꯟꯗꯦ ꯅꯨꯄꯤ ꯑꯗꯨꯕꯨ ꯀꯥꯏꯅꯔꯕꯁꯨ ꯌꯥꯏ ꯍꯥꯏꯅ ꯈꯜꯂꯤ ꯑꯗꯨꯕꯨ ꯑꯕꯦꯝꯃꯗꯤ ꯂꯥꯛꯄꯒ ꯂꯥꯞꯅꯔꯗ꯭ꯔꯥ ꯈꯟꯕꯗ ꯃꯁꯥꯗꯣ ꯌꯥꯝꯅ ꯋꯥꯖꯔꯤ ꯊꯣꯏꯁꯅꯥ ꯌꯥꯝ ꯁꯥꯎꯅ ꯆꯪꯂꯛꯇꯨꯅ ꯑꯕꯦꯝꯃ ꯅꯪ ꯀꯥꯏ ꯂꯩ ꯁꯤꯗ ꯊꯣꯛꯂꯛꯑꯣ ꯑꯕꯦꯝꯃ ꯌꯥꯝ ꯀꯤꯅ ꯃꯕꯨꯡꯒꯤ ꯃꯅꯥꯛꯇ ꯊꯣꯛꯂꯛꯂꯤ ꯑꯗꯨꯒ ꯃꯉꯛ ꯅꯣꯟꯊꯗꯨꯅ ꯂꯦꯞꯂꯤ ꯃꯈꯨꯠ ꯑꯅꯤꯗꯨꯁꯨ ꯁꯨꯔꯨ ꯁꯨꯔꯨ ꯅꯩꯗꯨꯅ ꯑꯀꯤꯕꯒꯤ ꯃꯇ ꯎꯠꯂꯤ ꯊꯣꯏꯁꯅꯥꯅ ꯃꯆꯜꯗ ꯌꯦꯡꯗꯨꯅ ꯑꯩꯅ ꯈꯠꯀꯅꯨ ꯍꯥꯏꯗ꯭ꯔꯣ ꯅꯪ ꯑꯩꯅ ꯍꯥꯏꯕ ꯏꯟꯗꯦ ꯅꯠꯇ꯭ꯔꯥ ꯅꯪꯁꯦ ꯌꯥम पंग अंगांग है नंग खंगदब्रा हौजिकी मतमसिदा नंगुमना नुपा कोइबा हेगदब नते नसादा मांगा तोक्तोइबा खंगबा अदु पंगबा नंगना नुपा कोइदना अदुसो ख्वाइदिगी ममित याम नुपा ngoksan akhrabaduga abe manon thaduna leiramba mangak adu thangalakduna e yang ngoksan brata cha ta lakpado hoine adubu nang kamaina hochendana koinari no ba ai haijini ko matung di hek nupa koiramba ba kaidawiyo asi hairamdana thoisna mamagi porphamda thokre
ꯅꯨꯃꯤꯠ ꯑꯗꯨꯗꯒꯤ ꯂꯥꯛꯄꯁꯨ ꯂꯥꯛꯈꯤꯗ꯭ꯔꯦ ꯐꯅ ꯉꯥꯡꯂꯕꯁꯨ ꯏꯟꯈꯠꯂꯛꯄꯒꯤ ꯈꯠꯅꯤꯡ ꯂꯥꯡꯅꯤꯡꯕ ꯃꯇꯝ ꯑꯣꯏꯕꯅ ꯃꯁꯥ ꯑꯗꯨ ꯃꯇꯝ ꯄꯨꯝꯕꯗ ꯏꯊꯛ ꯏꯔꯥꯡꯗ ꯇꯧꯖꯔꯝꯃꯤ ꯅꯨꯄꯥ ꯀꯌꯥꯁꯨ ꯀꯣꯏꯗꯨꯅ ꯂꯥꯛꯂꯤ ꯑꯗꯨꯕꯨ ꯀꯣꯏꯔꯤꯕ ꯅꯨꯄꯥ ꯄꯨꯝꯕ ꯀꯨꯞꯅ ꯁꯦꯟꯅꯖꯔꯤꯕ ꯃꯄꯨꯡ ꯊꯣꯏꯁꯅꯥꯅꯗꯤ ꯑꯗꯨꯃꯛ ꯊꯨꯒꯥꯏꯗꯨꯅ ꯀꯥꯏꯅꯍꯜꯂꯝꯃꯤ ꯃꯆꯜꯒꯤ ꯍꯛꯇꯛꯇ ꯅꯨꯄꯥ ꯀꯌꯥꯒꯁꯨ ꯌꯦꯛꯅꯈ꯭ꯔꯕꯅꯤ ꯑꯗꯨꯝ ꯑꯣꯏꯗꯨꯅꯁꯨ ꯑꯕꯦꯝꯃ ꯍꯧꯖꯤꯛ ꯄꯣꯏꯔꯩ ꯀꯧꯕ ꯅꯨꯄꯥ ꯑꯃꯒ ꯅꯨꯡꯁꯤꯅꯔꯤ ꯄꯣꯏꯔꯩꯅ ꯅꯣꯏ ꯇꯥꯆꯧꯗꯣ ꯅꯍꯥꯟ ꯃꯃꯤꯠꯇꯣ ꯐꯩꯅ ꯌꯦꯡꯉꯝꯃꯦ ꯑꯗꯨꯒꯗꯤ ꯑꯩꯈꯣꯏ ꯌꯨꯝ ꯍꯦꯛ ꯌꯧꯕ ꯐꯥꯎ ꯏꯟꯅꯔꯛꯏꯅꯦꯃꯤ ꯆꯤꯡꯅꯩꯔ ꯈꯪꯗꯦ ꯑꯁ ꯅꯪ ꯑꯃꯨꯛ ꯈꯪꯈ꯭ꯔꯗꯤ ꯀꯃꯥꯏ ꯇꯧꯅꯤ ꯅꯪ ꯑꯃꯨꯛ ꯀꯥꯏꯅꯗꯣꯏꯔꯣ ꯑꯩꯁꯦ ꯊꯃꯣꯏ ꯀꯥꯏꯃꯟꯗꯅ ꯉꯥꯎꯗꯧꯔꯕꯅꯤ ꯃꯆꯤꯟ ꯋꯥꯔꯛꯄ ꯉꯝꯗꯕꯤ ꯑꯕꯦꯝꯃ ꯋꯥꯔꯤꯗꯣ ꯑꯈꯥꯛꯄ ꯂꯩꯇ ꯃꯔꯤ ꯃꯔꯤ ꯍꯥꯏꯗꯣꯛꯈ꯭ꯔꯦ ꯀꯩꯕ ꯅꯪ ꯅꯨꯄꯥ ꯀꯌꯥ ꯈꯪꯅꯔꯒꯦ ꯍꯥꯏꯁꯦ ꯑꯕꯦꯝꯃ ꯋꯥꯈꯜ ꯈꯟꯊꯔꯛꯂꯒ ꯃꯔꯩꯗꯨ ꯆꯤꯛꯇꯨꯅ ꯀꯔꯤꯅꯣ ꯑꯩꯅ ꯍꯥꯏꯔꯤꯗꯣ ꯍꯥꯏꯅ ꯈꯟꯖꯗꯨꯅ ꯂꯩꯔꯤꯉꯩ ꯑꯩꯅ ꯍꯥꯏꯁꯤ ꯇꯥꯗ꯭ꯔꯣ ꯅꯪ ꯅꯨꯄꯥ ꯀꯌꯥ ꯈꯪꯅꯈ꯭ꯔꯒꯦ ꯍꯥꯏꯕꯅꯦ ꯑꯁ ꯌꯥꯝꯗꯦꯕ ꯇꯥꯄꯣꯏꯔꯦ ꯑꯩꯕꯨ ꯀꯅꯥꯒ ꯈꯪꯅꯗꯧꯔꯤꯒꯦ ꯌꯥꯝ ꯊꯨꯅ ꯍꯥꯏꯔꯣ ꯀꯌꯥꯅꯣ ꯍꯥꯏꯕꯅꯦ 15 ꯄꯣꯏꯔꯩ ꯈꯪꯄ꯭ꯔꯦꯛ ꯈꯪꯅ ꯍꯥ ꯀꯩꯕ 15 ꯅꯪꯅ ꯆꯍꯤ 10 ꯀꯩꯅꯣ ꯍꯥꯏꯁꯤꯕꯣ ꯀꯔꯝꯕ ꯃꯇꯝꯗꯕꯨ ꯈꯪꯅꯔꯝꯂꯤꯕꯅꯣ ꯅꯁꯥꯒꯤ ꯆꯍꯤꯒ ꯃꯥꯟꯅꯗꯧꯔꯤꯅꯦ ꯀꯨꯏꯅ ꯑꯝꯇ ꯈꯪꯅꯗꯦ ꯑꯩꯈꯣꯏ ꯇꯥꯆꯧꯅ ꯑꯗꯨꯝ ꯀꯥꯏꯅꯍꯜꯂꯦ ꯑꯕꯦꯝꯃ ꯑꯩ ꯅꯉꯣꯟꯗ ꯌꯥꯝ ꯆꯤꯡꯅꯩ ꯅꯪꯕꯨ ꯊꯥꯖꯕ ꯀꯌꯥ ꯉꯝꯂꯛꯇ꯭ꯔꯦ ꯀꯩꯒꯤꯅꯣ ꯀꯩꯁꯨ ꯇꯧꯔꯣꯏꯌꯦ 이반이디 통로세바 과 ꯑꯩꯈꯣꯏꯗꯁꯨ ꯈꯪꯍꯜꯂꯣꯏꯁꯦꯕ ꯀꯥꯏꯅꯗꯅꯕ ꯑꯕꯦꯝꯃ ꯑꯩ ꯀꯩꯅꯣꯝ ꯍꯥꯏꯒꯦ 이반이 ꯀꯥꯏꯅꯔꯣꯏꯁꯦ ꯍꯥꯏꯔꯕꯗꯤ ꯑꯩꯅ ꯍꯥꯏꯔꯤꯁꯦ ꯅꯪ ꯌꯥꯎ ꯅꯠꯇ꯭ꯔꯕꯗꯤ 이반이 ꯂꯥꯞꯅꯔꯁꯦ ꯀꯩꯅꯣ ꯍꯥꯏꯌꯣ ꯅꯪꯅ ꯍꯥꯏꯕꯗ ꯑꯩꯅ ꯀꯩꯒꯤ ꯌꯥꯔꯣꯏꯗꯣꯏꯅꯣ 이반이 ꯑꯆꯦꯠꯄ ꯃꯔꯤ ꯊꯝꯁꯦ ꯅꯠꯇ꯭ꯔꯕꯗꯤ ꯅꯪꯁꯦ ꯑꯩꯒꯤ ꯅꯨꯡꯁꯤꯕ ꯑꯁꯦꯡꯕꯅꯤ ꯍꯥꯏꯕ ꯑꯩ ꯈꯟꯕ ꯉꯝꯂꯔꯣꯏ ꯑꯕꯦꯝꯃ ꯃꯃꯤꯠ ꯂꯥꯎꯊꯣꯔꯛꯇꯨꯅ ꯀꯔꯤꯕ ꯅꯪꯒꯤꯗꯣ ꯋꯥꯈꯜ ꯑꯃ ꯈꯜꯂꯒ ꯍꯥꯏꯕ ꯃꯥꯜꯂꯦ ꯑꯩ ꯂꯩꯁꯥꯔꯤꯉꯩ ꯍꯩꯔꯥꯡ ꯂꯣꯟꯖꯥ ꯆꯥꯕ ꯂꯩꯔꯥꯡ ꯂꯣꯟꯖꯤꯟꯖꯟꯕ ꯄꯥꯝꯗꯦ ꯇꯥ ꯄꯣꯏꯔꯩꯅ ꯑꯩꯕꯨ ꯁꯦꯡꯅ ꯅꯨꯡꯁꯤꯕꯤꯔꯕꯗꯤ 이반이 ꯂꯨꯍꯣꯡꯂꯁꯦ ꯑꯗꯨ ꯅꯠꯇ꯭ꯔꯕꯗꯤ ꯑꯩ ꯌꯥꯕ ꯉꯝꯂꯣꯏ ꯑꯕꯦꯝꯃ ꯄꯣꯏꯔꯩꯕꯨ ꯊꯃꯣꯏ ꯁꯦꯡꯅ ꯅꯨꯡꯁꯤꯖꯕ ꯄꯥꯝꯖꯕ ꯑꯣꯏꯕꯅ ꯃꯁꯥ ꯑꯉꯥꯡ ꯑꯣꯏꯔꯕꯁꯨ ꯂꯨꯍꯣꯡꯕ ꯐꯥꯎ ꯉꯝꯒꯅꯤ ꯈꯟꯖꯔꯗꯨꯅ ꯍꯥꯏꯖꯔꯤꯕꯅꯤ ꯑꯕꯦꯝꯃ ꯑꯩ ꯍꯧꯖꯤꯛ ꯁꯦꯟꯊꯣꯛ ꯂꯝꯕꯤ ꯑꯃꯠꯇ ꯂꯩꯇ꯭ꯔꯤ ꯑꯗꯨꯅ 이반이ꯅ ꯌꯨꯝ ꯄꯥꯜꯂꯒ ꯀꯔꯤ ꯆꯥꯗꯨꯅ ꯍꯤꯡꯒꯅꯤ ꯑꯗꯨꯒ ꯑꯩ ꯅꯪꯕꯨ ꯃꯥꯡꯍꯟꯗꯨꯅ ꯊꯝꯂꯝꯒꯦ ꯈꯟꯕ ꯅꯠꯇꯦ ꯊꯃꯣꯏ ꯁꯦꯡꯅ ꯍꯥꯏꯖꯕꯅꯤ ꯅꯪꯕꯨ ꯑꯩꯒꯤ ꯑꯣꯏꯅꯤꯡꯗꯨꯅ ꯍꯥꯏꯖꯕꯅꯤ ꯇꯥ ꯄꯣꯏꯔꯦ ꯑꯩ ꯅꯪꯕꯨ ꯊꯃꯣꯏ ꯁꯦꯡꯅꯗꯤ ꯅꯨꯡꯁꯤ ꯑꯗꯨꯕꯨ ꯇꯥ ꯄꯣꯏꯔꯩꯒꯤ ꯑꯄꯥꯝꯕꯗꯨꯗꯤ ꯏꯐꯝꯗꯒꯤ ꯄꯤꯕ ꯉꯝꯅꯤ ꯊꯥꯖꯗꯦ ꯅꯪꯅ ꯑꯩ ꯁꯦꯡꯅ ꯅꯨꯡꯁꯤꯗꯦ ꯇꯥꯛꯄꯅꯦ ꯌꯥꯔꯦ ꯅꯪ ꯑꯇꯣꯞꯄ ꯅꯨꯄꯥ ꯑꯃꯃꯨꯛ ꯄꯥꯝꯃꯦ ꯍꯥꯏꯕ ꯅꯠꯇ꯭ꯔꯣ ꯅꯪꯒꯤ ꯋꯥꯍꯩꯗꯨꯅ ꯇꯥꯛꯄꯗꯤ ꯌꯥꯔꯦ ꯇꯥ ꯄꯣꯏꯔꯦ ꯑꯩꯁꯨ ꯑꯩꯒꯤ ꯑꯄꯥꯝ ꯄꯥꯝꯗ ꯍꯥꯏꯖꯔꯦ ꯉꯁꯤ ꯐꯥꯎꯗ ꯅꯨꯄꯥ ꯃꯁꯤꯡ ꯈꯪꯗ ꯈꯪꯅꯔꯛꯂꯕꯁꯨ ꯑꯗꯨꯝꯅ ꯊꯃꯣꯏ ꯁꯦꯡꯗꯕꯤ ꯑꯃꯒꯤ ꯃꯑꯣꯡꯗꯤ ꯇꯧꯖꯔꯛꯇ꯭ꯔꯤ ꯑꯗꯨꯒ ꯑꯩꯒꯤ ꯄꯨꯟꯁꯤꯁꯤꯅ ꯂꯩꯔꯤ ꯃꯈꯩꯗꯤ ꯑꯔꯣꯠꯄ ꯂꯤꯆꯠ ꯆꯠꯀꯗꯕ ꯑꯕꯦꯝꯃꯗꯨꯗꯤ ꯅꯠꯇꯦ ꯇꯥ ꯄꯣꯏꯔꯩꯒꯤ ꯑꯄꯥꯝꯕꯗ ꯄꯤꯕ ꯉꯝꯒꯗꯕ ꯑꯃ ꯌꯦꯡꯕꯤꯔꯣ ꯑꯩꯗꯤ ꯉꯝꯃꯔꯣꯏ ꯄꯣꯏꯔꯩ ꯁꯥꯎꯅ ꯆꯠꯈ꯭ꯔꯦ ꯑꯕꯦꯝꯃꯁꯨ ꯄꯣꯏꯔꯩꯕꯨ ꯅꯨꯡꯁꯤꯔꯨꯕ ꯀꯧꯕꯅ ꯊꯋꯥꯏ ꯈꯖꯤꯛꯇꯤ ꯅꯨꯡꯉꯥꯏꯖꯗꯦ ꯑꯗꯨꯕꯨ ꯃꯁꯥꯒꯤ ꯏꯖꯠꯅ ꯂꯨꯏ ꯈꯟꯕꯤ ꯑꯣꯏꯕꯅ ꯑꯗꯨꯃꯛ ꯄꯦꯟꯊꯣꯛꯅ ꯍꯜꯂꯛꯂꯦ ꯑꯁꯨꯝꯅ ꯑꯕꯦꯝꯃ ꯅꯨꯄꯥ ꯃꯈꯜ ꯀꯌꯥ ꯑꯃꯒ ꯈꯪꯅꯔꯝꯃꯤ ꯑꯗꯨꯕꯨ ꯀꯨꯏꯅ ꯑꯃꯠꯇ ꯆꯠꯇꯦ ꯂꯩꯍꯤꯗ ꯉꯥꯎꯕ ꯈꯣꯏꯃꯨꯁꯤꯡꯒꯤꯗꯤ ꯑꯕꯦꯝꯃꯒꯤ ꯃꯐꯝꯗ ꯆꯠꯅꯐꯝ ꯂꯩꯇꯦ ꯃꯇꯝ ꯈꯔ ꯍꯧꯈ꯭ꯔꯕ ꯃꯇꯨꯡ ꯑꯕꯦꯝꯃ ꯍꯧꯖꯤꯛ ꯈꯪꯅꯖꯕ ꯑꯃꯠꯇ ꯂꯩꯇ꯭ꯔꯦ ꯑꯗꯨꯕꯨ ꯃꯍꯥꯛ ꯅꯣꯡꯃꯒꯤ ꯃꯊꯧ ꯑꯃ ꯑꯣꯏꯅ ꯈꯨꯜꯒꯤ ꯄꯨꯈ꯭ꯔꯤ ꯑꯆꯧꯕꯗ ꯆꯠꯇꯨꯅ ꯃꯃꯥꯒꯤ ꯄꯣꯠꯐꯝ ꯑꯃꯗꯤ ꯃꯌꯨꯝꯒꯤ ꯏꯁꯤꯡ ꯁꯣꯛꯄꯗꯤ ꯃꯥꯒꯤ ꯃꯊꯧ ꯑꯣꯏꯔꯝꯃꯤ ꯑꯕꯦꯝꯃꯅ ꯄꯨꯈ꯭ꯔꯤꯗ ꯂꯥꯛꯄꯗ ꯄꯣꯏꯔꯩ ꯉꯥꯏꯗꯨꯅ ꯂꯩꯔꯝꯃꯤ ꯑꯕꯦꯝꯃ ꯀꯩꯅꯣꯝꯇ ꯍꯥꯏꯒꯦ ꯑꯕꯦꯝꯃꯁꯨ ꯄꯣꯏꯔꯩꯕꯨ ꯅꯨꯡꯁꯤꯔꯨꯕ ꯄꯥꯝꯖꯔꯨꯕ ꯀꯧꯕꯅ ꯀꯩꯅꯣ 이반이 ꯍꯥꯟꯅꯒꯨꯝ ꯑꯃꯨꯛ ꯍꯟꯖꯤꯟꯅꯔꯁꯦ ꯑꯩ ꯅꯉꯣꯟꯗ ꯌꯥꯝ ꯂꯥꯡꯈ꯭ꯔꯦ ꯑꯩ ꯅꯪꯅ ꯄꯥꯝꯗꯕ ꯋꯥ ꯑꯃꯇ ꯑꯃꯨꯛ ꯍꯟꯅ ꯍꯥꯏꯔꯔꯣꯏ ꯇꯥ ꯄꯣꯏꯔꯩꯅ ꯁꯦꯡꯅ ꯑꯩꯅ ꯄꯥꯝꯗꯕ ꯑꯃꯇ ꯍꯥꯏꯔꯔꯣꯏ ꯍꯥꯏꯔꯕꯗꯤ ꯍꯣꯏ ꯌꯥꯏ ꯑꯗꯨꯕꯨ ꯋꯥꯈꯜ ꯃꯨꯟꯅ ꯈꯟꯊꯔꯒ ꯐꯤꯔꯦꯞꯇꯣ ꯂꯧꯕꯤꯌꯨ ꯆꯒꯠ ꯆꯒꯠ ꯑꯃꯨꯛ ꯍꯟꯅ ꯉꯥꯡꯅꯕꯗꯤ ꯄꯥꯝꯗ꯭ꯔꯦ ꯑꯩ ꯋꯥꯈꯜ ꯃꯨꯟꯅ ꯈꯜꯂꯒ ꯍꯥꯏꯔꯕꯅꯤ ꯑꯕꯦꯝꯃ ꯑꯩꯅ ꯍꯥꯏꯕꯁꯤ ꯌꯥꯕꯤꯌꯨ ꯑꯁꯨꯝꯅ ꯄꯣꯏꯔꯩ ꯑꯃꯗꯤ ꯑꯕꯦꯝꯃ ꯍꯥꯟꯅꯒꯨꯝ ꯇꯣꯏꯅ ꯎꯅꯕ ꯍꯧꯔꯛꯂꯝꯃꯤ ꯇꯣꯏꯅ ꯎꯅꯔꯛꯂꯕꯗ ꯄꯣꯏꯔꯩꯒꯤ ꯍꯩꯅꯕꯤ ꯃꯥꯅ ꯄꯥꯝꯖꯈꯤꯕ ꯋꯥꯍꯩ ꯑꯕꯦꯝꯃꯅꯗꯤ ꯄꯥꯝꯖꯗꯕꯗꯣ ꯑꯃꯨꯛ ꯍꯥꯏꯕ ꯍꯧꯔꯛꯂꯕꯗ ꯍꯥꯟꯅꯒꯨꯝ ꯑꯕꯦꯝꯃꯁꯨ ꯂꯨꯍꯣꯡꯂꯁꯤ ꯍꯥꯏꯖꯈꯤ
ꯑꯗꯨꯕꯨ ꯂꯝꯗꯟꯕ ꯈꯣꯏꯃꯨ ꯂꯝꯍꯦꯟꯕ ꯈꯣꯏꯃꯨ ꯃꯥꯗꯤ ꯍꯥꯟꯅꯒꯨꯝ ꯑꯗꯨꯃꯛ ꯆꯞ ꯃꯥꯟꯅꯕ ꯄꯥꯎꯈꯨꯝ ꯄꯤꯔꯛꯂꯕꯗ ꯑꯃꯨꯛ ꯂꯥꯞꯅꯔꯦ ꯅꯨꯄꯥ ꯅꯨꯄꯤ ꯑꯅꯤꯗꯣ ꯅꯨꯃꯤꯠ ꯈꯔꯒꯤ ꯃꯇꯨꯡ ꯑꯕꯦꯝꯃ ꯁꯅꯥꯕꯨꯜ ꯑꯗꯨ ꯄꯨꯗꯨꯅ ꯄꯨꯈ꯭ꯔꯤ ꯇꯝꯅ ꯂꯥꯛꯄꯒꯤ ꯂꯝꯕꯤꯗ ꯂꯣꯌꯣꯝꯕꯒꯤ ꯃꯔꯨꯞ ꯊꯧꯕ ꯉꯥꯏꯗꯨꯅ ꯂꯩꯔꯝꯕꯅꯤ ꯂꯣꯌꯣꯝꯕ ꯑꯕꯦꯝꯃ ꯏꯁꯤꯡ ꯁꯣꯛꯄ ꯂꯥꯛꯄꯗꯨ ꯂꯣꯌꯣꯝꯕꯅ ꯎꯏ ꯑꯗꯨꯕꯨ ꯑꯗꯨꯃꯛ ꯃꯥꯒꯤ ꯃꯔꯨꯞ ꯉꯥꯏꯗꯨꯅ ꯂꯩ ꯂꯣꯌꯣꯝꯕꯁꯨ ꯑꯗꯨꯒ ꯑꯕꯦꯝꯃ ꯏꯁꯤꯡ ꯑꯗꯨ ꯁꯣꯛꯇꯨꯅ ꯃꯃꯥꯒꯤ ꯄꯣꯠꯐꯝꯗ ꯍꯩꯔꯝꯂꯒ ꯑꯃꯨꯛ ꯂꯥꯛꯂꯤ ꯑꯗꯨꯒ ꯏꯁꯤꯡ ꯑꯗꯨ ꯁꯣꯛꯄꯗ ꯈꯣꯡꯐꯝ ꯆꯥꯍꯧꯗ꯭ꯔꯗꯨꯅ ꯄꯨꯈ꯭ꯔꯤꯒꯤ ꯊꯣꯡꯒ꯭ꯔꯥ ꯑꯗꯨꯗꯒꯤ ꯃꯈꯣꯡ ꯑꯗꯨ ꯂꯩꯊꯦꯛꯇꯨꯅ ꯄꯨꯈ꯭ꯔꯤ ꯑꯗꯨꯗ ꯇꯥꯁꯤꯜꯂꯝꯃꯤ ꯑꯕꯦꯝꯃ ꯏꯔꯥꯛꯅꯔꯦ ꯃꯗꯨ ꯎꯕꯗ ꯂꯣꯌꯣꯝꯕ ꯄꯥꯈꯠꯅ ꯆꯦꯟꯁꯤꯜꯂꯤ ꯑꯗꯨꯒ ꯑꯕꯦꯝꯃꯕꯨ ꯂꯧꯈꯠꯄꯤꯔꯝꯃꯤ ꯑꯗꯨꯕꯨ ꯑꯕꯦꯝꯃ ꯏꯁꯤꯡ ꯈꯔ ꯊꯛꯆꯤꯟꯈꯤꯕꯗꯨꯅ ꯉꯥꯏꯍꯥꯛ ꯋꯥꯈꯜ ꯇꯥꯔꯝꯗꯦ ꯑꯗꯨꯗ ꯂꯣꯌꯣꯝꯕ ꯄꯥꯈꯠꯄ ꯑꯃꯒ ꯂꯣꯏꯅꯅ ꯑꯕꯦꯝꯃꯕꯨ ꯋꯥꯈꯜ ꯂꯥꯡꯅꯕ ꯏꯁꯤꯡ ꯂꯧꯊꯣꯛꯅꯕ ꯍꯣꯠꯅꯔꯝꯃꯤ ꯉꯥꯏꯍꯥꯛ ꯂꯩꯔꯕ ꯃꯇꯨꯡ ꯑꯕꯦꯝꯃ ꯏꯁꯤꯡ ꯈꯔ ꯑꯣꯠꯊꯣꯛꯈ꯭ꯔꯕꯗ ꯋꯥꯈꯜ खरा लापदु उबदा लोयम्बना अबेमगी ममाइदा तपना तपना थादुना ताब्रो इजन वखल तारबो कहिनो अस नंग कनानो वखल तारबो नंग कनानो आई लोयम्ब कवै थांनाबा लेबाक्तैनि आई मरुप अमा गाइदुना लेरम्बनी अदुदा इचन इसिंगदा तासिनखिबदा उबदा आई इचनबु लौखलम्बनी इबुंगबु थागतचरी इबुंग लाक्लमद्रबदे आई करी ओइरमगनी आईबो मपुमाना थौजानबिरे युम कदाइदनो आई थिंजरमगे इसिंगसिसु आई पाइरक्लगे यारनी अखोय ताचौदो याम साथीबने इबुंग अमुक फुबिनी ए कईगे फुदुना आइसे नंग इसिंगदगी लौखतपैरो अबेमा वखल अमा खलुबने अदुबु वखल तारक्लबदा आई वखल अमा खलुरे इबुंग थेनबियो इमागी पटफमदा सिंजु बोरासु चाखिसे ए इमा पटफम फमरो फमे इमागी पटफमगी इसिंगनि सोपला इसे होय होय तमना चलो आई इसिंगसे पुबिरक्लगे इबुंग युमदा हाना चंगसे फीदो लोइना चोले फी अमा होंगसे यारनिदा होंगसे यारोय लमसांगसु चतोइनिना फी अचोटपदो नुंगायरोय असमना लोयम्बा अमदि अबेमा युमदा चंगलक्तुना अचोटप फिजोल अदुबु होंगतोक हल्लगा ममागी पफमदा थोकमिनरक्ले पोटफम अदुदा मबुंगसु लेरमी मचन नपा अमगा चंगलक्पदुदा थोइसनाना अबेमा मादि कनानो ताचौ आइदो हौजि पुखरी अचौबदा तासिलिबा अदुगा इबुंगसिना आइबु लौखतपिरिने अदुदा आइना ngamo khara chakhi sena changlaini ओ सिदा फमलो अबेमा नबुंगी केकी चाबा याबा खर सेमो लोयम्बदा अमु अनसिन्दना नंगदि काइदगिनो थांनाबा निंथि लेबाक सिदगिने याबा ए सिदा थबक लेब्रो होय याबा आइगी मरु अमा लई अदु उनाबा लाक्सबने अदुगा पुखरी मपानदा गाइजरमने अदुदा इचलना पुखरीदा तासिनखिबदुदा आइनि लौखतजबने होइने मपुनाइगी चलसे कल्लुरो हाइना थारकपगा चप मानरे याम नुंगाइरे इनाव थेंनाबा इरोइबसु हैदबनिने नोंमा कोइरो इयाम्बगा चाक हाउब मचासे यारनिदा इयाम्बो है वाननबने कइसु जाद्रसु नोंमा कोइरके यादे असुक ममदि याम्बा मतेंग अमा पांगबिरगा करिगी चारोदिनो कइसु लेबा थपक नते असमना लोयम्बा असा अथा खरा चारबा मतुंगदा मागी मरुप अदु गाइरमलनी हाइदुना चटख्रे असमना लोयम्बा अमदि अबेमा तोइना थेंगनरकपना नुंसिनबा हाइबदु ओइरबने अदुबो थोइसना खंगना खंगसिनदबा साबने थिगतपकन मबुंग थोइसनाना लोयम्बगी मरमदा थिजिनबा याबा थिजिलबने करम्बा मीनो हाइबा खंगलबदा मचलगी दमक मतिक चारे खंजदुना खंगलसु खंगदबा साबने अदुबो लोयम्बा अमदि अबेमा मबुंग थोइसनागी ममांगददी इचम चमना अदुमक लोइनरमे पोइरे अमु अबेमादा काइहौबा होरकले अबेमा आइदो सेंथोक लंबी अमा लेरे आई हौजिकती नंगबु युमगी मा ओइना पुसिनबा ngamlani इबानी अमु हंजनरसे आई नंगबु आइगी ओइरगे खले आइना ममांगदा हाइखिबसिंगदो याम लांख्रे आई बोमता ngakpiyo ता पोइरे आई नंगी नफमदा हंजन गाकपीदुना लाखिबने
ꯑꯗꯨꯒ ꯅꯪꯅ ꯅꯁꯥꯒꯤ ꯂꯝꯆꯠ ꯋꯥꯔꯛꯄ ꯉꯝꯗꯗꯨꯅ ꯅꯪ ꯑꯩ ꯂꯥꯞꯅꯈꯤꯕꯅꯤ ꯃꯇꯝ ꯀꯌꯥꯁꯨ ꯑꯩꯅ ꯅꯪꯕꯨ ꯉꯥꯏꯖꯈꯤ ꯑꯗꯨꯕꯨ ꯍꯧꯖꯤꯛꯇꯤ ꯃꯇꯝ ꯍꯦꯜꯂꯦ ꯑꯩꯒꯤ ꯋꯥꯈꯜꯕꯨ ꯃꯨꯟꯅ ꯈꯪꯕꯤꯕ ꯑꯩꯒꯤꯗꯃꯛ ꯂꯦꯞꯄꯤꯕ ꯃꯍꯥꯛ ꯊꯦꯡꯅꯔꯦ ꯑꯩꯒꯤꯗꯤ ꯃꯥꯅ ꯂꯣꯏꯔꯦ ꯑꯩꯕꯨ ꯋꯥꯔꯧꯕꯤꯅꯨ ꯐꯔꯦ ꯅꯪꯅ ꯑꯩꯕꯨ ꯏꯀꯥꯏꯕ ꯄꯤꯕꯤꯔꯦ ꯀꯩꯁꯨ ꯀꯥꯏꯗꯦ ꯑꯩꯅ ꯂꯥꯟꯕ ꯉꯥꯛꯇꯅꯤ ꯇꯥꯄꯣꯏꯔꯦ ꯂꯥꯟꯅ ꯈꯟꯒꯅꯨ ꯏꯀꯥꯏꯕ ꯄꯤꯕ ꯅꯠꯇꯦ ꯍꯣꯏ ꯑꯩ ꯅꯨꯄꯥ ꯀꯌꯥ ꯈꯪꯅꯔꯛꯑꯦ ꯑꯗꯨꯕꯨ ꯉꯁꯤ ꯐꯥꯎꯗ ꯂꯝꯂꯥꯟꯕꯁꯤꯡ ꯑꯗꯨꯒꯤ ꯃꯐꯝꯗ ꯂꯩꯍꯤꯌꯦꯟꯕꯤ ꯑꯃꯗꯤ ꯑꯣꯏꯈꯤꯗꯦ ꯑꯗꯨꯒ ꯅꯨꯄꯥ ꯑꯃ ꯈꯪꯅ ꯈꯪꯅꯅ ꯍꯨꯔꯥ ꯂꯣꯟꯆꯠꯇ ꯑꯇꯣꯞꯄ ꯀꯅꯥ ꯑꯃꯕꯨ ꯅꯨꯡꯁꯤꯌꯨ ꯍꯥꯏꯕꯁꯨ ꯉꯝꯈꯤꯗꯦ ꯑꯗꯨꯒꯨꯝꯅ ꯉꯁꯤꯁꯨ ꯑꯩꯒꯤ ꯀꯅꯥ ꯑꯃ ꯂꯩꯈ꯭ꯔꯕꯅꯤꯅ ꯇꯥꯄꯣꯏꯔꯩꯒꯤ ꯃꯐꯝꯗꯣ ꯍꯥꯡꯗ꯭ꯔꯦ ꯑꯗꯨꯅꯅꯦ ꯋꯥꯔꯧꯕꯤꯅꯨ ꯑꯩ ꯇꯥꯄꯣꯏꯔꯩꯗ ꯋꯥꯔꯧꯕ ꯀꯩꯁꯨ ꯂꯩꯇꯦ ꯂꯝꯕꯤꯗ ꯊꯦꯡꯅꯕꯗ ꯑꯗꯨꯝ ꯀꯧꯅꯁꯤ ꯑꯁꯨꯝꯅ ꯄꯣꯏꯔꯩ ꯐꯖꯕ ꯋꯥꯍꯩꯗ ꯏꯀꯥꯏꯕ ꯄꯤꯈ꯭ꯔꯦ ꯄꯣꯏꯔꯩꯅ ꯑꯕꯦꯝꯃꯕꯨ ꯂꯝꯆꯠ ꯐꯖꯕꯤ ꯏꯖꯠꯄꯨ ꯏꯀꯥꯏ ꯈꯨꯝꯅꯕꯤꯅꯤ ꯈꯪꯕꯅ ꯑꯕꯦꯝꯃꯒꯤ ꯃꯐꯝꯗ ꯍꯟꯅ ꯍꯟꯅ ꯀꯥꯏꯍꯧꯔꯤꯕꯅꯤ ꯑꯕꯦꯝꯃ ꯏꯉꯥꯎ ꯉꯥꯎꯅ ꯂꯩꯖꯕꯅꯤ ꯏꯔꯥꯡꯁꯨ ꯂꯥꯡꯖꯩ ꯃꯥꯒꯤ ꯃꯕꯨꯡ ꯊꯣꯏꯁꯅꯥꯅ ꯃꯆꯜꯕꯨ ꯀꯩꯗ ꯁꯣꯏꯈꯤꯒꯗꯒꯦ ꯍꯥꯏꯅ ꯁꯦꯟꯅꯖꯕꯅ ꯃꯆꯜꯅꯁꯨ ꯀꯤꯅ ꯍꯪꯒꯣꯏꯅ ꯆꯠꯆꯕꯅꯤ ꯂꯣꯌꯨꯝꯕꯒ ꯑꯕꯦꯝꯃꯒ ꯎꯅꯔꯝꯃꯤ ꯃꯇꯥꯡ ꯑꯗꯨꯗ ꯊꯣꯏꯁꯅꯥꯅ ꯍꯦꯛ ꯎꯔꯨꯔꯦ ꯊꯣꯏꯁꯅꯥꯒꯤ ꯋꯥꯈꯜꯗ ꯈꯟꯖꯩ ꯑꯩꯈꯣꯏ ꯑꯕꯦꯝꯃꯁꯦ ꯂꯩꯁꯥꯕꯤ ꯐꯥꯔꯕꯅꯤꯀꯣ ꯑꯩꯅ ꯀꯌꯥꯗ ꯋꯥꯖꯈꯤꯕ ꯑꯗꯨꯕꯨ ꯂꯣꯌꯨꯝꯕꯒꯤ ꯃꯐꯝꯗ ꯏꯆꯟꯕꯨ ꯁꯤꯟꯅꯕꯗꯤ ꯑꯩ ꯀꯩꯁꯨ ꯆꯤꯡꯅꯗꯦ ꯀꯌꯥꯗ ꯃꯉꯥꯎ ꯊꯤꯈ꯭ꯔꯕꯅꯣ ꯃꯥꯅ ꯑꯉꯥꯡ ꯑꯣꯏꯔꯤꯉꯩꯗꯣ ꯍꯧꯖꯤꯛꯇꯤ ꯂꯩꯁꯥꯕꯤ ꯍꯥꯏꯕꯗꯣ ꯐꯥꯔꯕꯅꯤꯅ ꯃꯥꯒꯤ ꯃꯄꯥꯡ ꯊꯤꯖꯔꯤꯕꯅꯤꯅꯦ ꯅꯨꯡꯁꯤ ꯍꯥꯏꯗꯨꯅ ꯑꯗꯨꯝ ꯐꯥꯖꯤꯟꯗꯨꯅ ꯊꯝꯕꯁꯨ ꯌꯥꯕ ꯅꯠꯇꯦ ꯅꯣꯡꯃꯗꯤ ꯃꯕꯨꯡ ꯑꯩꯒꯤ ꯏꯐꯝꯗꯒꯤ ꯂꯥꯞꯅ ꯆꯠꯈꯤꯗꯣꯏꯅꯤꯅꯦ ꯑꯁꯨꯝꯅ ꯋꯥꯈꯜ ꯈꯟꯖꯔꯒ ꯀꯔꯤꯁꯨ ꯍꯥꯏꯔꯝꯗꯅ ꯃꯌꯨꯝꯗ ꯍꯜꯂꯛꯂꯦ ꯉꯥꯏꯍꯥꯛ ꯂꯩꯔꯕ ꯃꯇꯨꯡ ꯑꯕꯦꯝꯃꯁꯨ ꯃꯌꯨꯝꯗ ꯍꯜꯂꯛꯂꯦ ꯑꯗꯨꯕꯨ ꯃꯄꯨꯡ ꯂꯩꯔꯝꯕꯗꯨ ꯎꯕꯗ ꯈꯪꯄ꯭ꯔꯦꯛ ꯈꯪꯉꯤ ꯏꯃꯥ ꯈꯪꯉꯦ ꯇꯥꯆꯧ ꯀꯩꯅꯣ ꯇꯨꯃꯤꯟꯅ ꯂꯦꯞꯄꯒ ꯂꯩꯔꯝꯃꯤꯗꯨꯕꯣ ꯑꯦ ꯃꯥꯅ ꯄ꯭ꯔꯄꯞ ꯂꯥꯛꯑꯒ ꯆꯨꯝꯅ ꯇꯨꯃꯤꯟꯅ ꯂꯩꯖꯔꯤꯕ ꯑꯩꯉꯣꯟꯗ ꯈꯪꯖꯤꯜꯂꯛꯑꯒ ꯑꯗꯣ ꯑꯕꯦꯝꯃ ꯇꯥꯆꯧ ꯉꯁꯤꯗꯤ ꯋꯥ ꯈꯔ ꯍꯥꯏꯒꯦ ꯀꯩꯅꯣ ꯇꯥꯆꯧ ꯍꯥꯏꯌꯨ ꯇꯥꯆꯧꯅ ꯅꯪꯕꯨ ꯃꯇꯝ ꯄꯨꯝꯕꯗ ꯐꯣꯡꯅ ꯈꯔ ꯂꯣꯟꯅ ꯈꯔ ꯅꯪꯕꯨ ꯆꯥꯎꯁꯤꯟ ꯁꯦꯟꯅꯗꯨꯅ ꯂꯥꯛꯂꯤꯕꯅꯤ ꯅꯪꯒꯤ ꯄꯪꯖꯕ ꯏꯉꯥꯎ ꯉꯥꯎꯖꯕ ꯅꯇꯧꯗꯨꯗ ꯃꯇꯝꯒꯤ ꯈꯣꯏꯃꯨꯁꯤꯡꯁꯤꯅ ꯇꯥꯆꯧꯅ ꯎꯍꯧꯗꯕ ꯃꯤꯀꯨꯞꯇ ꯈꯨꯗꯣꯡꯆꯥꯕ ꯂꯧꯈꯤꯒꯗ꯭ꯔꯥ ꯈꯟꯗꯨꯅ ꯄꯥꯈꯠꯆꯕꯒꯤ ꯁꯦꯟꯅꯖꯔꯛꯄꯅꯤ ꯑꯗꯨꯕꯨ ꯅꯪ ꯂꯩꯁꯥꯕꯤ ꯍꯥꯏꯕꯗꯣ ꯐꯥꯔꯛꯂꯦ ꯑꯗꯨꯅ ꯍꯧꯖꯤꯛꯇꯤ ꯇꯥꯆꯧꯅ ꯅꯪꯕꯨ ꯐꯥꯖꯤꯜꯂꯝꯕ ꯄꯨꯟꯁꯤꯜꯂꯝꯕ ꯑꯗꯣ ꯌꯥꯔꯔꯣꯏ ꯍꯥꯏꯕ ꯇꯥꯆꯧ ꯈꯪꯉꯤ ꯑꯗꯨꯕꯨ ꯑꯕꯦꯝꯃ ꯇꯥꯆꯧꯅ ꯍꯥꯏꯒꯗꯕꯗꯤ ꯇꯥꯆꯧꯅ ꯑꯁꯨꯝꯅ ꯍꯥꯏꯗꯅ ꯑꯔꯥꯟꯕ ꯊꯕꯛ ꯇꯧꯒꯦ ꯍꯥꯏꯕꯗꯤ ꯈꯟꯕ ꯌꯥꯗꯦꯀꯣ ꯅꯪ ꯃꯤꯒꯤ ꯃꯃꯤꯠꯇ ꯂꯩꯁꯥꯕꯤ ꯐꯥꯔꯕꯁꯨ ꯏꯃꯥ ꯍꯣꯏ ꯄꯥꯕꯨꯡ ꯍꯣꯏ ꯑꯩꯈꯣꯏꯒꯤ ꯃꯤꯠꯇꯗꯤ ꯅꯪꯁꯦ ꯍꯥꯟꯅꯒꯤ ꯑꯕꯦꯝꯃ ꯃꯆꯥꯗꯣ ꯑꯣꯏꯔꯤꯕꯅꯤ ꯑꯕꯦꯝꯃ ꯏꯀꯥꯏꯅ ꯃꯉꯛꯇꯨ ꯅꯣꯟꯊꯔꯗꯨꯅ ꯍꯣꯏ ꯇꯥꯆꯧ ꯊꯣꯏꯁꯅꯥ ꯑꯁꯨꯝꯅ ꯍꯥꯏꯔꯕꯁꯨ ꯂꯣꯌꯨꯝꯕꯒꯤ ꯃꯔꯝꯗꯗꯤ ꯋꯥ ꯍꯧꯗꯣꯛꯄ ꯉꯝꯖꯈꯤꯗ꯭ꯔꯦ ꯑꯗꯨꯕꯨ ꯃꯥꯅ ꯍꯥꯏꯔꯤꯕꯗꯨ ꯃꯥꯒꯤ ꯃꯆꯜ ꯑꯕꯦꯝꯃꯅ ꯋꯥꯈꯜ ꯇꯥꯖꯔꯝꯃꯅꯤ ꯈꯜꯂꯗꯨꯅ ꯂꯩꯔꯤꯕꯅꯤ ꯑꯗꯨꯕꯨ ꯑꯕꯦꯝꯃꯒꯤ ꯋꯥꯈꯜꯗꯗꯤ ꯑꯔꯣꯏꯕꯤꯗ ꯋꯥꯡꯈ꯭ꯔꯦ ꯑꯗꯨꯅ ꯃꯕꯨꯡꯅ ꯍꯥꯏꯔꯤꯕꯗꯨ ꯃꯌꯨꯝ ꯄꯥꯟꯕ ꯌꯥꯔꯦ ꯍꯥꯏꯅ ꯈꯟꯈ꯭ꯔꯕ꯭ꯔꯥ ꯈꯪꯗ꯭ꯔꯦ ꯃꯕꯨꯡꯅ ꯄꯤꯔꯤꯕ ꯄꯥꯎꯇꯥꯛꯁꯤꯡ ꯑꯗꯨ ꯇꯥꯔꯕꯒꯤ ꯃꯇꯨꯡ ꯅꯨꯃꯤꯠ ꯑꯗꯨꯒꯤ ꯅꯨꯃꯤꯗꯥꯡ ꯑꯗꯨꯗ ꯂꯣꯌꯨꯝꯕꯒꯤ ꯃꯇꯨꯡ ꯏꯟꯅꯗꯨꯅ ꯆꯠꯈ꯭ꯔꯦ ꯉꯁꯥꯏꯗ ꯈꯨꯟꯅꯤꯡꯃꯨꯛ ꯁꯥꯡꯕ ꯄꯥꯎꯇꯥꯛ ꯄꯤꯈ꯭ꯔꯦ ꯑꯗꯨꯒ ꯍꯧꯖꯤꯛ ꯍꯟꯖꯤꯜꯂꯛꯇ꯭ꯔꯦ ꯀꯃꯥꯏ ꯉꯥꯡꯅꯗꯨꯅ ꯑꯩꯒꯤ ꯏꯆꯥꯁꯤꯕꯣ ꯑꯩꯅ ꯍꯥꯏꯔꯤꯁꯤꯡꯗꯣ ꯆꯦꯟꯈ꯭ꯔꯣ ꯍꯥꯏꯕꯒ ꯆꯞ ꯃꯥꯟꯅꯔꯦꯃꯤ ꯃꯥꯅ ꯌꯨꯝ ꯄꯥꯜꯂꯒ ꯃꯤꯒꯤ ꯃꯌꯨꯝꯗꯨꯗ ꯀꯃꯥꯏꯅ ꯅꯣꯝꯃꯤ ꯃꯧꯅꯤ ꯍꯥꯏꯗꯅ ꯂꯩꯔꯣꯏꯗꯣꯏꯁꯤꯕꯣ ꯂꯣꯌꯨꯝꯕ ꯑꯃꯗꯤ ꯑꯕꯦꯝꯃ ꯌꯨꯝ ꯆꯪꯂꯛꯂꯦ ꯑꯕꯦꯝꯃ ꯄꯥꯈꯠꯄ ꯀꯩꯁꯨ ꯐꯥꯎꯗꯦ ꯃꯔꯝꯗꯤ ꯃꯥꯒꯤ ꯃꯐꯝꯗ ꯊꯥꯖꯗꯕꯅ ꯄꯤꯛ ꯊꯜꯂꯤ ꯑꯗꯨꯅ ꯃꯁꯥꯅ ꯃꯥꯅ ꯆꯦꯜꯂꯤꯕꯅꯤ ꯍꯥꯏꯅ ꯇꯧꯔꯤꯕꯗꯣ ꯏꯇꯥ ꯂꯥꯛꯄꯤ ꯁꯥꯟꯅꯕꯒꯨꯝꯅ ꯐꯥꯒꯤ ꯇꯥꯕꯒꯨꯝ ꯇꯧꯔꯤ ꯑꯗꯨꯕꯨ ꯂꯣꯌꯨꯝꯕꯒꯤ ꯌꯨꯝꯒꯤ ꯑꯍꯜ ꯑꯗꯨ ꯊꯣꯛꯂꯛꯇꯨꯅ ꯃꯧꯒꯤ ꯁꯤꯡꯗ ꯆꯜꯂꯦ ꯍꯥꯏꯕꯒꯤ ꯐꯤꯖꯣꯜ ꯑꯗꯨ ꯍꯣꯡꯍꯜꯂꯒ ꯂꯥꯏꯅꯤꯡꯊꯧꯗ ꯆꯪꯗꯨꯅ ꯉꯁꯤ ꯍꯥꯏꯕ ꯅꯨꯃꯤꯠꯁꯤꯗꯒꯤ ꯏꯄꯥꯝꯒꯤ ꯁꯥꯒꯩ ꯊꯥꯗꯣꯛꯇꯨꯅ ꯏꯄꯨꯔꯣꯏꯕꯒꯤ ꯁꯥꯒꯩꯗ ꯇꯤꯟꯖꯔꯒꯦ ꯍꯥꯏꯗꯨꯅ ꯃꯄꯨ ꯃꯥꯕꯨ ꯈꯨꯔꯨꯝꯖꯧꯀꯣ ꯏꯃꯥꯒꯤ ꯏꯕꯦꯝꯃ ꯑꯁꯨꯝꯅ ꯍꯥꯏꯔꯛꯄ ꯋꯥꯍꯩꯗꯨ ꯇꯥꯕꯗ ꯑꯕꯦꯝꯃ ꯇꯨ ꯆꯨꯡꯈꯤ ꯃꯁꯥꯗ ꯀꯞꯅꯤꯡꯕ ꯄꯨꯛꯅꯤꯡ ꯅꯨꯡꯁꯤꯕ ꯐꯥꯎꯔꯛꯂꯦ ꯑꯕꯦꯝꯃ ꯃꯄꯤ ꯇꯥꯔꯛꯂꯦ
पुकनिंग नुंगसिना कपचरकले थोइनुना हैमा कपिरो कपकनुसे नुपी हाइबसिदी असुमना तौनरिबा ngaktani kaisum khangano ima gane nungaina leithoga loire abema ngahak kapcharam bagi wani angang oibagi haunabi mayam punba langba tawbaduda wakhal khanba sangkhidre lekai mane madam sa singna kaithaldagi phije leiteng kaya abema gini haiduna leiruba singada ubada abema setningbana loire ima yumda sakhiroidra lusinba yaraba ngaliye ngahak leiraga lusinba yarani abema ngahak leiraba matungda amukaso manemgi manakta changlaktuna ima yara lusinba manem thoinu noktuna nangbu yamna chaninglabrane moigi wakhandadi abemado mayumda haning manbana hanglibani khallibani adabu ngahak leiraba matung loisinba yare haiduna abema bulekai gi machi amana mingthi na kebiraduna fazaba fizor sing adabu season birabada keba pamsaba abemadi harawuna loire mamon tanokle manem thoinu mamu mamit kupta yengjari aduga abemana manem thoinu gi makhong sokna khurumjai yare yengoi yum yorakandane thuna luhongbiyu hayuko imane imau bungairam doini hoi ima ado ai yum handoise yam pakhale ai ta sawdo yam sathi bane ai phudoi gi ngairaga leiramani ta sawna nahan ge angang oiri haibane ado ngarang khakni leisabi phare haise aduga ina mau oidore angau bisidia kaigi phudoino imauda ima hairamge phuganu aigi imauda phuba yaroi hairamge asumna mapureba amadi mane makubu khuram jaramlaga mapam lamdam panglakle mayam yoksilaklabada abema mihul chongba horaklami adubu mana kiriba mapung adudi yumgi konthongda machal bungaiduna mapi ira tiena ngaiduna leirame machal ho yoksilaklabada kari so haiduna mana mang thaduna changlakle asumna pumnamak loirabada luhongba hayengni haibagi numit aduda thoisnana tajogi bima tajawide kari so hainingai leite isal namigi mayum aduda leiruba matamda nanemnaku masak khangna ahal laman singi pukning pianaba amade napurebagi seba matom lomna tawduna yumgi matik sabi yumburembi ama oigadabani matam pumbada nangi nanemnaku bu yumsida lehoriba nangi apokpa ima pabungse masini haina khanduna luna tawdabani ko asumna nongalabada abema loyumbagi mayumake panglakle dolai adugi makhada chana lengan adugi machi du paiduna thoisana mapidu su taithokjari makhut namana dolai khok adubu chena paijari asumna lohongba adu loikre abema mangau thibi nupi macha ama oiramduna ingaw ngawna leirambado ngasidi yumnak sagai onduna pamubu magi makada mane makugi seba tawduna harau minoktana thanduna nungaina pankhirami nongthelgi matamni sawina machanupi koronganbi bu kauri bema nangbu phi suba loidribaro loiradi thoklo ane ngai hak leiradi singju bora chaba lakpa pakhang kaya na paring linglani koronganbi su khumlai ohoi loiri ma koronganbi su makhut masa hamdokladuna mamagi manakta laktuna bora hongnaba machal singadu lauduna totli chawbina oh aina totla so dum yabani ijana totpane hekta hawi pakhang sing sisu ijana totpagi mahause khangbra khangde bora se korongan bina totpa mande hawi ga haude ga sina amuk toiba mama chawbi ki wadu tabada korongan bi du nokli aduga hairi ima sidiba yare ba korongan bi amadi chawbi makhoi ani su bora hauri matang aduda makhale kai gi chingkhai amadi pari makhoi ani su korongan bi hoigi potphamda bora chaba lakli chingkhaina ine bora hoboloi dribo chawbina nakhoi ni di inthonga na lakhreda ayuki cha pucharak labro chingkhaina as kai de no dei ni hojik pusak sa drode asuk thinglabasi bo chawbi sunok tu na hairi adu bo haiba nganman khrene singkhaina ine ai khoina ngana lakli se
ꯃꯔꯝ ꯑꯆꯧꯕ ꯑꯃ ꯂꯩ ꯑꯗꯨꯏꯅꯤ ꯑꯁꯤ ꯍꯥꯏꯗꯨꯅ ꯄꯥꯔꯤꯗ ꯈꯨꯅꯤꯡꯅ ꯏꯜꯂꯤ ꯆꯥꯎꯕꯤꯅ ꯏꯃꯥ ꯏꯄꯦꯝꯃ ꯅꯣꯏꯒꯤ ꯃꯔꯝꯁꯤꯡꯁꯦ ꯌꯥꯝꯃꯟꯈ꯭ꯔꯦꯗ ꯁꯥꯟꯅꯔꯤꯕ ꯋꯥꯔꯤ ꯑꯗꯨ ꯀꯣꯔꯧꯉꯥꯟꯕꯤꯁꯨ ꯅꯥꯀꯟꯗ ꯁꯤꯡ ꯏꯟꯁꯤꯟꯗꯨꯅ ꯇꯥꯔꯤ ꯄꯥꯔꯤ ꯑꯗꯨ ꯀꯣꯔꯧꯉꯥꯟꯕꯤꯗ ꯅꯨꯡꯁꯤꯅ ꯌꯦꯡꯗꯨꯅ ꯂꯩꯔꯤ ꯉꯥꯏꯍꯥꯛ ꯃꯃꯥꯒꯤ ꯃꯇꯦꯡ ꯄꯥꯡꯂꯝꯂꯕ ꯃꯇꯨꯡ ꯀꯣꯔꯧꯉꯥꯟꯕꯤꯁꯨ ꯆꯪꯈ꯭ꯔꯤ ꯀꯣꯔꯧꯉꯥꯟꯕꯤꯅ ꯆꯪꯈꯤꯕ ꯉꯥꯏꯍꯥꯛ ꯂꯩꯕꯒ ꯈꯨꯟꯊꯛꯀꯤ ꯄꯥꯈꯪ ꯈꯨꯟꯈꯥꯒꯤ ꯄꯥꯈꯪ ꯀꯌꯥꯅ ꯕꯣꯔꯥ ꯆꯥꯕ ꯂꯥꯛꯂꯤ ꯄꯥꯔꯤꯒ ꯆꯤꯡꯈꯩꯒꯁꯨ ꯆꯠꯈ꯭ꯔꯦ ꯄꯥꯈꯪꯁꯤꯡ ꯑꯗꯨ ꯃꯉꯛ ꯃꯔꯤꯟ ꯆꯠꯇꯣꯏꯒꯤ ꯇꯧꯕ ꯃꯈꯩ ꯀꯣꯔꯧꯉꯥꯟꯕꯤꯕꯨ ꯊꯣꯛꯂꯛꯄꯔꯥ ꯍꯥꯏꯅ ꯌꯦꯡꯉꯤ ꯃꯇꯧ ꯑꯗꯨꯗ ꯆꯥꯎꯕꯤꯅ ꯈꯧꯗꯦꯝꯂꯛꯏ ꯀꯔꯤꯅꯣ ꯏꯕꯨꯡꯉꯣ ꯅꯪꯅ ꯉꯛ ꯃꯔꯤꯟ ꯆꯠꯇꯧꯕ ꯃꯈꯩ ꯌꯦꯡꯂꯤꯕ ꯑꯗꯨꯕꯣ ꯄꯥꯈꯪ ꯑꯗꯨꯅ ꯅꯣꯛꯁꯤꯟꯅꯗꯨꯅ ꯍꯥꯏꯔꯛꯏ ꯏꯅꯦ ꯀꯩꯁꯨ ꯅꯠꯇꯦꯗ ꯆꯨꯝꯅ ꯁꯨꯝ ꯌꯦꯡꯕꯅꯤ ꯍꯥ ꯀꯔꯤꯕꯨꯅꯣ ꯆꯨꯝꯅ ꯁꯨꯝ ꯌꯦꯡꯕꯅꯤ ꯍꯥꯏꯕꯕꯣ ꯅꯣꯏꯒꯤꯁꯤꯕꯨ ꯏꯆꯥꯅꯨꯄꯤ ꯊꯣꯛꯂꯛꯄ ꯉꯥꯏꯔꯤꯕ ꯀꯥꯏꯗꯨꯔꯣ ꯅꯨꯄꯥꯗꯨ ꯏꯀꯥꯏꯅ ꯍꯥꯏꯔꯛꯏ ꯏꯅꯦ ꯑꯗꯨꯃꯥꯏꯅ ꯍꯥꯏꯔꯁꯨ ꯌꯥꯕꯖꯥꯅꯤ ꯅꯣꯏꯒꯤꯁꯤꯗꯤ ꯕꯣꯔꯥ ꯆꯥꯕ ꯂꯥꯛꯄ ꯅꯠꯇꯦꯅꯦ ꯑꯩꯒꯤ ꯏꯆꯥꯅꯨꯄꯤ ꯌꯦꯡꯕ ꯂꯥꯛꯄꯅꯤꯅꯦ ꯑꯗꯨꯗꯤ ꯍꯩꯁ ꯑꯩ ꯏꯆꯥꯅꯨꯄꯤ ꯃꯄꯥꯟꯗ ꯊꯣꯛꯍꯟꯕ ꯌꯥꯗ꯭ꯔꯦ ꯑꯁꯤ ꯍꯥꯏꯗꯨꯅ ꯅꯣꯛꯂꯤ ꯅꯨꯄꯥꯗꯨꯅ ꯑꯁ ꯏꯅꯦ ꯑꯗꯨꯗꯤ ꯌꯥꯔꯣꯏꯗ ꯑꯁꯨꯝꯅ ꯃꯌꯥꯝ ꯄꯨꯟꯅ ꯅꯣꯛꯃꯤꯟꯅꯔꯤ ꯅꯨꯃꯤꯠ ꯑꯁꯤꯁꯨ ꯍꯧꯈ꯭ꯔꯦ ꯅꯨꯃꯤꯗꯥꯡꯒꯤ ꯃꯇꯝꯅꯤ ꯀꯣꯔꯧꯉꯥꯟꯕꯤ ꯑꯃꯗꯤ ꯆꯥꯎꯕꯤ ꯃꯈꯣꯏ ꯑꯅꯤ ꯃꯄꯥꯟꯗ ꯐꯝꯗꯨꯅ ꯂꯩꯔꯤ ꯀꯣꯔꯧꯉꯥꯟꯕꯤꯅ ꯃꯃꯥꯗ ꯌꯦꯡꯗꯨꯅ ꯍꯥꯏꯔꯛꯏ ꯏꯃꯥ ꯄꯥꯕꯗꯨꯕꯨ ꯍꯧꯖꯤꯛ ꯐꯥꯎꯕ ꯍꯜꯂꯛꯇ꯭ꯔꯤꯕ ꯑꯁꯤꯕꯨ ꯀꯔꯤ ꯇꯧꯔꯒ ꯂꯩꯔꯤꯖꯥꯠꯅꯣ ꯃꯤꯒ ꯈꯠꯅꯕ ꯌꯥꯎꯔꯕ ꯖꯥꯠꯂꯥ ꯈꯪꯗ꯭ꯔꯦꯗ ꯅꯄꯥꯕꯨꯡꯁꯤꯅ ꯉꯥꯡꯅ ꯁꯛꯅꯕꯅ ꯌꯥꯗꯕꯅꯤ ꯍꯤꯗꯥꯛꯁꯤꯗ ꯊꯛꯂꯅꯨ ꯍꯥꯏꯕꯁꯦ ꯌꯥꯈꯤꯗ꯭ꯔꯕꯅꯤꯗꯣ ꯍꯥꯏꯅꯔꯤꯉꯩ ꯇꯟꯖꯥꯗꯨꯗ ꯇꯣꯃꯥꯜꯁꯨ ꯍꯤꯗꯥꯛ ꯉꯥꯎꯔꯗꯨꯅ ꯃꯈꯣꯡ ꯑꯗꯨ ꯍꯥꯏꯔꯗꯨꯅ ꯂꯥꯛꯏ ꯇꯣꯃꯥꯜꯅ ꯃꯈꯣꯡꯒ ꯀꯥꯔꯟ ꯆꯠꯂꯗꯨꯅ ꯍꯥꯏꯔꯛꯏ ꯏꯆꯥꯒ ꯃꯃꯥꯒꯅꯤꯅꯦ ꯑꯁꯨꯛ ꯊꯦꯡꯂ ꯐꯥꯎꯕꯗ ꯉꯥꯏꯔꯝꯂꯤꯁꯦ ꯅꯣꯏꯅ ꯑꯩꯕꯨ ꯅꯤꯡꯕꯁꯤꯗꯤ ꯑꯁꯤ ꯍꯥꯏꯗꯨꯅ ꯃꯆꯤꯜ ꯑꯗꯨ ꯆꯤꯡꯈꯠꯇꯨꯅ ꯅꯣꯛꯂꯤ ꯃꯈꯣꯡ ꯑꯗꯨꯁꯨ ꯂꯧꯁꯤꯟꯅꯗꯨꯅ ꯇꯨꯁꯤꯜꯂꯤ ꯆꯥꯎꯕꯤꯒ ꯀꯣꯔꯧꯉꯥꯟꯕꯤꯒꯁꯨ ꯆꯪꯁꯤꯜꯂꯛꯇꯨꯅ ꯇꯣꯃꯥꯜꯕꯨ ꯍꯧꯒꯠꯄꯤꯔꯤ ꯆꯥꯎꯕꯤꯅ ꯍꯥꯏꯔꯛꯏ ꯍꯤꯗꯥꯛꯁꯤꯗ ꯊꯛꯄꯤꯔꯅꯨ ꯍꯥꯏꯕꯁꯦ ꯌꯥꯔꯔꯣꯏꯗ꯭ꯔꯣ ꯁꯤꯔꯒꯦ ꯍꯥꯏꯔꯤꯕ꯭ꯔꯣ ꯑꯁ ꯍꯤꯗꯥꯛ ꯃꯅꯝꯁꯤꯗꯤ ꯑꯁꯤ ꯍꯥꯏꯗꯨꯅ ꯅꯥꯇꯣꯟ ꯑꯗꯨ ꯃꯦꯜꯂꯤ ꯀꯣꯔꯧꯉꯥꯟꯕꯤꯅ ꯕꯥꯕꯥ ꯍꯌꯦꯡꯗꯩꯗꯤ ꯍꯤꯗꯥꯛ ꯊꯛꯄ ꯆꯠꯄ ꯁꯨꯛꯌꯥ ꯌꯥꯔꯣꯏꯀꯣ ꯍꯦꯛ ꯆꯠꯀꯦ ꯇꯧꯔꯗꯤ ꯄꯨꯟꯁꯤꯟꯒꯗꯕꯅꯤ ꯌꯦꯡꯉꯣ ꯇꯣꯃꯥꯜꯁꯨ ꯃꯔꯣꯜ ꯑꯗꯨ ꯁꯦꯡꯕꯣꯏ ꯁꯦꯡꯗꯕꯣꯏ ꯍꯥꯏꯔꯛꯏ ꯏꯆꯥꯗꯣꯝꯕꯤ ꯏꯄꯥ ꯆꯠꯂꯔꯣꯏ ꯍꯌꯦꯡꯗꯒꯤ ꯑꯣ ꯌꯦꯡꯕ ꯇꯥꯔꯦꯗꯅ ꯑꯁꯨꯝꯅ ꯃꯈꯣꯏ ꯃꯃꯥ ꯃꯆꯥ ꯑꯅꯤꯅ ꯃꯄꯥꯕꯨ ꯁꯧꯗꯨꯅ ꯏꯃꯨꯡꯗ ꯄꯨꯁꯤꯜꯂꯤ ꯑꯌꯨꯛꯀꯤ ꯃꯇꯝꯅꯤ ꯀꯣꯔꯧꯉꯥꯟꯕꯤꯒꯤ ꯃꯇꯥ ꯅꯨꯡꯉꯣꯟꯕꯤ ꯑꯗꯨ ꯀꯣꯔꯧꯉꯥꯟꯕꯤ ꯍꯣꯏꯗ ꯂꯥꯛꯂꯤ ꯀꯣꯔꯧꯉꯥꯟꯕꯤꯁꯨ ꯑꯌꯨꯛꯀꯤ ꯏꯃꯨꯡ ꯃꯥꯡꯒꯣꯜ ꯋꯥꯏ ꯇꯩꯗꯨꯅ ꯂꯩꯔꯝꯕꯅꯤ ꯅꯨꯡꯉꯣꯟꯕꯤꯅ ꯂꯥꯛꯄ ꯎꯕꯗꯨꯗ ꯀꯧꯔꯛꯏ ꯏꯇꯥ ꯀꯩ ꯂꯩꯔꯒꯦ ꯑꯁꯨꯛ ꯉꯟꯅ ꯅꯨꯡꯉꯣꯟꯕꯤꯅ ꯏꯇꯥ ꯀꯩꯁꯨ ꯂꯩꯇꯦ ꯏꯁꯤꯡ ꯁꯣꯛꯂꯨꯁꯤ ꯂꯥꯎ ꯌꯨꯝꯒꯤ ꯋꯥꯏꯂꯝ ꯇꯩꯅꯕ ꯏꯁꯤꯡꯒ ꯑꯃꯠꯇ ꯂꯩꯍꯧꯗ꯭ꯔꯦ ꯉꯔꯥꯡ ꯊꯔꯣ ꯍꯣꯏꯒꯤ ꯏꯁꯤꯡ ꯁꯣꯛꯄ ꯆꯠꯇ꯭ꯔꯣ ꯍꯣ ꯆꯠꯂꯦ ꯑꯗꯨꯒ ꯃꯊꯛ ꯂꯩꯀꯥꯏꯒꯤ ꯇꯥ ꯋꯥꯡꯕꯗꯣ ꯉꯥꯏꯔꯒ ꯂꯩꯔꯝꯃꯤ ꯑꯗꯨꯏ ꯑꯩꯅ ꯅꯣꯏ ꯁꯣꯛꯍꯧꯔꯣ ꯑꯩꯗꯤ ꯁꯣꯛꯂꯔꯣꯏ ꯍꯥꯏꯔꯒ ꯍꯦꯛ ꯂꯥꯛꯄ ꯀꯣꯔꯧꯉꯥꯟꯕꯤꯅ ꯅꯣꯛꯇꯨꯅ ꯍꯥꯏꯔꯛꯏ ꯑꯁ ꯅꯪꯁꯤꯗꯤꯕ ꯍꯣꯏ ꯑꯩ ꯄꯨꯟ ꯂꯧꯊꯣꯛꯂꯨꯈꯤꯒꯦꯀꯣ ꯑꯁꯨꯝꯅ ꯃꯈꯣꯏ ꯑꯅꯤꯁꯨ ꯏꯁꯤꯡ ꯁꯣꯛꯄ ꯂꯥꯛꯂꯤ ꯇꯟꯖꯥꯗꯨꯗ ꯄꯥꯔꯤꯒ ꯆꯤꯡꯈꯩꯒꯁꯨ ꯂꯝꯖꯦꯟ ꯆꯦꯜꯂꯛꯂꯝꯃꯤ ꯅꯨꯡꯉꯣꯟꯕꯤꯅ ꯇꯨ ꯅꯣꯏ ꯑꯃꯁꯦ ꯂꯥꯛꯂꯤ ꯑꯁ ꯀꯧꯔꯨꯅꯨꯀꯣ ꯇꯨꯃꯤꯟ ꯆꯠꯂꯣ ꯃꯈꯣꯏꯅ ꯂꯥꯛꯂꯤꯕꯗꯨ ꯆꯤꯡꯈꯩ ꯑꯃꯗꯤ ꯄꯥꯔꯤꯅꯁꯨ ꯎꯔꯤ ꯄꯥꯔꯤꯅ ꯅꯣꯛꯐꯦꯠ ꯇꯧꯗꯨꯅ ꯍꯥꯏꯔꯛꯏ ꯑꯌꯨꯛꯁꯤꯗ ꯉꯟꯇꯥꯅ ꯂꯥꯏꯔꯦꯝꯕꯤ ꯑꯣꯛꯅꯔꯛꯏ ꯍꯩꯗꯤ ꯂꯧ ꯆꯪꯂꯨꯁꯤ ꯆꯤꯡꯈꯩꯅ ꯅꯪ ꯍꯔꯥꯎꯖꯔꯝꯃꯅꯤ ꯂꯥꯏꯔꯦꯝꯕꯤ ꯂꯩꯔꯝꯃꯕꯅꯤꯅ ꯑꯁ ꯂꯧꯃꯤꯗꯣ ꯂꯥꯛꯆꯒꯦ ꯅꯅꯥꯏ ꯃꯈꯣꯏ ꯑꯅꯤꯁꯨ ꯀꯣꯔꯧꯉꯥꯟꯕꯤ ꯍꯣꯏꯒꯤ ꯃꯅꯥꯛ ꯇꯝꯅ ꯂꯥꯛꯂꯤ ꯄꯥꯔꯤꯅ ꯅꯨꯡꯁꯤ ꯅꯪ ꯑꯩꯉꯣꯟꯗ ꯀꯌꯥꯝ ꯀꯨꯏꯅ ꯁꯥꯎꯈꯤꯗꯣꯏꯅꯣ ꯁꯥꯎꯕ ꯐꯔꯣꯗ ꯑꯩ ꯂꯥꯟꯖꯔꯤꯕ ꯈꯔ ꯂꯩꯔꯒ ꯑꯣꯏꯅ ꯍꯥꯏꯔꯒꯦꯕ ꯑꯁ ꯅꯪ ꯁꯤꯗꯤꯕ ꯁꯥꯎꯔꯅꯨ ꯀꯣꯔꯧꯉꯥꯟꯕꯤ ꯑꯗꯨ ꯇꯥꯁꯤꯟꯅꯗꯅ ꯊꯣꯡꯒ꯭ꯔꯥꯗꯨꯗ ꯏꯁꯤꯡ ꯁꯣꯛꯂꯤ ꯃꯈꯣꯏ ꯑꯅꯤꯒꯤ ꯃꯇꯧꯗꯨꯗ ꯅꯨꯡꯉꯣꯟꯕꯤꯁꯨ ꯅꯣꯛꯂꯤ ꯀꯣꯔꯧꯉꯥꯟꯕꯤ ꯑꯗꯨ ꯏꯁꯤꯡ ꯁꯣꯛꯇꯨꯅ ꯀꯥꯈꯠꯂꯛꯏ ꯑꯗꯨꯒ ꯅꯨꯡꯉꯣꯟꯕꯤꯗ ꯌꯦꯡꯗꯨꯅ ꯍꯥꯏꯔꯛꯏ ꯏꯇꯥ ꯄ꯭ꯔꯞ ꯆꯠꯁꯤꯜꯂꯣ ꯁ꯭ꯋꯥꯏꯁꯦ ꯃꯃꯥꯏ ꯄꯥꯟꯗꯕ ꯃꯤ ꯑꯃ ꯂꯩ ꯅꯨꯡꯉꯣꯟꯕꯤꯁꯨ ꯏꯁꯤꯡ ꯄꯨꯟ ꯑꯗꯨ ꯈ꯭ꯋꯥꯡꯗ ꯌꯦꯞꯇꯨꯅ ꯈꯔ ꯈꯣꯡꯊꯥꯡ ꯀꯟꯅ ꯆꯠꯂꯤ
ꯇꯨꯡꯗꯁꯨ ꯄꯥꯔꯤ ꯑꯃꯗꯤ ꯆꯤꯡꯈꯩ ꯏꯅꯔꯛꯂꯤ ꯅꯣꯡꯉꯣꯟꯕꯤꯅ ꯆꯤꯔꯣꯜꯒꯨꯝꯅ ꯇꯞꯅ ꯍꯥꯏꯔꯛꯏ ꯏꯇꯥ ꯆꯠꯈꯤꯅꯣꯃꯤ ꯇꯥ ꯄꯥꯔꯤꯒ ꯀꯥꯏꯅꯕ ꯑꯣꯏꯈꯤꯁꯅꯤꯀꯣ ꯁꯥꯎꯁꯤꯟꯅꯩꯗꯣ ꯈꯪꯉꯦꯕ ꯁꯦ ꯋꯥꯔꯤ ꯑꯃ ꯁꯥꯟꯅꯧꯋꯣ ꯑꯗꯨꯛ ꯌꯥꯝ ꯅꯨꯡꯁꯤꯅꯈ꯭ꯔꯒ ꯁꯨꯃꯥꯏꯅ ꯇꯧꯕꯁꯦ ꯅꯨꯡꯉꯥꯏꯇꯦꯕ ꯀꯣꯔꯧꯉꯥꯟꯕꯤ ꯑꯗꯨ ꯆꯠꯂꯝꯂꯤꯕꯗꯨ ꯂꯦꯞꯄꯤ ꯑꯗꯨꯒ ꯄꯥꯔꯤꯗ ꯇꯨꯡ ꯑꯣꯟꯗꯨꯅ ꯌꯦꯡꯂꯛꯏ ꯄꯥꯔꯤꯁꯨ ꯇꯞꯅ ꯀꯧꯔꯛꯏ ꯅꯨꯡꯁꯤ ꯁꯥꯎꯔꯅꯣꯕ ꯀꯣꯔꯧꯉꯥꯟꯕꯤ ꯑꯗꯨꯁꯨ ꯄꯥꯔꯤꯒꯤ ꯃꯑꯣꯡꯗꯨꯗ ꯅꯣꯛꯐꯦꯠ ꯇꯧꯔꯛꯏ ꯄꯥꯔꯤꯅ ꯆꯤꯡꯈꯩꯗ ꯌꯦꯡꯗꯨꯅ ꯍꯥꯏꯔꯤ ꯏꯇꯥꯎ ꯑꯩꯒꯤ ꯅꯨꯡꯁꯤꯁꯦ ꯁꯥꯎꯗ꯭ꯔ ꯃꯥꯜꯂꯦꯍꯦ ꯀꯣꯔꯧꯉꯥꯟꯕꯤ ꯑꯗꯨ ꯏꯁꯤꯡ ꯄꯨꯟꯅꯗꯨ ꯅꯥꯀꯟꯗ ꯊꯝꯂꯤ ꯑꯗꯨꯒ ꯍꯥꯏꯔꯛꯏ ꯌꯥꯔꯦ ꯂꯥꯛꯑꯣ ꯑꯁ꯭ꯋꯥꯏꯗ ꯋꯥꯔꯤ ꯁꯥꯔꯨꯁꯤ ꯑꯁꯤ ꯍꯥꯏꯗꯨꯅ ꯄꯥꯔꯤꯒꯤ ꯃꯈꯨꯠ ꯑꯗꯨ ꯆꯤꯡꯂꯤ ꯄꯥꯔꯤꯁꯨ ꯆꯤꯡꯈꯩꯗ ꯃꯤꯆꯤ ꯈꯠꯆꯤꯜꯂꯝꯃꯤ ꯆꯤꯡꯈꯩꯅ ꯃꯁꯤꯗꯤꯕ ꯅꯣꯡꯉꯣꯟꯕꯤꯅ ꯏꯇꯥ ꯀꯨꯏꯔꯛꯀꯅꯨꯀꯣ ꯑꯁꯤ ꯍꯥꯏꯗꯨꯅ ꯂꯥꯎꯔꯤ ꯆꯤꯡꯈꯩꯅ ꯅꯣꯡꯉꯣꯟꯕꯤꯗ ꯑꯣꯟꯁꯤꯟꯗꯨꯅ ꯍꯥꯏꯔꯛꯏ ꯅꯣꯡꯉꯣꯟꯕꯤ ꯃꯤꯒꯤ ꯂꯥꯏꯔꯤ ꯑꯩꯅ ꯅꯨꯡꯁꯤ ꯍꯥꯏꯕꯗ ꯅꯪꯅ ꯄꯥꯎꯈꯨꯝꯗꯤ ꯁꯨꯛꯄꯤ ꯄꯤꯗꯦ ꯑꯗꯨꯒ ꯅꯣꯛꯐꯦꯠ ꯅꯣꯛꯐꯦꯠꯇ ꯇꯧꯔ ꯆꯠꯈꯤ ꯀꯔꯤ ꯍꯥꯏꯔꯤꯅꯣ ꯑꯗꯨꯕꯣ ꯅꯣꯡꯉꯣꯟꯕꯤꯅ ꯑꯁ ꯑꯄꯪꯖꯥꯎꯁꯤꯗꯤ ꯃꯤꯒꯤꯗꯇꯅꯤ ꯅꯪꯅ ꯁꯤꯡꯂꯤꯁꯦ ꯅꯁꯥꯒꯤꯗꯗꯤ ꯄꯨꯔꯥ ꯕꯨꯙꯨꯅꯤ ꯑꯩꯅ ꯅꯣꯛꯐꯦꯠ ꯇꯧꯔꯤꯗꯣ ꯋꯥꯈꯜ ꯑꯗꯨꯝ ꯇꯥꯔꯣ ꯑꯗꯨꯗꯤ ꯌꯥꯔꯦ ꯍꯥꯏꯔꯤ ꯅꯠꯇ꯭ꯔꯣ ꯑꯁꯨꯝꯅ ꯅꯣꯛꯇꯨꯅ ꯍꯥꯏꯔꯤ ꯅꯣꯡꯉꯣꯟꯕꯤꯁꯨ ꯅꯣꯛꯇꯨꯅ ꯍꯥꯏꯔꯤ ꯁꯣꯝꯗꯅ ꯄꯥꯔꯤꯒ ꯀꯣꯔꯧꯉꯥꯟꯕꯤꯒ ꯋꯥꯔꯤ ꯁꯥꯟꯅꯔꯤ ꯄꯥꯔꯤꯅ ꯂꯨꯍꯣꯡꯂꯁꯦ ꯍꯥꯏꯕꯩꯕꯨ ꯑꯗꯨ ꯀꯨꯏꯅ ꯁꯥꯎꯅꯕ꯭ꯔꯣ ꯀꯣꯔꯧꯉꯥꯟꯕꯤꯅ ꯁꯥꯎꯗ꯭ꯔꯗꯤ ꯑꯩꯈꯣꯏ ꯄꯥꯕꯒꯤ ꯃꯇꯧꯗꯣ ꯈꯪꯂꯤꯕ ꯅꯠꯇ꯭ꯔꯣ ꯑꯩꯈꯣꯏ ꯏꯃꯨꯡꯒꯤ ꯐꯤꯕꯝꯁꯨ ꯌꯥꯝ ꯋꯥꯔꯦ ꯑꯗꯨꯒ ꯑꯩꯈꯣꯏꯅꯤꯒꯤ ꯆꯍꯤꯁꯨ ꯌꯥꯝꯕ ꯅꯠꯇ꯭ꯔꯤ ꯑꯗꯨꯒꯤ ꯋꯥꯗꯣ ꯀꯣꯟꯅ ꯈꯟꯅꯁꯤ ꯑꯩꯈꯣꯏ ꯄꯥꯕꯕꯨꯁꯨ ꯒ꯭ꯌꯥꯟ ꯇꯥꯍꯟꯈꯤꯒꯦ ꯄꯥꯕꯅ ꯑꯁꯨꯃꯥꯏꯅ ꯁꯨꯝ ꯂꯩꯍꯧꯔꯒ ꯏꯃꯥꯗꯤ ꯌꯨꯝꯗꯨꯗ ꯀꯃꯥꯏꯅ ꯂꯩꯍꯧꯅꯤ ꯆꯍꯤ ꯈꯔꯗꯤ ꯉꯥꯏꯌꯨ ꯅꯪꯅ ꯉꯥꯏꯕ ꯉꯝꯗ꯭ꯔꯒꯅ ꯑꯇꯣꯞꯄ ꯅꯨꯄꯤ ꯂꯧꯈ꯭ꯔꯣ ꯑꯁꯤ ꯍꯥꯏꯔꯝꯃꯒ ꯀꯣꯔꯧꯉꯥꯟꯕꯤꯗꯨ ꯆꯠꯈ꯭ꯔꯦ ꯄꯥꯔꯤꯁꯨ ꯇꯥꯟꯅꯔꯛꯏ ꯑꯗꯨꯒ ꯍꯥꯏꯔꯛꯏ ꯑꯁ ꯅꯨꯡꯁꯤꯌꯦ ꯑꯩ ꯉꯥꯏꯗꯣꯏꯅꯤ ꯅꯪꯅ ꯑꯍꯜ ꯑꯣꯏꯔ ꯅꯌꯥ ꯌꯥꯎꯗ꯭ꯔꯁꯨ ꯉꯥꯏꯗꯣꯏꯅꯦꯕ ꯄꯥꯔꯤꯒꯤ ꯋꯥꯍꯩꯗꯨꯗ ꯀꯣꯔꯧꯉꯥꯟꯕꯤꯁꯨ ꯅꯣꯛꯂꯤ ꯑꯁꯨꯝꯅ ꯃꯈꯣꯏꯁꯨ ꯃꯌꯨꯝ ꯃꯌꯨꯝꯗ ꯍꯟꯅꯈ꯭ꯔꯦ ꯌꯥꯆꯪꯂꯛꯄ ꯃꯇꯝꯅꯤ ꯇꯣꯃꯥꯜꯅ ꯆꯥꯎꯕꯤꯗ ꯌꯦꯡꯗꯨꯅ ꯍꯥꯏꯔꯛꯏ ꯃꯃꯥ ꯁꯦꯜꯒ ꯂꯩꯔꯗꯤ ꯄꯤꯔꯛꯑꯣ ꯑꯁꯣꯏꯕꯛ ꯊꯣꯛꯂꯨꯒꯦ ꯋꯥꯍꯩ ꯑꯗꯨ ꯇꯥꯕꯗ ꯆꯥꯎꯕꯤ ꯑꯗꯨ ꯁꯥꯎꯒꯠꯂꯛꯏ ꯍꯔꯦ ꯉꯔꯥꯡꯒꯤ ꯃꯅꯤꯟ ꯐꯥꯎꯕ ꯀꯣꯛꯂꯝꯈꯤꯔꯣꯏ ꯑꯗꯨꯒ ꯁꯦꯜ ꯄꯤꯔꯛꯎ ꯒꯥꯏꯗꯅ ꯇꯣꯃꯥꯜ ꯑꯗꯨ ꯈꯣꯟ ꯈꯔ ꯋꯥꯡꯂꯞꯅ ꯍꯥꯏꯔꯛꯏ ꯑꯣ ꯑꯩꯅ ꯁꯥꯎꯔꯛꯄꯗꯨꯔꯣ ꯄꯥꯝꯃꯤꯁꯦ ꯆꯥꯎꯕꯤ ꯑꯗꯨ ꯏꯂꯝꯃꯤꯕ ꯐꯤ ꯑꯗꯨ ꯃꯈ꯭ꯋꯥꯡꯗ ꯈ꯭ꯋꯥꯡꯆꯦ ꯁꯦꯠꯂꯛꯏ ꯑꯗꯨꯒ ꯍꯥꯏꯔꯛꯏ ꯁꯥꯎꯔꯛꯎ ꯅꯪꯅ ꯁꯥꯎꯔ ꯀꯩꯗꯧꯗꯣꯏꯕ ꯑꯩꯁꯨ ꯅꯍꯥꯟ ꯃꯈꯩ ꯏꯄꯨꯔꯣꯏꯕꯅꯤ ꯈꯟꯅꯅꯦ ꯇꯨꯃꯤꯟꯅ ꯂꯩꯕꯅꯤ ꯍꯧꯖꯤꯛꯇꯤ ꯂꯩꯕ ꯌꯥꯗ꯭ꯔꯦ ꯅꯁꯥ ꯄꯥꯔꯤꯗꯨ ꯌꯦꯡꯕꯅꯤ ꯑꯩꯅ ꯊꯥꯡꯒꯠꯄ ꯉꯝꯅꯤ ꯍꯥꯏꯁꯦ ꯀꯥꯎꯒꯅꯨ ꯑꯁꯤ ꯍꯥꯏꯗꯨꯅ ꯇꯣꯃꯥꯜꯕꯨ ꯆꯪꯁꯤꯟꯗꯨꯅ ꯊꯥꯡꯒꯠꯀꯦ ꯇꯧꯔꯤ ꯍꯩ ꯃꯃꯥ ꯑꯗꯨꯝꯅ ꯇꯧꯒꯅꯨꯅꯦ ꯅꯪꯕꯣ ꯀꯔꯤꯒꯤ ꯇꯧꯗꯕ ꯅꯪꯕꯨ ꯆꯨꯝꯅ ꯍꯥꯏꯅꯕ ꯌꯥꯕ꯭ꯔꯣ ꯑꯁꯤ ꯍꯥꯏꯗꯨꯅ ꯃꯆꯥꯅꯨꯄꯤꯕꯨꯁꯨ ꯀꯧꯔꯤ ꯏꯕꯦꯝꯃ ꯊꯣꯛꯂꯛꯎ ꯅꯄꯥꯁꯦ ꯑꯃꯨꯛꯇ ꯐꯥꯁꯤ ꯀꯣꯔꯧꯉꯥꯟꯕꯤꯁꯨ ꯄꯥꯈꯠꯅ ꯆꯦꯟꯊꯣꯔꯛꯏ ꯏꯃꯥ ꯀꯩꯗꯧꯕ ꯌꯥꯎꯔꯒꯦ ꯑꯁꯤ ꯍꯥꯏꯗꯨꯅ ꯀꯣꯌꯦꯡ ꯌꯦꯡꯂꯤ ꯀꯩꯗꯧꯕ ꯌꯥꯎꯕ ꯅꯠꯇꯦꯅꯦ ꯅꯄꯥꯁꯦ ꯍꯤꯗꯥꯛ ꯊꯛꯄ ꯆꯠꯈꯤꯗꯧꯔꯦ ꯑꯃꯨꯛꯇ ꯐꯥꯁꯤ ꯂꯥꯎꯅꯦ ꯑꯗꯨꯗꯤ ꯐꯥꯁꯤ ꯏꯃꯥ ꯑꯁꯤ ꯍꯥꯏꯗꯨꯅ ꯀꯣꯔꯧꯉꯥꯟꯕꯤꯒ ꯆꯥꯎꯕꯤꯒꯅ ꯇꯣꯃꯥꯜꯒꯤ ꯈꯨꯠꯇ ꯐꯥꯔꯒ ꯏꯃꯨꯡꯗ ꯏꯟꯁꯤꯜꯂꯤ ꯑꯁꯨꯝꯅ ꯅꯨꯃꯤꯠ ꯑꯁꯤꯁꯨ ꯍꯧꯈ꯭ꯔꯦ ꯑꯁꯨꯝꯅ ꯃꯄꯥ ꯇꯣꯃꯥꯜꯕꯨ ꯃꯈꯣꯏ ꯑꯅꯤꯅ ꯅꯨꯡꯇꯤ ꯅꯨꯃꯤꯠ ꯈꯨꯗꯤꯡꯒꯤ ꯍꯤꯗꯥꯛ ꯊꯛꯍꯜꯂꯝꯗꯦ ꯅꯣꯡꯃꯗꯤ ꯊꯪꯅꯕ ꯈꯨꯟꯒꯤ ꯅꯤꯡꯊꯧꯒꯤ ꯂꯥꯟꯃꯤ ꯀꯌꯥꯅ ꯂꯥꯎꯗꯨꯅ ꯂꯥꯛꯂꯤ ꯇꯥꯎ ꯈꯨꯟ ꯑꯁꯤꯒꯤ ꯈ꯭ꯋꯥꯏꯗꯒꯤ ꯃꯍꯥꯎ ꯂꯩꯕ ꯃꯊꯦꯜ ꯂꯨꯀꯣꯏ ꯁꯦꯝꯕ ꯍꯩꯕꯤ ꯀꯌꯥꯒꯤ ꯑꯉꯝ ꯃꯊꯣꯏ ꯇꯥꯟꯅꯕꯒꯤ ꯊꯧꯔꯝ ꯑꯃ ꯄꯥꯡꯊꯣꯛꯀꯗꯧꯔꯤ ꯃꯥꯏ ꯄꯥꯛꯂꯕ ꯃꯤꯑꯣꯏ ꯑꯗꯨꯒꯤ ꯃꯅꯥ ꯃꯊꯨꯝ ꯆꯥꯎꯅ ꯄꯤꯒꯅꯤ ꯂꯥꯛꯂꯤꯕ ꯅꯣꯡꯃꯥꯏꯖꯤꯡ ꯅꯨꯃꯤꯠꯀꯤ ꯑꯌꯨꯛꯇ ꯊꯧꯔꯝ ꯑꯁꯤꯕꯨ ꯌꯥꯎꯕꯤꯅꯤꯡꯕ ꯃꯤꯑꯣꯏꯅ ꯉꯟꯅ ꯂꯥꯛꯄꯤꯗꯨꯅ ꯁꯔꯨꯛ ꯌꯥꯕꯤꯌꯨ ꯇꯥꯎ ꯅꯤꯡꯊꯧꯒꯤ ꯌꯥꯊꯪꯅꯤ ꯄꯥꯎ ꯑꯁꯤ ꯈꯨꯟ ꯑꯗꯨꯒꯤ ꯃꯤꯑꯣꯏ ꯄꯨꯝꯕ ꯇꯥꯔꯝꯃꯤ ꯀꯣꯔꯧꯉꯥꯟꯕꯤ ꯑꯃꯗꯤ ꯆꯥꯎꯕꯤꯁꯨ ꯃꯈꯣꯏꯒꯤ ꯄꯣꯠꯐꯝ ꯑꯗꯨꯗ ꯕꯣꯔꯥ ꯍꯧꯗꯨꯅ ꯂꯩꯔꯝꯕꯅꯤ ꯅꯤꯡꯊꯧꯒꯤ ꯂꯥꯟꯃꯤꯁꯤꯡ ꯑꯗꯨꯅ ꯍꯥꯏꯔꯤꯕꯗꯨ ꯃꯈꯣꯏꯁꯨ ꯇꯥꯔꯤ ꯇꯥꯕ ꯂꯣꯏꯔꯕ ꯃꯇꯨꯡ ꯀꯣꯔꯧꯉꯥꯟꯕꯤꯅ ꯃꯃꯥꯗ ꯌꯦꯡꯗꯨꯅ ꯍꯥꯏꯔꯛꯏ ꯏꯃꯥ ꯑꯩꯕꯨ ꯆꯠꯂꯨꯁꯤꯔꯅꯦ ꯊꯧꯔꯝ ꯑꯁꯤꯗ ꯃꯥꯏ ꯄꯥꯛꯂꯕꯗꯤ ꯑꯩꯈꯣꯏ ꯏꯃꯨꯡꯒꯤ ꯑꯋꯥꯕꯁꯦ ꯀꯣꯛꯀꯗꯧꯔꯤꯕꯅꯤ ꯆꯥꯎꯕꯤꯁꯨ ꯃꯆꯥꯅꯨꯄꯤꯗ ꯌꯦꯡꯗꯨꯅ ꯍꯥꯏꯔꯛꯏ ꯏꯃꯥꯒꯤ ꯏꯕꯦꯝꯃ ꯅꯍꯥꯛꯅ ꯅꯨꯄꯤ ꯑꯣꯏꯕꯁꯤꯗ ꯏꯃꯥꯅ ꯆꯠꯍꯟꯅꯤꯡꯗꯦꯅꯦ ꯊꯧꯔꯝ ꯑꯗꯨꯗ ꯃꯥꯏ ꯄꯥꯛꯂꯕꯗꯤ ꯏꯆꯥꯕꯨ ꯀꯣꯅꯨꯡ ꯑꯗꯨꯗ ꯂꯩꯌꯨ ꯁꯣꯏꯗꯅ ꯍꯥꯏꯔꯛꯀꯅꯤ ꯂꯩꯌꯨ ꯍꯥꯏꯔꯛꯂꯕꯁꯨ ꯀꯩꯗꯧꯏ ꯍꯥꯏꯒꯦ ꯑꯩꯈꯣꯏꯒꯨꯝꯕꯤ ꯅꯨꯄꯤꯁꯨ ꯃꯌꯥꯝ ꯑꯃ ꯂꯩꯔꯝꯗꯣꯏꯁꯤꯗꯤ ꯑꯗꯨ ꯑꯣꯏꯔꯕꯁꯨ ꯀꯣꯅꯨꯡ ꯍꯥꯏꯕꯁꯤꯗꯤ ꯂꯥꯟꯃꯤ ꯀꯌꯥ ꯑꯃ ꯂꯩꯒꯗꯧꯔꯤꯕꯅꯤ ꯑꯗꯨꯅ ꯏꯃꯥꯒꯤ ꯋꯥꯈꯜꯁꯤ ꯏꯌꯥꯡ ꯌꯥꯡꯗꯦꯅꯦ
Ima, kaisu tauroye. Aidi kuinassu lairoi. Tha amani khaktamak leige. Hoi hoi. Adubu napabonggi wa amadi takisi. Numidangi matamni. Korong nganbi hoigi imung adu sak sari. Korong nganbi na mapada yengduna hairigi. Baba, ngasai ningthaugi lanmi singna laukibadu tahobra. Tomalna. Tahawine. Mathelu koi semba haibagi athoi ahin khangadawri haina laura chatkidaine. Adubu kaidawrage ichana hangliba bo. Baba, adu nachasu yaujaruge. Athoi ahin tuda mai paglaklabadi achauba mana mathum phanggadawribani. Machagi wadu tabada tomaladu machada nungaitani yenglei aduga hairei. Icha dombibu yauruge haiba. Ai leina ichana konungda kaigi chatkadawribano. Ipana namana chabu wahankre. Hayengdagidi aina thabak suduna namana chabu wahalaroi. Baba, hakchang du soli. Baba na hakchang kan khatlaba kanda imaga iga nungaina leidoini. Matam khradi baba pothabiko. Chaubi sumo manoktuna hairei. Hoise, yareda. Napana chase sak sanam da sako. Loina inkibadari. Asumna numit asi sohaukre. Nungthelgi matamni. Korong nganbi adu nunganbi hoi dalakli. Nunganbi adu mangoldari adu da makhong yanthaduna phamduna la amada champra hapladuna chari. Korong nganbi lakpa uba adu da kaurei. Ita la iro tanyam chanari la o haisa se. Korong nganbi adu nunganbi gi manakta phamtharei. Kaidawre amuk thamoi kairibi sakam da lakli sina. Ita ai matha yam sari. Kaidawrage ta pariga muk saunaraba. As taningdeko wa phau haidri wakhalga sagatkre. Kai wano adude hairodana. Ita ngarang ningthaugi lanmi singna konungda ahena thoidana gane hairambado ai chatpadari. Wadu dabada nungon bidu dumina lukthaduna laikre. Korong nganbina. Ita kaidawrage. Nungon bi adu mapi ira chenduna hairei. Ita nang leitrade aidi kanaga pundoino. Aiga nakna loina sabadi ita naha khaktani. Asi haiduna nungon bidu kablai. Ita kapkanu. Ai maduda mai paklebasu kuina leirakloi. Ado loishilo ta pariga mukta unaduna wase hairamkhige. Makhoi anisu pari hoirom dalakli. Pari hoi manakta leiramba angang amada pari bu gauthokhalli. Ngai haklei baga pari shu thoklei. Nungon bina. Ita ta pariga soida wari sanaruro ai ngairamge. Pariga makhoi anisu lakli. Parina. Nungsia kai leirage. Aina dum horin tamna lake khanbani. Ngasi nangna ayuna balaise maram amadi leiramdoi mali. Ta pari ai konungda satpatari. Imaga babagasu thauramadu yengba chatkani. Ngarang ningthaugi lanmi singna hairambadu angama thoitanaba. Karige chatbe yaroi. Nangi dai leirishidi. Mamangda soina nangi awabda saruk yagani haikribaduni. Ta pari ai ki sinpham thizabani. Ai khutek panate khongtek panate. Sidami gi mateng lauroi. Ibani launa lainabasu nate. Aduga ta pari na ibuta singna nungsibiba oiradi ai bangai biramo. Asi hairamduna korong nganbi su chatkre. Pari sunungai tani yengduna lehauri. Numit asi sohaukre. Ayuki matamni. Korong nganbi du chatnaba lushili. Iru maithazaraduna sangkraba samlang adu thadokli. Khwangdasu angangba machugi phanikna laitengli. Furitna amuba machugi letli. Awu bakana na ngauridaba laite. Ningthaugi maharani na phau ikai jagani. Saubi amadi tomasu machanupi gi thauramadu yengnaba lakminari. Makhoisu sangari tongduna lakli. Ngai haki matung konung yauraklami. Konunggi thongakpa singna korong nganbi hoigi imung adubu thauramsibu yengba khakda lakliboi ninglami. Lanmi sing aduna korong nganbi adu ningthaugi machaga oiba jala haina sonari. Lagliba miyam pumba adu konung manunggi chauraba lampak aduda ikoi shinduna phamnari. Korong nganbi amadi chaubi tomal makhoi adu konunggi phajaraba pumnamaktu ubada koyeng yengli. Miyam adubu ubada korong nganbidi maithiradra haina khanjari. Konunggi sanapati amana mayam tanaba laurei. Thauram asida angam mathoi tanabigedabasing lampak asigi mayai makta thokpiraglo. Thauram asida saruk yagadaba pumba thoknarei.
Koronganbidi thoklamdaida mama mapabu khongsok tuna khoiramjari asangba masam adusu sambul pun khatli Koronganbi adu thoklakpa ubada mayam adu ngaknarami aduk ningthi sabi nupi amana thauram asida saruk yagani haiba asida ngaklibani Ningthau sanayai gi nupi Maharani ningthi adusu Koronganbi bu urami Maharani ningthi adu wakhalda sukhalli Karino asuk phajaba sakta maside mahakna thauram asida mai paklabadi aigi puroiba ningthauna konungda lehange hairakలని horen ningthauga aigana mahawadu yengbada aina soidana yetkani aingondagi hena phasabi konung asida leibi yaroi Asumna Maharani ningthina wakhalda khalli thauram asida changadaba potlam pumba makhoi gi manakta sunaba thamli ngaihaki matung thauram adu pangthoklami Koronganbi adu yam thawai tana hauraba mathelu koi semli pikli ngaidagi mamaga chana thaknaba seminarakpa oibana mina chabada haugadaba mawongda yam phajana semli Koronganbi gi thawai tana thongthakliba mawong adu ningthauna siyengli Ningthauna Koronganbi da yengbada ubada Maharani ningthi adu ningthauda mamit adu khana yengli thauram adu ba yengba lakliba miyoising adu Koronganbi da loina makmit phamdari ngaihaki matung Koronganbi na thongba thakpa ihan hana loirami ningthau amadi Maharani makhoi ani na chana naba yam phajana semli loiraba matung ningthau gi mamangda mathelu koi mayam adu thamli Maharani gi mamangda su mathel sing adu thamli Maharani ningthi adu Koronganbi gi masak adu ubada yamna sauninglami Ningthau sanayai adu momonokduna Koronganbi na thongliba mathel sing adu jari Ningthau adu haure haigum makok adu nomduna jari Maharani ningthi su mathel sing adu lauduna jari adubu chaba hobada ngairi mathel sing adu manai nupi amada puthokro hairi madaw aduda thauram aduda yengba lakpa pumbana mathel adu hauramaroi haina khanarami Ningthau adu mahaki nupigi madaw aduda karino khana yenglai ngaihaki matung thauram aduda yauriba mathelu koi semliba miyoising adu loina loiraduna paring sana lepladuna mathel adu mahaw yenghalli Ningthau adu mathel mayam adu thuna mahaw yengli simade hawi haina kuina amata phau charamde Maharani ningthi adu su mahaw yengli pumna mag yengba loiraba matung thauram asigi mai pakpa khannabagi ming lauthoke tauri Maharani ningthi adu thauram aduda yauba khwaidagi masak thibi ama khannabagi damak yenglai uri mayam maraktagi musuk mubi athibi ama yauriba adu athibi adu khallage haina chap yungna lepkhre ningthaugi manaina lauthorakli thauram asida khwaidagi mahaw leina thonglakpa mahaki mingde Koronganbi bu lauthorakpa aduda Chaubi amadi tomaldi haraubana loikre Maharani ningthi di saubana loikre Maharani ningthi adu phamlambadagi lepkhalaktuna hairi mayam amukta ngaibikho ngasai digi aina mathel sing ase charakpa mayam dadi Koronganbi hairiba mane I haude aduna mase karigi khangadawribano ningthau adu mahaki nupigi mataw aduda sauna hairi Maharani karino nangna tawriba se mase ge pamani phare mahakna thongbase nang pamdra hairabanina nangna pamliba asina kanano Maharani ningthina iningthau aina pamjabadi aada leplibi amubi kaubi nupi asini Maharani ningthi adudi yamna haraukre mage pambadu ningthauna tabirani khanbada ningthau adu makha tari oh phare dudi aigi mathelu koibuna Koronganbi na semhalage aduga nangibuna amubi asina semhalo Maharani ningthi adu mana khalluba aduga tayonarakpa aduda yamna saurami aduba hairuba yadre khanduna saurasu sauna tumina leishinkre Koronganbi amadi amubi makhoi anigi sana kayabu supibirami phau amadi ching hawaina chingba supibirami ningthaugi lanmi singna tawduna sagol gari kaya tawduna chaubi amadi tomal su thinkre machanupina lehaurani khanbada yamna nungai jaramde Koronganbi so adu mangai Mama mapa chatkibada nungaitani yengduna lehawi numit asidagi hauna Koronganbi na ningthau sanayai chana thaknaba thongthaktuna semlami Maharani ningthina Koronganbi bu matam chuppada senarami ayuki matamni amubi adu Maharani na phamduna leiriba mafam aduda
चाना थकनब पीबा लाक्ली महारानी निंगथीसु खेर अदु सारी मतम अदुदा ओथोरई अदुगा साउना हाइरई सुमाइनबु कनाना खेर हौनगे हा नंगना युमदा चटबा पाम्ब्रो अमुबी अदुकीना महारानी दा येंगदुना हाइरई महारानी ननाई मतुंगदा हाउनबो होटनाजरगे तंजा अदुदा महारानी अदु वखल करिगुंबा अमा खलई अदुगा हाइरई नंग आइगे चाना थकनब सेमलनु अदुगी महुता नंगी थबक अतोपा अमा इना पीरनी मसिगी थबक असिबो माइ पाक्लबदी सना अमदी सेल मयाम अमा पीगनी अमुबी अदु महारानी ना हाइबा वादु यारमी महारानी सु अमुबी ना तौगदब थबक अदु हाइरमी असुमना नुमित असि सोहोख्रे महारानी निंगथी अदु निंगथौगी मनाक्ता चंगलमदे मतम चुप्पदा खोइरांग खोइसाउनरगा लेरमी निंगथौना महारानी बु लाक्नब कौरबसु लाक्लमदे निंगथौ सनायाय अदु करी तौरबनो हाइना वाखलदा खल्ली नुमिदांगी मतमनी कोरोंगानबी अदु निंगथौगी चाक एंचांग थोंगली मतम अदुदा अमुबी अदु चंगलई इता कोरोंगानबी निंगथौगी चाक थोंगलिब्रो इता नंगदी महारानी की चाक थोंगद्रिबो थोंगरोय महारानी दो ngasiदी चाक जानिंगद्रे हाइये अदो इता नंग नथनदा तौबदु नुंगाइते आइसु यावबिरके असि हाइदुना कोरोंगानबीना थोंगलिबे एंचांग अदु अमुबीना थोंगख्रे कोरोंगानबीना हेंचांग अदु अमुबी थोंगानिंगदबनी अदुबो हाइरुबा नुंगाइत्रे खन्ना तुमिना लैसिल्ले अमुबी अदु मागी थोकपा करी करीनो पंगहापता हापतुना थोंगली अमुबी अदु कोरोंगानबीना ओंथोकिबा तंजा अदुदा थुम खुबाम अहुम मरी हापचिल्ली कोरोंगानबीसु अमुबीना थोंगलिबे एंचांग अदुगी मनम अदु नमथिरई कोरोंगानबी अदु अमुबीगी मनाक्ता चंगसिंदुना हाइरई इता हिंचांग मनमसिबु कैनोमा तौइदा कई हापलुरगे इता कोरोंगानबीना हंगलक्लिबो वादुदा फिंगलाउना सावगतलतुना हाइरई करिनोदा आइबो चाक हिंचांग यamna थोंबा हाइदबगी मौंगदा नाहा खक्तना थोंगताकबा हाइ खलिरो नथनदा तौबदो नुंगाइदे हाइदुना अदु मतेंग पांबिबगी वानी अदुगा इङोंदा मुक सावबिरिबा असि हाइदुना साउना ममाइ लैथोक्तुना चंगी कोरोंगानबी अदु तुमिना लेपतुना लैरी अदुगा हिंचांग अदु मनम लमली महाक मथा सारमी निंगथौ अदु चाक चाबा चंगलक्लबदी करम तौगने हाइना महाक हिंचांग अमा थांगतके हाइदुना याम थुना सेमली तंजा अदुदा निंगथौ सनायाइसु चंगलई निंगथौ चंगलक्पो उबदा कोरोंगानबी अदु इपा पाखतजै निंगथौ सनायाइना हाइरई कोरोंगानबी नंगबु चाक थोंबा लोइद्रिबरो कोरोंगानबीसु निंगथौ अदु चाक लमलमलनी खंगलमी अदुना खंथरुबा तौदना फत हाइदोक्लुई इनिंगथौ चाक लोइरे सेमजरक्लोरा निंगथौ सनायाइना ओ फरे फरे सेमलो कोरोंगानबी अदु मसादु पाखतजै हिंचांग अदु हौरमलरोय हाइबा महाकसु खंगलमी कोरोंगानबीना चाक एंचांग अदु निंगथौ सनायाइगी ममांगदा थांदोक्तुना थमली निंगथौ सनायाइ अदु खुद हामली लोइरबकान चाक चानबा हाइदुना हिंचांग अदु कोथरी अदुबु चाक अदु हुक्ट्रिङै मनम अदु नमलक्पदा हिंचांग अदु चाबा तौदना कोरोंगानबीदा अंगकपा सकफमदा येंगदुना हाइरई करिनो ngasiगी हिंचांग मनमसिदे कोरोंगानबी अदु कीना कीना हाइरई इनिंगथौ अमु असि हाइबदा ngairi महारानी निंगथीना फचंगसिलक्तुना हाइरई करी अमु तौरगे सोइनिये यारुये अहेना थोइतानबा अदुदा सोइखिदना चाक हिंचांग हाउखिबो ओइरमगनी अदुबा इदि नुमितुदा हाउते हाइजखिबा अदुनी असि हाइदुना निंगथी अदु प्रप्रप संगसिंदुना हिंचांग अदु तंगी अदुगा साउना हाइरई कइनो असुक हाउतबे हिंचांग सिबो आइगे पुरैबा निंगथौसे हालगे हाइब्रो कोरोंगानबी अदु महारानी दा येंगदुना कीना हाइरई महारानी ननाइना तौखिबना असुमना हाइरकपदा ngairi महारानी निंगथी अदु निंगथौना खंखिबा तारे खन्ना वा मरक थाजिली यारे यारे चंक्रो अदुगा नंग मफमसिदसु लैबा यारोय निंगथौ सनायाइ अदु करिनो खन्ना इंचांग अदुदा येंगली महाकना ngakliba asigi maramdi asuk koina कोरोंगानबीना निंगथौगी चाक हिंचांग थोंबा मतमदा सोइरक्ट्री अदुगा ngasi खंगसोइ सोरकपा असिदा ngaklibani महारानी निंगथी अदु निंगथौदा येंगदुना हाइरई इनिंगथौ अइना हाना हाइजखिबा नत्रो असुमना तौरकनि हाइबसे अइदे हाना खंख्रबनि कोरोंगानबीसे कोनुंगदगी चलहनख्रसि निंगथौ अदु सोर असांगबा मोहनदोक्तुना हाइरई महारानी मदु हेक्ते याबा नतेने सोइबा हाइबसिदि तंबा ngamba नते फरे
सिगी वासे तोक्लसी ऐसे चकलामने चंगलकपनी हिंसांग अमा थोंगलो अमूबीदा महारानी निंगथी अदु अमूबी पलकपा अदुदा खुमफम खंगदन हाइरई इनिंगथौ अमूबी अदु मसा नुंगाइदे हाइब्रा कैनोम हाइबनी यानी ngasiगीदे अइना थोंगलगे पांगना पांगना बचाबीरो निंगथौ सनायाइसो होय होय हाइरमी निंगथौ सनायाइना मागी महारानी निंगथी असिबु अदुकी मतिक नुंगसिरमी अदुना निंगथीना तौबा खुदिंगमक्ता निंगथौना करीमता हाइरमदे अदुबु निंगथीदी निंगथौबु थाजरमदे असुमना नुमित असिसो हौख्रे महारानी निंगथीना कोरोंगानबीबु करमना कोनुंग असिदगी तांथोक्सिगे हाइना वाखल खलमी असुमना मतमदी असुम असुम हौजिनकी अयुकी मतमनी कोरोंगानबी अदु निंगथौगी कातमना चंकी तौरिबा मतौ अदुदा महारानी निंगथी अदु साउबना लोइख्रे कोरोंगानबीगी तुंगदा महारानी निंगथी अदु तपना इनरई निंगथौगी कागी थोंग मपा अदुदा मनादु तपना थांजिनदुना वारी सानरिबा अदु तारमी कोरोंगानबीना निंगथौदा हाइरई इनिंगथौ अहिबु करम्बा मतमदा महारानी ओइने लौसिनबीगा तौरिबनो निंगथौ सनायाइना हाइरई कोरोंगानबी नहाकबो अइना करिगी लौसिलोय नंगबो अइगी महारानी सोइदना उहेनगनी करिगी वारिबनो वाहै असि ताबदा कोरोंगानबीसो हराउना नोक्ली सनरिबा वारिदु ताबदा महारानी अदुदि ngakpana लोइख्रे मिटलु पिरांगसु तपना सिनथरई अदुगा मफम अदु थादोक्तुना चेनकी असुमना नुमिते असुम असुम हौजिनकी निंगथौ सनायाइ अमदि कोरोंगानबीसु अदुकी मतिक नुंगसिनारक्लमी निंगथौ सनायाइदि महारानी निंगथीगा पाकना लेमिनाखिद्रे वारी फाउबा पाकना सनाखिद्रे महारानी निंगथीना निंगथौ सनायाइगी मनांग नक्नबो होने अदुबु निंगथौनादि हन्ना येंगमदे नुमिदांगी मतमनी चाखुमदनी निंगथौ सनायाइ अदु चाक जारी कोरोंगानबीसु निंगथौ सनायाइगी मनाक्ता लेप्तुना अवात अपा हाबली तंजा अदुदा महारानी निंगथी अदु चंगलई तौरिबु मतौ अदुदा महक्ति यामना नुंगाइजरमदे निंगथौ सनायाइना कोरोंगानबीदा येंगदुना हाइरई कोरोंगानबी नंगना थोंबा चाक इनसांगसे अदुक्की मतिक हाउख्रे अइना पेंजबा हाइबदु ओइख्रे अदुना अइना नंगी सनामदि मनी मुक्ताना पुंदुना साबा सनागी लिखफांग अमा नंगीदे हाइदुना सारी नंगोंदसु लिक अदु सीबदा यामना पक्चगनी निंगथौगी वाहै अदुदा कोरोंगानबी अदु हराउना निंगथौदा येंगली मखोय अनिगी मतौ अदु लेप्तुना येंगलंबा महारानी अदु फचंगलई अदुगा साउना खोन वांगतकना हाइरई कोरोंगानबी नंग थोख्रो यारनी कोरोंगानबी अदु मरु लुक्थना थोख्रे महारानी निंगथीना निंगथौदा येंगदुना हाइरई करिनो इनिंगथौना हंदक मरक तौबिरिबसे अइंगोंदगी इलाब लापथोकना लेइबगुम तौरिबासे निंगथौना महारानी निंगथीदा येंगदुना हाइरई अइबु करि तौरबगिने नंगी वाखलना ओइरमगनिदा साक साबा लोइरदुना निंगथौ अदु महारानीना हाइरिबा वादु थवोइदना थोखी नुमिदांगी मतमनी मसक पुंबा लोटपा नुपा अमा मखुता थांग पाइदुना निंगथौगी कातमना चंगलई खोंथांग मखोल हौहंदना तपना तपना चंगसिल्ली अदुगा थांग अदु खुदपाइ चेना पाइदुना निंगथौदा यानथरई निंगथौ अदु थवाइ थारमलनी खंगबगा का अदुदगी थोक्लई मैसुमंबा ओइबना नुपा अदु तपना तपना थोक्लई तंजा अदुदा कनागुंबा अमना मै थांगलई लेरमलिबा मिसक अदु उबदा पाखतबना लोइख्रे सकलोटपा नुपा अदुना निंगथौनि खन्ना थांगना थिल्लुरिबा अदु ओंथोक्तुना येंगलुबदा फीना साबा मी ओइरमी सकलोटपा नुपा अदु मखुतलोना अदुना मसादु थक थक निक्तुना हाइरई अइना नते अइबो मुक्ता ngakpiyo निंगथौ सनायाइ अदु थौसादना नोक्तुना हाइरई अइसु खंग ngasiगी नुमित असे लाकने हाइबा निंगथौ सनायाइना मागी लानमी अमदा महारानी निंगथी अमदी अमूबी कोरोंगानबी मखोइबु कौरो हाइरी ngaihaकी तुंगदा मखोइसु लाक्ली पाव अदु ताबदा महारानी निंगथी पाखतपना लोइख्रे महक निंगथौगी मनाक्ता चंगसिनदुना हाइरई इनिंगथौ काय कायदा सोके करिनो तारिबो पाव असिबो असि हाइदुना निंगथौगी मसादु सोकपा यावब्रा हाइनी येंगली येंगलंबा अदु लेपलादुना निंगथौदु थांगना थिनगे तौरंबा नुपादुगी मनाक्ता चंगसिनदुना ममाइदा खुपाकना थारी
ꯑꯗꯨꯒ ꯍꯥꯏꯔꯛꯏ, ꯀꯩꯁꯨ ꯂꯩꯇ꯭ꯔꯕ ꯅꯪꯅ ꯑꯩꯒꯤ ꯏꯁꯣꯔꯃꯛꯅꯤ ꯈꯟꯖꯔꯤꯕ ꯅꯤꯡꯊꯧ ꯑꯁꯤꯗ ꯍꯥꯠꯀꯦ ꯊꯧꯔꯥꯡꯂꯝꯕ ꯀꯩꯁꯨ ꯁꯥꯏ? ꯃꯍꯥꯔꯥꯅꯤ ꯅꯤꯡꯊꯤ ꯑꯗꯨ ꯀꯣꯔꯧꯉꯥꯟꯕꯤꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯁꯥꯎꯅ ꯍꯥꯏꯔꯛꯏ, ꯊꯣꯛꯂꯤꯕ ꯊꯧꯗꯣꯛ ꯑꯁꯦ ꯅꯪꯅ ꯁꯤꯜꯂꯤꯕ ꯅꯠꯇ꯭ꯔꯥ? ꯅꯍꯥꯛ ꯑꯁꯦ ꯑꯩꯅ ꯆꯤꯡꯅꯔꯛꯄ ꯀꯨꯏꯔꯕꯅꯤ꯫ ꯀꯣꯔꯧꯉꯥꯟꯕꯤꯗꯤ ꯀꯔꯤꯝꯇ ꯈꯨꯝꯗꯅ ꯃꯀꯣꯛ ꯑꯗꯨ ꯂꯨꯞꯊꯗꯨꯅ ꯂꯩꯔꯤ꯫ ꯇꯟꯖꯥ ꯑꯗꯨꯗ ꯅꯤꯡꯊꯧ ꯁꯅꯥꯌꯥꯏꯅ ꯍꯥꯏꯔꯛꯏ, ꯌꯥꯔꯦ, ꯅꯪꯒꯤ ꯃꯤꯅꯝꯕꯒꯤ ꯁꯛꯇꯝ ꯑꯗꯨ ꯇꯣꯛꯂꯣ꯫ ꯅꯤꯡꯊꯧ ꯁꯅꯥꯌꯥꯏꯅ ꯍꯥꯏꯔꯛꯂꯤꯕ ꯋꯥꯗꯨ ꯇꯥꯕꯗ ꯃꯍꯥꯔꯥꯅꯤ ꯅꯤꯡꯊꯤ ꯑꯗꯨ ꯉꯛꯅ ꯌꯦꯡꯂꯤ, ꯑꯗꯨꯒ ꯍꯥꯏꯔꯛꯏ, ꯀꯔꯤ ꯋꯥꯅꯣ ꯏꯅꯤꯡꯊꯧꯅ ꯍꯥꯏꯕꯤꯔꯤꯕ ꯑꯗꯨꯕꯣ? ꯃꯍꯥꯔꯥꯅꯤ ꯅꯤꯡꯊꯤ, ꯅꯪꯕꯨ ꯑꯩꯅ ꯀꯌꯥꯒꯤ ꯃꯇꯤꯛ ꯊꯥꯖꯕ, ꯑꯗꯨꯕꯨ ꯑꯩꯅ ꯈꯜꯂꯨꯕꯒ ꯅꯪꯅ ꯇꯧꯊꯣꯔꯛꯄꯒ ꯇꯥꯏꯌꯣꯟꯅꯕ ꯍꯥꯏꯕꯗꯨ ꯑꯣꯏꯔꯦ꯫ ꯃꯍꯥꯔꯥꯅꯤ ꯅꯤꯡꯊꯤ ꯑꯗꯨ ꯅꯤꯡꯊꯧꯗ ꯄꯥꯈꯠꯅ ꯌꯦꯡꯂꯤ꯫ ꯅꯤꯡꯊꯧꯁꯨ ꯋꯥ ꯃꯈꯥ ꯇꯥꯔꯛꯏ, ꯃꯍꯥꯔꯥꯅꯤ, ꯅꯪꯅ ꯑꯩꯒꯤ ꯏꯐꯝꯗ ꯈꯜꯂꯤꯕꯗꯣ ꯑꯔꯥꯟꯕꯅꯤ꯫ ꯃꯍꯥꯔꯥꯅꯤ ꯑꯗꯨ ꯁꯥꯎꯅ ꯍꯥꯏꯔꯛꯏ, ꯀꯔꯤꯒꯤ ꯑꯔꯥꯟꯕ ꯑꯣꯏꯒꯅꯤ? ꯏꯃꯤꯠꯃꯛꯅ ꯎꯔꯕ ꯊꯧꯗꯣꯛ ꯑꯗꯨꯕꯣ? ꯅꯪꯅ ꯑꯩꯒꯤ ꯏꯐꯝꯗ ꯂꯩꯔꯤꯕ ꯆꯤꯡꯅꯕ ꯑꯃꯗꯤ ꯑꯩꯕꯨ ꯊꯥꯖꯗꯕ ꯑꯗꯨꯕꯨ ꯁꯦꯝꯗꯣꯛꯀꯦ ꯍꯥꯏꯗꯨꯅ ꯇꯧꯈꯤꯕꯅꯤ꯫ ꯑꯁꯤ ꯍꯥꯏꯗꯨꯅ ꯅꯤꯡꯊꯧ ꯁꯅꯥꯌꯥꯏꯅ ꯋꯥꯔꯤ ꯂꯤꯔꯛꯏ꯫ ꯅꯨꯡꯊꯤꯜꯒꯤ ꯃꯇꯝꯅꯤ꯫ ꯑꯇꯣꯞꯄ ꯈꯨꯟꯗꯒꯤ ꯃꯥꯏꯕꯤ ꯑꯍꯩꯕꯤ ꯑꯃꯕꯨ ꯃꯍꯥꯔꯥꯅꯤ ꯅꯤꯡꯊꯤꯅ ꯀꯧꯔꯝꯃꯤ꯫ ꯃꯍꯥꯔꯥꯅꯤ ꯅꯤꯡꯊꯤꯒꯤ ꯀꯥꯗ ꯃꯥꯏꯕꯤ ꯑꯗꯨꯒ ꯋꯥꯔꯤ ꯁꯥꯟꯅꯔꯤ꯫ ꯃꯍꯥꯔꯥꯅꯤ ꯅꯤꯡꯊꯤꯅ ꯃꯥꯏꯕꯤ ꯑꯗꯨꯗ ꯍꯥꯏꯔꯛꯏ, ꯏꯃꯥ ꯃꯥꯏꯕꯤ, ꯑꯩꯅ ꯉꯁꯤ ꯀꯧꯔꯤꯕ ꯑꯁꯤꯒꯤ ꯃꯔꯝꯗꯤ ꯑꯩꯒꯤ ꯅꯨꯄꯥꯕꯨ ꯑꯩꯉꯣꯟꯗꯗ ꯅꯨꯡꯁꯤꯅꯕ ꯂꯩꯋꯥ ꯇꯤꯟꯋꯥ ꯑꯃꯨꯛꯇ ꯇꯧꯕꯤꯌꯨ ꯍꯥꯏꯅ ꯀꯧꯔꯤꯕꯅꯤ꯫ ꯃꯥꯏꯕꯤ ꯑꯗꯨꯅ ꯍꯥꯏꯔꯛꯏ, ꯀꯔꯤꯅꯣꯅꯦ ꯍꯥꯏꯔꯤꯁꯤꯕꯣ ꯃꯍꯥꯔꯥꯅꯤ? ꯅꯍꯥꯛꯀꯤ ꯅꯄꯨꯔꯣꯏꯕ ꯅꯤꯡꯊꯧꯗꯤ ꯅꯍꯥꯛꯄꯨ ꯌꯥꯝꯅ ꯅꯨꯡꯁꯤꯖꯕꯗꯥꯏꯅꯦ? ꯈꯪꯗꯦ, ꯍꯟꯗꯛ ꯆꯥꯡꯊꯣꯡꯕꯤ ꯑꯃ ꯑꯍꯦꯟ ꯅꯊꯣꯏ ꯇꯥꯟꯅꯕꯗ ꯃꯥꯏ ꯄꯥꯛꯄꯤꯗꯣ ꯑꯗꯨꯝ ꯂꯨꯞꯇꯨꯅ ꯂꯩꯕꯒꯨꯝ ꯇꯧꯏ, ꯑꯗꯨꯅ ꯃꯍꯩ ꯈꯔ ꯀꯟꯕ ꯑꯃꯗ ꯊꯥꯖꯤꯟꯁꯤ꯫ ꯑꯣꯍꯣ, ꯑꯗꯨꯒꯤ ꯑꯣꯏꯔꯦ, ꯀꯔꯤꯁꯨ ꯋꯥꯒꯅꯨꯗ, ꯑꯩꯅ ꯃꯇꯦꯡ ꯁꯣꯏꯗꯅ ꯄꯥꯡꯒꯅꯤ꯫ ꯇꯧꯕꯇꯕꯨ ꯑꯩꯅ ꯄꯤꯗꯧꯔꯤꯕ ꯄꯣꯠꯁꯛ ꯑꯁꯤ ꯅꯤꯡꯊꯧꯒꯤ ꯆꯥꯅꯕ ꯏꯟꯁꯥꯡ ꯑꯗꯨꯗ ꯍꯥꯞꯀꯗꯕꯅꯤ꯫ ꯑꯍꯣꯏ ꯏꯃꯥ ꯃꯥꯏꯕꯤ, ꯌꯥꯝ ꯅꯨꯡꯉꯥꯏꯖꯔꯦ꯫ ꯑꯁꯤ ꯍꯥꯏꯗꯨꯅ ꯃꯥꯏꯕꯤ ꯑꯗꯨꯗ ꯁꯅꯥ ꯃꯌꯥꯝ ꯑꯃ ꯄꯤꯔꯤ꯫ ꯃꯥꯏꯕꯤ ꯑꯗꯨꯗꯤ ꯍꯔꯥꯎꯕꯅ ꯂꯣꯏꯈ꯭ꯔꯦ꯫ ꯁꯥꯟꯅꯔꯤꯕ ꯋꯥꯔꯤꯁꯤꯡ ꯑꯗꯨ ꯅꯤꯡꯊꯧ ꯁꯅꯥꯌꯥꯏꯁꯨ ꯇꯥꯔꯝꯃꯤ꯫ ꯃꯍꯥꯛꯀꯤ ꯅꯨꯄꯤꯃꯛꯅ ꯃꯥꯒꯤ ꯊꯃꯣꯏ ꯈꯪꯂꯝꯗꯕ ꯑꯁꯤꯗ ꯌꯥꯝꯅ ꯅꯨꯡꯉꯥꯏꯖꯔꯝꯗꯦ꯫ ꯅꯣꯡꯃꯁꯨ ꯃꯍꯥꯔꯥꯅꯤ ꯅꯤꯡꯊꯤꯅ ꯅꯤꯡꯊꯧꯅ ꯆꯥꯅꯕ ꯍꯦꯟꯁꯥꯡ ꯑꯗꯨꯗ ꯃꯥꯏꯕꯤꯅ ꯄꯤꯔꯝꯕ ꯄꯣꯠꯁꯛ ꯑꯗꯨ ꯍꯥꯞꯆꯤꯜꯂꯤ꯫ ꯅꯨꯃꯤꯠ ꯑꯗꯨꯁꯨ ꯅꯤꯡꯊꯧꯅ ꯎꯔꯝꯃꯤ, ꯑꯗꯨꯕꯨ ꯃꯍꯥꯔꯥꯅꯤꯅ ꯇꯧꯔꯤꯕ ꯊꯕꯛ ꯑꯗꯨꯗ ꯀꯔꯤꯁꯨ ꯍꯥꯏꯗꯅ ꯂꯣꯟꯅ ꯌꯦꯡꯂꯤ꯫ ꯅꯨꯃꯤꯠ ꯑꯗꯨ ꯅꯤꯡꯊꯧ ꯑꯗꯨ ꯍꯦꯟꯁꯥꯡ ꯆꯥꯔꯝꯗꯦ꯫ ꯅꯨꯡꯊꯤꯜꯒꯤ ꯃꯇꯝ ꯑꯃꯅꯤ꯫ ꯅꯤꯡꯊꯧꯅ ꯀꯣꯔꯧꯉꯥꯟꯕꯤꯕꯨ ꯃꯍꯥꯛꯀꯤ ꯃꯅꯥꯛꯇ ꯂꯥꯛꯑꯣ ꯍꯥꯏꯅ ꯀꯧꯔꯤ꯫ ꯃꯇꯝ ꯑꯗꯨꯗ ꯅꯤꯡꯊꯧꯅ ꯀꯣꯔꯧꯉꯥꯟꯕꯤꯗ ꯃꯍꯥꯔꯥꯅꯤꯒꯤ ꯇꯧꯔꯤꯕ ꯐꯠꯇ꯭ꯔꯕ ꯊꯧꯑꯣꯡ ꯑꯁꯤ ꯍꯥꯏꯔꯝꯃꯤ꯫ ꯑꯗꯨꯒ ꯅꯤꯡꯊꯧꯅ ꯀꯣꯔꯧꯉꯥꯟꯕꯤꯗ ꯃꯍꯥꯛꯀ ꯃꯔꯤ ꯂꯩꯅꯕ ꯁꯥꯁꯤ ꯍꯥꯏꯔꯝꯃꯤ꯫ ꯀꯣꯔꯧꯉꯥꯟꯕꯤꯗꯤ ꯋꯥꯗꯨ ꯇꯥꯕꯗ ꯌꯥꯔꯝꯗꯦ, ꯑꯗꯨꯕꯨ ꯅꯤꯡꯊꯧꯒꯤ ꯄꯨꯛꯆꯦꯜ ꯁꯦꯡꯕ ꯃꯇꯧ ꯑꯗꯨꯗ ꯌꯥꯔꯛꯂꯝꯃꯤ꯫ ꯑꯁꯨꯝꯅ ꯃꯈꯣꯏ ꯑꯅꯤꯅ ꯁꯤꯟꯅꯗꯨꯅ ꯅꯨꯡꯁꯤꯅꯕ ꯁꯥꯔꯝꯃꯤ꯫ ꯅꯤꯡꯊꯧ ꯁꯅꯥꯌꯥꯏꯅ ꯃꯍꯥꯛꯀꯤ ꯅꯨꯄꯤ ꯃꯍꯥꯔꯥꯅꯤꯕꯨ ꯃꯇꯝ ꯆꯨꯞꯄꯗ ꯂꯣꯟꯅ ꯁꯦꯟꯅꯔꯝꯃꯤ꯫ ꯅꯨꯃꯤꯗꯥꯡꯒꯤ ꯃꯇꯝ ꯑꯃꯅꯤ꯫ ꯁꯛꯂꯣꯠꯄ ꯅꯨꯄꯥ ꯑꯃꯒ ꯃꯍꯥꯔꯥꯅꯤ ꯅꯤꯡꯊꯤꯒ ꯋꯥꯔꯤ ꯁꯥꯟꯅꯔꯤ꯫ ꯃꯍꯥꯔꯥꯅꯤ ꯅꯤꯡꯊꯤꯅ, ꯑꯩꯅ ꯁꯤꯜꯂꯤꯕ ꯊꯕꯛ ꯑꯁꯤ ꯅꯪ ꯃꯥꯏ ꯄꯥꯛꯅꯕ ꯍꯣꯠꯅꯒꯗꯕꯅꯤ꯫ ꯑꯩꯒꯤ ꯏꯄꯨꯔꯣꯏꯕꯕꯨ ꯑꯇꯣꯞꯄꯒꯤ ꯑꯣꯏꯒꯗꯕꯒꯤ ꯃꯍꯨꯠ ꯃꯥꯕꯨ ꯍꯥꯠꯈꯤꯕꯅ ꯁꯔꯨꯛ 100 ꯍꯦꯟꯅ ꯐꯩ꯫ ꯅꯤꯡꯊꯧ ꯁꯅꯥꯌꯥꯏꯅ ꯋꯥꯔꯤ ꯑꯁꯤ ꯂꯤꯕ ꯂꯣꯏꯔꯛꯄꯗ ꯃꯍꯥꯔꯥꯅꯤ ꯅꯤꯡꯊꯤ ꯑꯗꯨ ꯀꯞꯄꯛꯏ, ꯑꯗꯨꯒ ꯅꯤꯡꯊꯧꯗ ꯌꯦꯡꯗꯨꯅ ꯍꯥꯏꯔꯛꯏ, ꯏꯅꯤꯡꯊꯧ, ꯑꯩ ꯌꯥꯝꯅ ꯁꯣꯏꯈ꯭ꯔꯦ꯫ ꯏꯅꯤꯡꯊꯧꯕꯨ ꯊꯥꯖꯔꯨꯗꯕꯅ ꯑꯩꯅ ꯏꯅꯤꯡꯊꯧꯕꯨ ꯍꯥꯠꯀꯦ ꯊꯧꯔꯥꯡꯂꯨꯔꯦ꯫ ꯑꯁꯤ ꯍꯥꯏꯗꯨꯅ ꯃꯍꯥꯔꯥꯅꯤ ꯅꯤꯡꯊꯤ ꯑꯗꯨ ꯀꯞꯂꯤ꯫ ꯅꯤꯡꯊꯧꯅ, ꯐꯔꯦꯁꯦ, ꯍꯧꯈ꯭ꯔꯗꯤ ꯍꯧꯈ꯭ꯔꯦ, ꯍꯧꯖꯤꯛꯇꯤ ꯋꯥꯈꯜ ꯇꯥꯔꯣ, ꯑꯗꯨꯒ ꯀꯣꯔꯧꯉꯥꯟꯕꯤꯁꯦ ꯑꯩꯒꯤ ꯏꯆꯜꯃꯛꯅꯤ ꯈꯟꯅ ꯃꯥꯕꯨ ꯂꯨꯅ ꯇꯧꯕꯅꯤ꯫ ꯃꯍꯥꯔꯥꯅꯤ ꯅꯤꯡꯊꯤ ꯑꯗꯨ ꯀꯣꯔꯧꯉꯥꯟꯕꯤꯗ ꯌꯦꯡꯗꯨꯅ ꯍꯥꯏꯔꯛꯏ, ꯀꯣꯔꯧꯉꯥꯟꯕꯤ, ꯅꯪꯕꯨ ꯑꯩꯅ ꯂꯥꯟꯅ ꯂꯧꯔꯨꯔꯦ꯫ ꯄꯨꯝꯅꯃꯛꯁꯦ ꯑꯩꯅ ꯅꯥꯄꯜꯅ ꯍꯦꯟꯃꯟꯈꯤꯕꯅ ꯑꯣꯏꯈꯤꯕ ꯉꯥꯛꯇꯅꯤ꯫ ꯃꯍꯥꯔꯥꯅꯤ, ꯑꯗꯨꯝꯅ ꯍꯥꯏꯕꯤꯒꯅꯨ꯫ ꯃꯐꯝ ꯑꯁꯤꯗ ꯊꯨꯡꯂꯨꯕꯤ ꯑꯩꯅ ꯂꯥꯟꯕꯅꯤ꯫ ꯅꯨꯃꯤꯠ ꯑꯁꯤꯁꯨ ꯍꯧꯈ꯭ꯔꯦ꯫ ꯀꯣꯔꯧꯉꯥꯟꯕꯤ ꯑꯗꯨ ꯃꯥꯒꯤ ꯂꯝꯗꯝꯗ ꯆꯠꯂꯒꯦ ꯍꯥꯏꯔꯝꯃꯤ꯫ ꯑꯗꯨꯕꯨ ꯃꯍꯥꯔꯥꯅꯤ ꯅꯤꯡꯊꯤ ꯑꯃꯗꯤ ꯅꯤꯡꯊꯧꯅ ꯌꯥꯔꯝꯗꯦ꯫ ꯀꯣꯔꯧꯉꯥꯟꯕꯤꯅ ꯍꯥꯏꯃꯟꯕꯗꯒꯤ ꯃꯈꯣꯏꯁꯨ ꯌꯥꯔꯛꯂꯝꯃꯤ꯫ ꯃꯍꯥꯔꯥꯅꯤ ꯑꯃꯗꯤ ꯅꯤꯡꯊꯧ ꯃꯈꯣꯏꯒ ꯂꯣꯏꯅꯅ ꯀꯣꯔꯧꯉꯥꯟꯕꯤꯕꯨ ꯊꯤꯂꯛꯂꯝꯃꯤ꯫ ꯃꯆꯥꯅꯨꯄꯤ ꯂꯥꯛꯄ ꯎꯕꯗ ꯆꯧꯕꯤ ꯑꯃꯗꯤ ꯇꯣꯃꯥꯜꯗꯤ ꯌꯥꯝꯅ ꯍꯔꯥꯎꯈ꯭ꯔꯦ꯫ ꯅꯤꯡꯊꯧ ꯃꯍꯥꯔꯥꯅꯤ ꯃꯈꯣꯏ ꯑꯅꯤꯅ ꯀꯣꯔꯧꯉꯥꯟꯕꯤꯗ
ꯁꯅꯥ ꯈꯧꯖꯥꯎ ꯀꯌꯥ ꯑꯃꯁꯨ ꯄꯤꯔꯝꯃꯤ꯫ ꯅꯨꯃꯤꯠ ꯑꯁꯤꯗꯒꯤ ꯀꯣꯔꯧꯉꯥꯟꯕꯤꯒꯤ ꯏꯃꯨꯡ ꯑꯗꯨ ꯑꯋꯥꯠ ꯑꯄꯥ ꯂꯩꯇꯅ ꯄꯥꯟꯈ꯭ꯔꯦ꯫ ꯃꯇꯝ ꯈꯔ ꯂꯩꯕꯒ ꯄꯥꯔꯤꯒ ꯀꯣꯔꯧꯉꯥꯟꯕꯤꯒꯁꯨ ꯆꯥꯎꯅ ꯂꯨꯍꯣꯡꯂꯝꯃꯤ꯫